ꯁꯅꯥ ꯂꯩꯕꯥꯛ ꯅꯥꯆꯣꯝ ꯑꯥꯔꯇꯤꯁ ꯑꯦꯁꯣꯁꯤꯌꯦꯁꯟꯅ ꯁꯥꯟꯅꯈꯤꯕ ꯁꯝꯕꯜ ꯂꯩꯅ ꯀꯨꯟꯗꯣ ꯍꯥꯏꯔꯤꯕ ꯁꯨꯃꯥꯡ ꯂꯤꯂꯥ ꯑꯁꯤ ꯈꯨꯗꯣꯜ ꯇꯝꯖꯔꯤ, ꯇꯥꯃꯤꯟꯅꯁꯤ꯫ ꯁꯅꯥ ꯂꯩꯕꯥꯛ ꯅꯥꯆꯣꯝ ꯑꯥꯔꯇꯤꯁꯀꯤ ꯁꯝꯕꯜ ꯂꯩꯅ ꯀꯨꯟꯗꯣ꯫ ꯆꯤꯡꯇꯝ ꯄꯣꯛꯄꯤ ꯏꯃꯥꯒꯤ ꯃꯤꯡꯈꯩ꯫ ꯑꯣ ꯏꯃꯥ, ꯁꯣꯟꯖꯔꯤꯌꯦ ꯅꯆꯥꯁꯤꯡꯅ ꯏꯃꯥꯒꯤ ꯃꯤꯡꯈꯩꯕꯨ꯫ ꯃꯩꯇꯩ ꯂꯩꯃꯔꯤ꯫ ꯄꯨꯟꯁꯤ, ꯍꯥꯏꯅꯈꯤꯕ ꯃꯇꯝ ꯀꯥꯏꯗꯅ ꯃꯐꯝꯁꯤꯗ ꯊꯨꯡꯂꯔꯦ꯫ ꯍꯥꯏꯌꯨ, ꯅꯪꯒꯤ ꯑꯄꯥꯝꯕ꯫ ꯍꯥꯏꯅꯈꯤꯕ ꯊꯥꯅꯈꯤꯕ ꯃꯐꯝ ꯃꯇꯝ ꯀꯥꯏꯗꯅ ꯂꯥꯛꯄꯤꯕꯒꯤꯗꯃꯛꯇ ꯑꯗꯣꯝꯕꯨ ꯊꯥꯒꯠꯆꯔꯤ꯫ ꯂꯣꯏꯅꯅ ꯍꯥꯏꯗ꯭ꯔꯤꯉꯩꯁꯤꯗ ꯑꯗꯣꯝꯅ ꯍꯦꯟꯅ ꯈꯪꯕꯤꯔꯝꯂꯒꯅꯤ ꯀꯔꯤ ꯃꯔꯝꯒꯤꯗꯃꯛꯇ ꯅꯪꯕꯨ ꯃꯐꯝ ꯑꯁꯤꯗ ꯀꯧꯔꯤꯕꯅꯣ ꯍꯥꯏꯕꯗꯨ꯫ ꯍꯣꯏ, ꯈꯪꯖꯔꯦ꯫ ꯑꯗꯨꯕꯨ ꯀꯔꯤꯁꯨ ꯂꯩꯇꯕ ꯋꯥ ꯑꯁꯤꯅ ꯅꯪ ꯑꯩꯒꯤ ꯃꯔꯛꯇ ꯑꯁꯥꯎꯕꯒꯤ ꯃꯔꯤ ꯆꯨꯈꯠꯇꯕ ꯐꯩ꯫ ꯑꯃꯁꯨꯡ ꯋꯥꯔꯤ ꯁꯥꯟꯅꯐꯝꯒꯤ ꯃꯐꯝ ꯆꯥꯗꯦ꯫ ꯃꯁꯤ ꯍꯥꯟꯅ ꯍꯣꯡꯗꯣꯛꯁꯤ꯫ ꯍꯣꯏ, ꯃꯐꯝ ꯍꯣꯡꯗꯣꯛꯄ ꯌꯥꯔꯣꯏ꯫ ꯍꯤꯔꯝ ꯑꯁꯤꯗ ꯆꯦꯟꯅꯔꯤꯕ ꯁꯝꯕꯜ ꯂꯩꯈꯣꯏꯒꯤ ꯀꯣꯟꯊꯣꯡ ꯑꯅꯤ ꯃꯁꯝ ꯑꯁꯦ ꯃꯁꯤ ꯑꯩ ꯊꯑꯣꯏꯅ ꯁꯤꯜꯂꯤꯕꯅꯤꯅꯦ꯫ ꯄꯨꯟꯁꯤ, ꯀꯔꯤꯁꯨ ꯂꯩꯇꯕ ꯅꯨꯄꯤ ꯑꯉꯥꯡꯒꯤ ꯃꯔꯝꯅ ꯅꯪ ꯑꯩꯒꯤ ꯃꯔꯛꯇ ꯅꯨꯡꯉꯥꯏꯅꯗꯕꯁꯦ ꯑꯔꯦꯝꯕ ꯊꯕꯛ ꯅꯠꯇꯦ꯫ ꯑꯩ ꯆꯠꯂꯦ꯫ ꯍꯣꯏ, ꯆꯠꯄ ꯌꯥꯔꯣꯏ꯫ ꯅꯪ ꯑꯩꯉꯣꯟꯗ ꯂꯥꯜꯂꯦ ꯍꯥꯏꯖꯒꯗꯕꯅꯤ꯫ ꯑꯗꯨ ꯑꯣꯏꯔꯕꯗꯤ ꯑꯩꯅ ꯅꯪꯕꯨ ꯂꯦꯝꯅ ꯊꯥꯗꯣꯛꯄꯤꯒꯦ꯫ ꯄꯨꯟꯁꯤ! ꯍꯣꯏ! ꯀꯤꯔ ꯀꯤꯔꯣ, ꯍꯧꯖꯤꯛꯁꯨ ꯃꯇꯝ ꯂꯩꯔꯤ, ꯕꯣꯟꯙꯨ꯫ ꯀꯤꯕ? ꯑꯔꯥꯟꯕ ꯅꯉꯣꯟꯗ ꯑꯆꯨꯝꯕ ꯑꯩꯅ ꯀꯤꯕ, ꯑꯗꯨꯒ ꯍꯥꯏꯖꯕ꯫ ꯑꯦ! ꯃꯇꯨ ꯁꯣꯟꯕ ꯇꯣꯜꯂ ꯇꯥꯔꯕ ꯅꯨꯄꯤ ꯑꯉꯥꯡꯗ ꯀꯔꯦꯝꯅꯗꯨꯅ ꯏꯀꯥꯏꯕ ꯄꯤꯕꯗꯣ ꯅꯪ ꯉꯁꯤꯗꯒꯤ ꯇꯣꯛꯀꯗꯕꯅꯤ꯫ ꯅꯠꯇ꯭ꯔꯕꯗꯤ, ꯅꯠꯇ꯭ꯔꯕꯗꯤ ꯀꯩꯗꯧꯕ? ꯅꯠꯇ꯭ꯔꯕꯗꯤ ꯅꯥꯄꯜ ꯀꯥꯕ ꯉꯛꯆꯥꯎ ꯊꯤꯛꯄ ꯅꯪꯕꯨ ꯑꯩꯅ ꯄꯔꯥ ꯑꯃ ꯇꯝꯕꯤꯕ ꯇꯥꯏ꯫ ꯋꯥꯍꯩ ꯋꯥꯇꯥꯒꯗꯤ ꯌꯥꯝ ꯐꯖꯔꯤꯕ ꯖꯥꯠꯅꯤꯅꯦ꯫ ꯍꯣꯏ, ꯄꯨꯟꯁꯤꯕ ꯑꯩꯁꯦ ꯀꯅꯥꯅꯣ ꯅꯪ ꯈꯪꯗ꯭ꯔ ꯃꯥꯜꯂꯦꯅꯦ, ꯍꯦ꯫ ꯈꯪꯉꯦ꯫ ꯅꯪ ꯀꯨꯟꯗꯥꯂꯩ ꯍꯣꯁꯄꯤꯇꯥꯜꯒꯤ ꯃꯄꯨ ꯗꯣꯛꯇꯔ ꯑꯉꯥꯟꯕꯒꯤ ꯃꯆꯥ꯫ ꯑꯗꯨ ꯑꯣꯏꯇꯥꯔꯗꯤ ꯑꯩꯅ ꯅꯪꯒ ꯂꯝꯕꯥ ꯄꯥꯕꯁꯦ ꯈꯔ ꯅꯣꯞꯇ꯭ꯔꯣ? ꯄꯨꯟꯁꯤ, ꯑꯩꯒꯤ ꯏꯄꯥꯅ ꯂꯩꯕꯥꯛꯁꯤꯒꯤ ꯃꯨꯛꯅꯥ ꯖꯇ꯭ꯔꯥ ꯊꯝꯕꯧ ꯄꯨꯟꯁꯤ ꯆꯨꯞꯄꯒꯤ ꯃꯅꯝ ꯂꯩꯕꯥꯛ ꯇꯥꯛꯇ꯭ꯔꯤꯕ꯫ ꯅꯣꯏ ꯅꯄꯥ ꯑꯗꯨꯅ ꯃꯨꯛꯅꯥ ꯖꯇ꯭ꯔꯥ ꯑꯣꯏꯔꯒ ꯅꯪꯅ ꯑꯩꯉꯣꯟꯗ ꯀꯩꯗꯧꯒꯦ ꯍꯥꯏꯔꯤꯕ? ꯏꯄꯥꯒꯤ ꯃꯇꯨꯡ ꯏꯟꯗꯨꯅ ꯂꯧ ꯁꯨꯕ ꯌꯥꯎꯏ꯫ ꯏꯪꯈꯣꯜꯒꯤ ꯍꯦꯟꯖꯥꯡ ꯅꯥꯄꯤ ꯃꯔꯥꯡ ꯀꯥꯏꯅ ꯊꯥꯏ꯫ ꯍꯥꯔ ꯍꯥꯞꯇꯕ ꯃꯅꯥ ꯃꯁꯤꯡ ꯃꯔꯥꯡ ꯀꯥꯏꯅ ꯆꯥꯕ ꯐꯪꯉꯤ꯫ ꯑꯗꯨꯒꯤꯁꯨ ꯃꯊꯛꯇ ꯂꯩꯀꯥꯏꯒꯤ ꯀ꯭ꯂꯕꯇ ꯖꯤꯝ ꯃꯁꯜꯁꯤ ꯐꯖꯅ ꯀꯥꯔꯦ꯫ ꯄꯥꯡꯒꯜꯁꯤ ꯑꯃꯨꯛꯇꯪꯗꯤ ꯆꯥꯡꯌꯦꯡ ꯀꯨꯏꯔꯕꯅꯦ꯫ ꯌꯥꯔꯦ, ꯅꯪꯒꯨꯝꯕ 10ꯃꯨꯛꯇꯤ ꯄꯥꯜꯂꯦ꯫ ꯑꯩ ꯁꯂꯥꯡ! ꯍꯦ! ꯋꯥ ꯃꯦꯟ ꯇꯥꯗꯅ ꯅꯈꯨꯠꯅꯁꯨ ꯌꯥꯎꯋꯦ ꯈꯪꯉꯦ꯫ ꯋꯥꯔꯤ ꯃꯈꯥ ꯇꯥꯎ꯫ ꯑꯗꯨ ꯑꯩ ꯀꯌꯥꯝ ꯀꯥꯏꯈ꯭ꯔꯒꯦꯕ? ꯑꯩ ꯀꯌꯥꯝ ꯂꯥꯟꯈ꯭ꯔꯒꯦꯕ? ꯁꯝꯕꯜꯂꯩ ꯁꯤ ꯀꯣꯂꯦꯖꯀꯤ ꯀ꯭ꯂꯥꯁꯇ ꯃꯃꯥꯡ ꯐꯥꯟꯗ ꯐꯝꯍꯟꯒꯨꯝꯁꯤ, ꯃꯅꯤꯡ ꯐꯥꯟꯗ ꯑꯣꯏꯅ ꯐꯝꯍꯟꯁꯤ, ꯁꯤ ꯈꯛꯇꯅꯤ ꯑꯩꯅ ꯍꯥꯏꯕ꯫ ꯅꯪꯁꯨ ꯈꯜꯂꯒ ꯌꯦꯡꯉꯨꯅꯦ ꯁꯂꯥꯡ꯫ ꯁꯝꯕꯜꯂꯩꯒꯤ ꯁꯣꯏꯅꯥꯏꯔꯕ ꯑꯊꯤꯕ ꯃꯃꯥꯏꯗꯣ ꯃꯤ ꯄꯨꯝꯅꯃꯛꯅ ꯍꯪꯒꯣꯏꯅꯩ, ꯇꯨꯀꯠꯆꯅꯩ, ꯆꯨꯝꯗ꯭ꯔꯣ? ꯄꯨꯟꯁꯤ, ꯁꯝꯕꯜꯂꯩꯁꯤ ꯁꯣꯏꯅꯥꯏꯔꯕꯅꯤ ꯆꯨꯝꯃꯤ꯫ ꯃꯥ ꯃꯁꯥꯃꯛꯁꯨ ꯃꯥꯒꯤ ꯁꯣꯏꯅꯥꯏꯔꯕ ꯃꯃꯥꯏꯗꯨ ꯄꯥꯝꯕ ꯅꯠꯇꯦꯅꯦ꯫ ꯀ꯭ꯂꯥꯁ 8 ꯇꯝꯕ ꯐꯥꯎꯕꯗꯤ ꯀꯩꯁꯨ ꯇꯧꯖꯔꯝꯗꯕꯅꯤ꯫ ꯂꯥꯏꯕꯛ ꯊꯤꯕ ꯈꯪꯉꯨꯊꯛꯀꯤ ꯊꯧꯗꯣꯛ ꯑꯃꯗꯒꯤ ꯑꯣꯏꯈꯤꯕꯅꯤ꯫ ꯌꯥꯝꯅ ꯏꯀꯥꯏꯅ ꯀꯤꯅ ꯀꯣꯂꯦꯖ ꯍꯥꯏꯖꯔꯛꯄꯗ ꯉꯥꯏꯖꯔꯤ꯫ ꯑꯗꯨꯒ ꯅꯪꯅ ꯅꯨꯃꯤꯠ ꯈꯨꯗꯤꯡꯒꯤ ꯂꯛꯅꯕꯤ꯫ ꯀꯔꯤ ꯂꯛꯅꯕꯤ, ꯀꯔꯤꯒꯤꯅꯣ? ꯑꯣꯏ ꯁꯂꯥꯡ, ꯑꯩꯅ ꯍꯥꯏꯔꯤꯕꯗꯣ ꯑꯩ ꯈꯛꯇꯒꯤ ꯅꯠꯇꯦꯅꯦ꯫ ꯀꯣꯂꯦꯖꯇ ꯂꯩꯔꯤꯕ ꯁꯥꯇ꯭ꯔ ꯁꯥꯇ꯭ꯔꯤꯁꯤꯡ, ꯑꯣꯖꯥ ꯃꯌꯥꯝꯒꯤꯅꯤꯅꯦ꯫ ꯅꯪꯁꯨ ꯈꯜꯂꯒ ꯌꯦꯡꯉꯨꯅꯦ, ꯁꯝꯕꯜꯂꯩꯅ ꯃꯃꯥꯡ ꯐꯥꯟꯗ ꯐꯝꯂꯕꯗꯤ ꯑꯣꯖꯥ ꯐꯥꯎꯕ ꯂꯥꯏꯔꯤꯛ ꯇꯥꯛꯄꯤꯕ ꯉꯝꯗ꯭ꯔꯦ ꯍꯥꯏꯕꯒꯤ ꯋꯥꯅꯤꯅꯦ꯫ ꯑꯗꯨꯗ ꯅꯪꯅ ꯁꯝꯕꯜꯂꯩꯒꯤ ꯃꯤꯆꯪꯗ ꯆꯪꯉꯗꯅ ꯑꯩꯉꯣꯟꯗ ꯈꯠꯅꯕ ꯍꯧꯔꯛꯈꯤꯕ ꯅꯠꯇ꯭ꯔꯥ ꯍꯥꯏꯕ? ꯄꯨꯟꯁꯤ, ꯅꯪꯁꯨ ꯑꯃꯨꯛꯇ ꯋꯥꯈꯜ ꯃꯨꯟꯅ ꯈꯟꯗꯧ꯫ ꯁꯝꯕꯜꯂꯩꯗ ꯑꯣꯏꯔꯤꯕ ꯂꯥꯏꯕꯛ ꯊꯤꯕꯁꯦ ꯅꯪꯉꯣꯟꯗ ꯊꯣꯛꯄ ꯇꯥꯔꯕꯗꯤ ꯅꯪ ꯅꯨꯡꯉꯥꯏꯒꯗ꯭ꯔꯣ? ꯑꯗꯨꯅ ꯈꯪꯗꯦ꯫ ꯁꯝꯕꯜꯂꯩꯁꯦ ꯀꯣꯂꯦꯖ ꯀꯥꯔꯛꯄ ꯄꯥꯝꯗꯦ꯫ ꯀꯔꯤꯒꯨꯝꯕ ꯃꯥꯅ ꯂꯥꯛꯄ ꯇꯥꯔꯕꯁꯨ ꯃꯃꯥꯡ ꯐꯥꯟꯗꯗꯤ ꯐꯝꯕ ꯌꯥꯔꯣꯏ, ꯃꯅꯤꯡ ꯐꯥꯟꯗ ꯐꯝ ꯇꯥꯕ꯫ ꯅꯠꯇꯦ, ꯃꯃꯥꯡ ꯐꯥꯟꯗꯒꯤ ꯁꯝꯕꯜꯂꯩ ꯇꯥꯟꯊꯕꯤꯔꯦ, ꯃꯅꯤꯡꯗ ꯑꯃꯨꯛ ꯇꯥꯟꯊꯣꯛꯄꯤꯔꯦ, ꯑꯗꯨꯗꯤ ꯁꯝꯕꯜꯂꯩ ꯀꯥꯏ ꯐꯝꯗꯣꯏꯕ? ꯑꯗꯨ ꯑꯣꯏꯇꯥꯔꯗꯤ ꯁꯝꯕꯜꯂꯩꯁꯦ ꯂꯥꯏꯔꯤꯛ ꯇꯝ ꯇꯣꯛ ꯇꯥꯕꯅꯤꯅꯦ꯫ ꯅꯪ ꯀꯩꯗꯧꯒꯦ ꯍꯥꯏꯅꯣ? ꯄꯨꯟꯁꯤ! ꯑꯩ ꯉꯁꯥꯏꯗꯒꯤ ꯇꯥꯒꯦꯗꯅ ꯇꯥꯕꯅꯤ꯫ ꯀꯔꯤꯒꯤꯅꯣ ꯅꯪꯅ ꯀꯣꯂꯦꯖꯀꯤ ꯁꯥꯇ꯭ꯔ ꯃꯌꯥꯝ ꯑꯃ ꯈꯣꯝꯖꯤꯜꯂꯒ ꯑꯩꯒꯤ ꯏꯅꯥꯎ ꯁꯝꯕꯜꯂꯩꯕꯨ ꯀꯣꯂꯦꯖꯇꯒꯤ ꯇꯥꯟꯊꯣꯛꯏ ꯍꯥꯏꯔꯤꯕꯁꯦ? ꯑꯩ ꯀꯕꯣꯛꯂꯩ! ꯃꯊꯣꯡ ꯃꯔꯝ ꯈꯪꯗꯅ ꯌꯥꯎꯁꯜꯂꯛꯀꯅꯨ꯫ ꯍꯦ ꯑꯉꯥꯡ! ꯅꯪꯅ ꯍꯟꯕ꯭ꯔꯥ ꯑꯩꯁꯦ? ꯀꯕꯣꯛꯂꯩ ꯀꯥꯏꯅ ꯅꯁꯥ ꯅꯎ ꯈꯔ ꯐꯔꯦ, ꯅꯄꯥꯡꯒꯜ ꯈꯔ ꯀꯜꯂꯤ, ꯏꯅꯥꯛ ꯀꯩꯔꯥꯛ ꯈꯨꯟꯕ ꯃꯆꯥ ꯃꯁꯨ, ꯅꯄꯥꯅ ꯈꯨꯟꯗꯥꯏꯂꯨ ꯍꯣꯁꯄꯤꯇꯥꯜꯒꯤ ꯃꯄꯨꯅꯤ ꯀꯥꯏꯅ ꯃꯃꯥ ꯃꯄꯥ ꯂꯩꯖꯗ꯭ꯔꯕ ꯑꯩꯈꯣꯏꯒꯨꯝꯕꯁꯤꯕꯨ ꯂꯥꯏꯔꯤꯛ ꯇꯝꯕ ꯌꯥꯔꯣꯏꯅ ꯄꯥꯜꯂꯤꯁꯦ ꯅꯪꯅꯔꯣ? ꯀꯕꯣꯛꯂꯩ, ꯆꯪꯕꯤꯔꯣ꯫ ꯅꯅꯥꯎꯅ ꯐꯖꯅ ꯁꯤꯟꯖꯒꯦ꯫ ꯁꯝꯕꯜꯂꯩ ꯀꯩꯒꯤ ꯂꯥꯏꯔꯤꯛ ꯇꯝ ꯇꯣꯛꯀꯅꯤ? ꯆꯪꯕꯤꯔꯣ ꯁꯤ ꯌꯨꯝꯗ꯫ ꯆꯪꯕꯤꯔꯣ꯫ ꯀꯕꯣꯛꯂꯩ ꯆꯪꯕ ꯌꯥꯔꯣꯏ꯫ ꯑꯩꯅ ꯁꯅꯥꯍꯟ ꯉꯁꯤꯁꯦ ꯐꯖꯅ ꯐꯨꯗꯦꯛꯄꯁꯦ ꯅꯅꯥꯎꯄꯤ ꯁꯝꯕꯜꯂꯩꯗ ꯇꯝꯃꯨꯅꯕ ꯅꯪ ꯆꯪꯕ ꯌꯥꯔꯣꯏ꯫ ꯅꯪꯅ ꯑꯩꯒꯤ ꯏꯅꯥꯎ ꯁꯅꯥꯍꯟꯁꯦ ꯐꯨꯗꯣꯔꯤꯕ? ꯈꯔ ꯅꯩꯕ ꯇꯥꯔꯦ ꯂꯥꯎ, ꯂꯥꯎ, ꯉꯁꯤꯗꯤ꯫ ꯂꯥꯎ, ꯅꯀꯣꯛꯇ꯫ ꯍꯦ, ꯍꯦ, ꯑꯩ ꯅꯨꯄꯤ ꯑꯉꯥꯡꯗ ꯈꯨꯠ ꯊꯥꯅꯤꯡꯗꯦ꯫ ꯇꯧꯔꯛꯀꯅꯨ꯫ ꯏꯁ! ꯑꯩꯒꯤ ꯏꯅꯥꯎꯅ ꯏꯀꯥꯏꯕꯗꯒꯤ ꯀꯣꯂꯦꯖ ꯀꯥꯎ ꯌꯥꯗ꯭ꯔꯤꯕ, ꯆꯥꯛ ꯆꯥꯎ ꯌꯥꯗꯗꯅ ꯅꯨꯃꯤꯠ ꯆꯨꯞꯄꯒꯤ ꯀꯞꯇꯨꯅꯗ ꯂꯩꯔꯤꯕꯁꯤ ꯅꯪꯅ ꯅꯠꯇ꯭ꯔꯣ? ꯅꯠꯇꯦ, ꯑꯗꯨꯃꯥꯏ ꯍꯥꯏꯅꯨ꯫ ꯑꯗꯣ ꯃꯁꯤꯗ ꯋꯥꯔꯝꯒꯦ꯫ ꯍꯨꯏ ꯑꯉꯥꯎꯕ ꯊꯥꯗꯣꯛꯂꯕꯗꯤ ꯅꯨꯄꯤ ꯌꯥꯝ ꯁꯣꯛꯑꯦ꯫ ꯀꯔꯤ? ꯏꯆꯦ, ꯑꯉꯥꯎꯕꯁꯤꯒ ꯃꯥꯟꯅꯔꯦ꯫ ꯍꯨꯏ ꯑꯉꯥꯎꯕ꯫ ꯏꯆꯦ, ꯆꯪꯕꯤꯔꯣ꯫ ꯑꯩ ꯇꯥꯇꯣꯟ, ꯇꯥꯔꯕ? ꯑꯩ ꯎꯔꯨꯝꯁꯤꯗ ꯉꯥꯛꯇ ꯄꯣꯊꯥꯒꯦ, ꯃꯤ ꯂꯥꯛꯑꯁꯨ ꯁꯤ ꯊꯥꯖꯤꯜꯂꯛꯑꯣ꯫ ꯁꯥꯔ, ꯀꯥꯏ ꯀꯥꯞꯅꯒꯦ, ꯁꯥꯔ? ꯀꯥꯏ ꯀꯥꯞꯄꯒꯦ, ꯁꯥꯔ? ꯑꯩ ꯀꯥꯞꯅꯩ ꯍꯥꯏꯕ ꯅꯠꯇꯦꯅꯦ꯫ ꯉꯁꯤ ꯀꯥꯞꯅꯔꯔꯣꯏꯗ꯭ꯔꯣ? ꯉꯁꯤ ꯀꯥꯞꯅꯕꯒꯤ ꯋꯥꯈꯜꯗ ꯈꯜ ꯂꯩꯔꯕ ꯈꯪꯗꯦꯅꯦ ꯃꯁꯤꯕꯣ꯫ ꯑꯩ ꯉꯥꯏꯈꯣ꯫ ꯑꯣꯐꯤꯁ ꯃꯅꯨꯡꯗ ꯃꯩ ꯂꯥꯛꯍꯧꯔꯕꯣ? ꯂꯥꯛꯇꯦ, ꯁꯥꯔ꯫ ꯑꯣꯐꯤꯁ ꯃꯅꯨꯡꯗꯣ ꯃꯩ ꯂꯥꯛꯇꯕꯗꯨꯅ ꯐꯝꯕꯗ ꯍꯨꯃꯥꯡꯅ ꯐꯝꯐꯝ ꯈꯪꯗ꯭ꯔꯦꯕ꯫ ꯑꯣ, ꯁꯥꯔ꯫ ꯎꯈꯥꯁꯤꯗ ꯉꯥꯛꯇꯪ ꯄꯣꯊꯥꯒꯦ, ꯃꯤ ꯂꯥꯛꯑꯁꯨ ꯁꯤꯗ ꯊꯥꯖꯜꯂꯨ ꯍꯥꯏꯕꯅꯤꯅꯦ ꯍꯦ ꯕꯨꯙꯨ꯫ ꯁꯥꯔ, ꯑꯩꯗꯤ ꯇꯣꯛꯄꯤꯔꯗꯣꯏꯔꯣ, ꯁꯥꯔ? ꯀꯩꯅꯣ ꯅꯪꯒꯤꯕꯨ ꯀꯩꯅꯣ? ꯑꯩ ꯇ꯭ꯔꯥꯟꯁꯐꯔꯗꯣ, ꯁꯥꯔ꯫ ꯍꯣ꯫ ꯅꯪ ꯄꯨꯂꯤꯁ ꯁ꯭ꯇꯦꯁꯟ ꯑꯁꯤꯗ ꯁꯨꯝ ꯂꯩꯕꯁꯤ ꯅꯪ ꯌꯥꯝ ꯍꯩꯅꯗ꯭ꯔꯦ꯫ ꯌꯥꯝ ꯍꯩꯅꯗꯦ, ꯁꯥꯔ꯫ ꯑꯍꯤꯡꯗꯒ ꯍꯧꯒꯠꯂꯒ ꯀꯥꯞꯅ ꯈꯣꯠꯅꯕ ꯆꯠꯄꯁꯤ ꯅꯪ ꯌꯥꯝ ꯀꯤꯔꯦ꯫ ꯑꯇꯣꯞꯄ ꯖꯒꯥ ꯑꯃꯗ ꯇ꯭ꯔꯥꯟꯁꯐꯔ ꯇꯧꯕꯤꯌꯨ ꯍꯥꯏꯗꯨꯔꯅꯦ? ꯑꯩ ꯅꯍꯥꯟꯗꯩ ꯄꯨꯔꯥ ꯈꯥꯔꯦ, ꯁꯥꯔ, ꯇꯜꯂꯤꯁꯤ꯫ ꯅꯍꯥꯟ ꯀꯩꯗꯧꯔꯕ? ꯅꯍꯥꯟ ꯁꯤꯡꯖꯃꯩꯗ ꯀꯥꯞꯅꯩꯅꯤ, ꯁꯥꯔ꯫ ꯀꯔꯤ? ꯑꯩꯈꯣꯏ ꯍꯦꯛ ꯍꯧꯗꯣꯛꯑ ꯄꯨꯕꯤꯔꯦ, ꯅꯝꯗ ꯍꯧꯒꯠꯂꯣ, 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 ꯃꯤꯠ ꯐꯥꯛꯂꯤ ꯐꯥꯛꯂꯤ ꯆꯠꯂꯦ, ꯃꯥꯏ ꯇꯥꯊꯣꯛꯀꯦꯁꯨ ꯌꯥꯗꯦ꯫ ꯑꯗꯨꯗꯤ ꯑꯩꯈꯣꯏ ꯊꯣꯡ ꯊꯣꯡꯗ ꯀꯥꯞꯅꯕꯅꯦ, ꯑꯩꯈꯣꯏꯁꯦ ꯆꯌꯥꯡ, ꯆꯌꯥꯡ, ꯆꯌꯥꯡ ꯀꯥꯞꯄꯅꯤ, ꯅꯣꯡꯃꯩ ꯆꯌꯥꯡ, ꯆꯌꯥꯡ ꯀꯥꯞꯄꯅꯤ, ꯁꯥꯔ꯫ ꯅꯣꯡꯃꯩꯁꯦ ꯑꯍꯥꯟꯕꯗ ꯊꯦꯡ, ꯊꯦꯡ ꯂꯥꯎꯔꯝꯕꯅꯤ, ꯂꯥꯁꯇ ꯊꯣꯠ ꯂꯥꯎꯕꯅꯤ, ꯁꯥꯔ꯫ ꯑꯗꯨꯅ ꯑꯃꯨꯛ ꯀꯔꯤ ꯑꯣꯏꯔꯕ ꯑꯗꯨꯗꯤ? ꯁꯥꯔ, ꯆꯥꯔꯨꯒꯤ ꯃꯀꯣꯛꯇꯣ ꯍꯣꯠꯂ ꯆꯠꯈ꯭ꯔꯤꯃꯤꯅꯦ, ꯁꯥꯔ꯫ ꯃꯥꯏ ꯊꯣꯛꯇꯨꯅ ꯑꯩ ꯆꯤꯝꯕꯥꯟꯗ ꯊꯣꯝꯃꯤꯃꯤꯅꯦ, ꯁꯥꯔ꯫ ꯑꯩ ꯇꯜꯂꯦ꯫ ꯑꯣ, ꯐꯔꯦ, ꯐꯔꯦ, ꯐꯔꯦ꯫ ꯄꯨꯂꯤꯁ ꯁ꯭ꯇꯦꯁꯟꯁꯦ ꯃꯁꯤꯗꯒꯤ ꯍꯦꯟꯅ ꯀꯥꯞꯄ ꯌꯥꯝꯅ ꯏꯪꯕ ꯖꯒꯥ ꯑꯝꯗꯅꯦ ꯅꯈꯣꯏ 10 ꯑꯩꯅ ꯇ꯭ꯔꯥꯟꯁꯐꯔ ꯑꯣꯔꯗꯔ ꯊꯣꯛꯑꯝꯅꯤꯀꯣ꯫ ꯀꯩ ꯂꯝꯗ, ꯁꯥꯔ? ꯁꯦ, ꯗꯣꯛꯇꯔ ꯑꯉꯥꯟꯕꯒꯤ ꯀꯨꯟꯗꯥꯂꯩ ꯍꯣꯁꯄꯤꯇꯥꯜꯗꯣ ꯅꯪ ꯈꯪꯉꯤꯗꯅ? ꯈꯪꯉꯤ, ꯁꯥꯔ꯫ ꯌꯦꯁ, ꯃꯥꯒꯤ ꯀꯨꯟꯗꯥꯂꯩ ꯍꯣꯁꯄꯤꯇꯥꯜꯗꯨꯗ ꯁꯔꯖꯔꯤꯒꯤ ꯑꯐꯥꯎꯕ ꯗꯣꯛꯇꯔ ꯍꯤꯔꯣꯃꯨ ꯁꯨꯒꯤꯌꯥꯃꯥꯅ ꯂꯨꯆꯤꯡꯕ ꯇꯤꯝ ꯑꯃ ꯂꯥꯛꯀꯗꯧꯔꯤꯅꯦ꯫ ꯑꯣ, ꯖꯄꯥꯟ ꯉꯥꯛꯄ ꯆꯠꯇꯣꯏꯔꯣ, ꯁꯥꯔ? ꯌꯦꯁ꯫ ꯑꯗꯨ ꯉꯥꯛꯆꯒꯦ, ꯁꯥꯔ꯫ ꯅꯈꯣꯏ 10ꯅ ꯖꯄꯥꯟ ꯉꯥꯛꯄ ꯇꯥꯕꯅꯤ꯫ ꯑꯣ, ꯇꯧꯖꯔꯒꯦ, ꯁꯥꯔ꯫ ꯚꯥꯞ ꯇꯥꯔꯦꯀꯣ? ꯇꯧꯖꯔꯒꯦ, ꯁꯥꯔ꯫ ꯅꯣꯏ ꯉꯥꯡꯕ ꯊꯣꯛꯍꯟꯕ ꯌꯥꯗꯦꯀꯣ? ꯌꯦꯁ, ꯌꯦꯁ, ꯁꯥꯔ, ꯁꯥꯔ, ꯇꯧꯖꯔꯒꯦ꯫ ꯌꯦꯁ, ꯑꯗꯨꯗꯤ ꯅꯈꯣꯏ 10ꯒꯤꯗꯣ꯫ ꯍꯣꯏ꯫ ꯑꯗꯨꯒꯤ ꯃꯔꯝꯗ ꯑꯩ ꯗꯣꯛꯇꯔ ꯑꯉꯥꯟꯕꯗꯣ ꯑꯃꯨꯛꯇ ꯎꯅꯒꯦ꯫ ꯍꯣꯏ, ꯁꯥꯔ꯫ ꯅꯪ ꯃꯤ ꯂꯥꯛꯑꯁꯤꯅ ꯅꯪ ꯋꯥꯔꯤ ꯋꯥꯇꯥꯏ ꯁꯥꯔꯝꯒꯗꯕꯅꯤꯀꯣ꯫ ꯁꯥꯔ, ꯀꯩꯅꯣꯝꯇ, ꯁꯥꯔ, ꯀꯩꯅꯣꯝꯇ ꯍꯪꯖꯒꯦ ꯇꯧꯕꯅꯤ, ꯁꯥꯔ꯫ ꯀꯩꯗꯧꯔꯒꯦ ꯍꯥꯏꯕꯅꯦ? ꯑꯁꯤ ꯑꯉꯥꯡ ꯑꯅꯤ ꯉꯁꯥꯏꯒꯤꯗꯣ ꯑꯃꯨꯛꯇ꯫ ꯍꯦꯔꯥ, ꯑꯉꯥꯡꯁꯤꯡ ꯈꯠꯅꯕꯩꯕꯨ ꯀꯩꯗꯧꯕꯩ ꯀꯦꯁ ꯅꯨꯡ ꯇꯧꯍꯟꯗꯣꯏꯅꯣ? ꯀꯦꯁ ꯅꯨꯡ ꯇꯧꯍꯟꯒꯅꯨ꯫ ꯇꯧꯔꯔꯣꯏ, ꯁꯥꯔ꯫ ꯃꯃꯥ ꯃꯄꯥ ꯒꯥꯔꯖꯤꯌꯥꯟꯁꯤꯡ ꯂꯥꯛꯄꯗꯅꯦ ꯁꯥꯠ ꯁꯥꯠ ꯄꯤꯊꯣꯛꯈꯣ꯫ ꯅꯠꯇꯦ, ꯑꯉꯥꯡ ꯑꯐꯕꯗꯣ ꯑꯩꯈꯣꯏ ꯑꯉꯥꯡꯅꯤ, ꯁꯥꯔ꯫ ꯃꯁꯤ ꯀꯔꯞꯁꯟ ꯑꯃ ꯍꯧꯔꯛꯑꯦꯗꯣ ꯃꯁꯤ꯫ ꯅꯠꯇꯦ, ꯑꯃꯗꯨꯗꯤ ꯑꯩ ꯈꯪꯗꯕ ꯑꯗꯨꯏꯅꯤ, ꯁꯥꯔ꯫ ꯑꯣ, ꯐꯔꯦ, ꯐꯔꯦ, ꯐꯔꯦ꯫ ꯑꯗꯨꯗꯤ ꯃꯁꯥ ꯃꯁꯥꯗ ꯀꯩ ꯀꯩ ꯌꯥꯎꯕ ꯆꯦꯛ ꯅꯨꯡ ꯇꯧꯔꯕ꯭ꯔꯥ ꯅꯪꯗꯤ? ꯆꯦꯛ ꯂꯣꯏ ꯇꯧꯖꯔꯦ, ꯁꯥꯔ꯫ ꯀꯩ ꯀꯩ ꯌꯥꯎꯒꯦ? ꯑꯩꯈꯣꯏ ꯑꯉꯥꯡꯗꯨꯃ ꯀꯩꯝ ꯌꯥꯎꯗ꯭ꯔꯦ, ꯑꯃꯗꯨ ꯄꯩꯁꯥ ꯌꯥꯝ ꯌꯥꯎꯏ, ꯁꯥꯔ꯫ ꯅꯪ ꯂꯣꯏ ꯂꯧꯊꯣꯛꯑꯝꯃꯅꯤꯅꯦ ꯑꯗꯨꯗꯤ꯫ ꯂꯧꯗꯦ, ꯁꯥꯔ, ꯑꯩꯗꯤ ꯂꯧꯗꯦ꯫ ꯅꯪ ꯇꯁꯦꯡꯅ ꯂꯧꯗꯤ ꯂꯧꯗꯦꯀꯣ? ꯑꯩ ꯄꯩꯁꯥ ꯆꯣꯞꯇꯦ, ꯁꯥꯔ, ꯄꯩꯁꯥ ꯆꯣꯞꯇꯦ꯫ ꯐꯩ, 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 ꯐꯩ꯫ ꯑꯩ ꯆꯣꯞꯇꯦ꯫ ꯑꯗꯨ ꯑꯣꯏꯔꯗꯤ ꯐꯨꯔꯤꯠꯈꯥꯎꯁꯤ ꯌꯦꯡ ꯇꯧ ꯇꯥꯔꯦ꯫ ꯑꯦ, ꯁꯥꯔ, ꯀꯩꯅꯣ ꯍꯥꯏꯁꯦ? ꯑꯩꯕꯨ ꯅꯠꯇꯦ, ꯃꯤ ꯑꯇꯩ ꯎꯔꯗꯤ ꯁꯥꯔ ꯁꯦꯟ ꯆꯣꯞꯄꯣꯏ ꯅꯤꯡꯈꯤꯅꯦ ꯇꯧꯅꯤ꯫ ꯅꯪ ꯇꯁꯦꯡꯅ ꯂꯧꯗꯤ ꯂꯧꯗꯕ꯭ꯔꯥ? ꯂꯧꯗꯦ, ꯁꯥꯔ, ꯑꯩ ꯂꯧꯗꯦ꯫ ꯀꯣꯟꯁꯇꯦꯕꯜ ꯀꯣꯂꯨꯅ ꯄꯥꯏꯕ, ꯁꯥꯔ꯫ ꯅꯪ ꯂꯧꯗꯕ ꯁꯦꯡꯉꯦꯀꯣ? ꯕꯤꯗꯥꯁꯀꯤ ꯂꯧꯗꯦ, ꯁꯥꯔ꯫ ꯐꯩ, ꯐꯩ, ꯐꯩ꯫ ꯃꯁꯥ ꯃꯁꯥꯗ ꯌꯥꯎꯔꯝꯕ ꯄꯣꯠ ꯆꯩꯗꯣ꯫ ꯍꯣꯏ꯫ ꯁꯠ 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 ꯄꯤꯊꯣꯛꯀꯗꯕꯅꯤ꯫ ꯑꯩ ꯁꯠ ꯄꯤꯊꯣꯛꯀꯦ, ꯁꯥꯔ꯫ ꯑꯩ ꯆꯣꯞꯄ ꯌꯥꯕ ꯃꯤ ꯅꯠꯇꯦ ꯁꯦ, ꯅꯪ ꯈꯪꯉꯨ꯫ ꯍꯣꯏ, ꯁꯥꯔ꯫ ꯑꯗꯣ ꯃꯣꯏ ꯑꯍꯜ ꯂꯃꯟꯗꯤ ꯀꯥꯏ ꯂꯩꯍꯧꯋꯤ? ꯑꯣꯐꯤꯁ ꯃꯅꯨꯡꯗ ꯂꯣꯏ ꯂꯩꯔꯤ, ꯁꯥꯔ, ꯃꯣꯏ꯫ ꯐꯔꯦ, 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 ꯑꯩ ꯋꯥꯔꯤ ꯁꯥꯔꯝꯒꯦꯀꯣ꯫ ꯑꯣ, ꯁꯥꯔ, ꯌꯥꯝ ꯅꯨꯡꯉꯥꯏ꯫ ꯃꯤ ꯂꯥꯛꯄꯗ ꯅꯪ ꯁꯦꯟꯅꯔꯝ ꯇꯥꯕꯅꯤ꯫ ꯍꯣꯏ, ꯁꯥꯔ꯫ ꯑꯁ, ꯍꯦꯛꯇ ꯆꯣꯞꯀꯦ ꯇꯧꯏ, ꯇꯧꯏ꯫ ꯅꯨꯡꯉꯥꯏꯅꯤ, ꯑꯩ ꯂꯣꯀꯞ ꯃꯌꯥꯗ ꯂꯩ ꯍꯥꯏꯔꯒ ꯃꯥ꯫ ꯑꯣ, ꯅꯪ ꯑꯃꯨꯛꯀ ꯆꯦꯜꯂꯗꯦꯕ, ꯍꯟꯗꯛꯇ ꯆꯥꯟꯁ ꯂꯧꯒꯦ꯫ ꯁꯅꯥꯍꯟꯕꯅ ꯃꯈꯣꯏ ꯂꯩꯀꯥꯏꯒꯤ ꯃꯆꯥꯅꯦ ꯍꯥꯏꯔꯒ ꯀꯟꯈꯠꯂꯒ ꯇꯝꯕ꯫ ꯁꯅꯥꯍꯟ, ꯅꯪ ꯄꯨꯟꯁꯤꯕ ꯑꯩꯉꯣꯟꯗ ꯁꯤꯡꯅꯔꯛꯂꯕꯅꯤꯅ ꯃꯗꯨꯒꯤ ꯂꯃꯟ ꯑꯩꯅ ꯅꯪꯕꯨ ꯅꯣꯡꯃ ꯅꯠꯇ꯭ꯔꯒ ꯅꯣꯡꯃ꯫ ꯀꯔꯤ? ꯃꯁꯤꯒꯤ ꯀꯣꯟꯁꯇꯦꯕꯜ ꯃꯤ ꯃꯆꯥ, ꯅꯠꯇꯦ, ꯃꯁꯤꯕꯨ ꯐꯤꯕꯝ ꯃꯨꯔꯇꯤꯅꯦꯅ ꯈꯨꯕꯤꯃꯨꯛꯇꯪ ꯋꯥꯡꯒꯗꯅ ꯃꯁꯤꯕꯨ ꯀꯃꯥꯏꯅ ꯇꯧꯅ ꯄꯨꯂꯤꯁ ꯀꯟꯁꯇꯦꯕꯜ ꯈꯜꯂꯛꯏꯅꯣꯕ? ꯄꯩꯁꯥ ꯗꯃꯥꯗ ꯅꯝꯁꯤꯜꯂꯒ ꯈꯜꯂꯛꯄ ꯑꯣꯏꯔꯝꯒꯅꯤ ꯃꯁꯦ꯫ ꯀꯔꯤ? ꯃꯃꯤꯡꯅ ꯇꯥꯇꯣꯟ ꯀꯥꯅ꯫ ꯅꯠꯇꯦ, ꯃꯣꯏ ꯂꯩꯀꯥꯏꯒꯤ ꯃꯆꯥꯅꯦꯅ ꯁꯅꯥꯍꯟꯗꯨꯅ ꯁꯨꯛꯐꯨ ꯐꯨꯗꯦ꯫ ꯑꯗꯨꯒ ꯑꯩꯉꯣꯟꯗ ꯄꯪꯐꯨ ꯐꯨꯏ꯫ ꯅꯪ ꯑꯩꯈꯣꯏ ꯕꯕꯥ ꯂꯥꯛꯑꯒꯅꯦ ꯐꯖꯅ ꯇꯣꯜꯍꯟꯒꯦꯕ꯫ ꯑꯗꯨꯕꯨꯗꯤ ꯑꯩꯉꯣꯟꯗ ꯐꯨ꯫ ꯇꯣꯞꯄꯤ ꯀꯩꯅꯣ, ꯍꯥ? ꯍꯥ, ꯅꯪ ꯇꯣꯞꯄꯤꯗꯤ ꯀꯩꯅꯣ? ꯇꯣꯞꯄꯤꯗꯤ ꯀꯩꯅꯣ? ꯁꯦ, ꯑꯩ ꯕꯦꯁꯣꯜꯂꯣ? ꯅꯪ ꯌꯥꯝꯅ ꯕꯥꯃꯣꯟꯒꯤ ꯇꯥꯏꯞꯇ ꯇꯣꯠꯂꯒꯦ ꯍꯥꯏꯔꯣ ꯅꯪ ꯑꯩꯉꯣꯟꯗ? ꯇꯣꯟꯅꯨ꯫ ꯏꯁ, ꯏꯁ꯫ ꯅꯪ ꯑꯁꯤ ꯂꯣꯀꯞ ꯃꯌꯥꯗ ꯂꯩꯌꯨ ꯍꯥꯏꯔꯦ, ꯑꯗꯨ ꯅꯪ ꯀꯩꯗꯧꯕꯩ ꯊꯣꯛꯂꯛꯏꯅꯣ? ꯀꯩꯗꯧ ꯊꯣꯛꯂꯛꯏꯅꯣ? ꯑꯁ, ꯁꯥꯔ, ꯁꯥꯔ ꯍꯣꯏꯒꯤ ꯂꯣꯀꯞ ꯃꯅꯨꯡꯅꯦꯅ ꯀꯥꯅꯦꯅ ꯏꯃꯝ ꯃꯝꯃꯗꯅ ꯃꯅꯝꯅ ꯃꯔꯣꯝ ꯅꯝꯊꯤꯔꯤꯕ ꯑꯁꯤꯒꯤ ꯀꯥꯁꯦ, ꯑꯁꯤꯒꯨꯝꯕ ꯀꯥꯁꯦ ꯑꯩ ꯄꯨꯟꯁꯤꯗ ꯂꯩꯖꯔꯛꯇ꯭ꯔꯤ꯫ ꯑꯦ, ꯑꯁꯤ ꯀꯥꯁꯦ ꯂꯥꯏꯔꯤꯛ ꯂꯥꯏꯁꯨ ꯍꯩꯕ ꯒ꯭ꯌꯥꯟ ꯇꯥꯕ ꯃꯆꯥ ꯃꯁꯨꯅ ꯂꯩꯅꯕ ꯅꯠꯇꯦꯅꯦ꯫ ꯅꯣꯏꯒꯨꯝꯕ ꯃꯦꯃꯥꯟ ꯇꯥꯗꯕꯁꯤꯅ ꯁꯥꯅ ꯇꯧꯔ ꯂꯩꯔꯤꯅꯦ ꯁꯦ꯫ ꯑꯁꯤ ꯅꯝꯊꯤꯔꯤꯁꯤ ꯑꯩꯈꯣꯏꯅꯔꯣ? ꯅꯣꯏꯅ ꯅꯝꯕꯔ 1, 2 ꯊꯥꯗꯔꯤ ꯅꯠꯇ꯭ꯔꯣ? ꯅꯠꯇꯦ, ꯁꯥꯔ ꯈꯣꯏꯁꯦ ꯄꯨꯂꯤꯁ ꯗꯤꯄꯥꯔꯠꯃꯦꯟꯇ ꯂꯩꯕꯤꯔꯤꯕꯅꯤ, ꯑꯆꯨꯝ ꯑꯔꯥꯟ ꯕꯤꯆꯥꯔ ꯇꯧꯅꯕ ꯂꯩꯔꯤꯃꯤ꯫ ꯅꯠꯇꯦ, ꯈꯠꯅꯔꯤꯕꯁꯤ ꯁꯅꯥꯍꯟꯒ ꯑꯩꯒꯅꯤ꯫ ꯈꯠꯅꯔꯤꯕ ꯑꯅꯤꯃꯛꯇ ꯆꯞ ꯃꯥꯟꯅꯕ ꯋꯥꯌꯦꯜ ꯌꯦꯟꯒꯗꯕ ꯅꯠꯇ꯭ꯔꯕ, ꯁꯥꯔ? ꯑꯗꯨꯒ ꯁꯅꯥꯍꯟꯗꯅ ꯁꯨ ꯐꯨꯗꯕ, ꯑꯩꯉꯣꯟꯗ ꯄꯪꯐꯨ ꯐꯨꯁꯤꯕꯣ? ꯑꯩ ꯄꯨꯂꯤꯁꯀꯤ ꯍꯧꯅꯕꯤꯔꯣ? ꯑꯩꯉꯣꯟꯗ ꯏꯀꯥꯏ ꯐꯨꯕ? ꯑꯩꯉꯣꯟꯗ ꯏꯀꯥꯏ ꯐꯨꯕ, ꯍꯥ? ꯑꯩꯉꯣꯟꯗ ꯏꯀꯥꯏ ꯐꯨꯒꯦ? ꯑꯩꯉꯣꯟꯗ ꯑꯩ ꯏꯀꯥꯏ ꯐꯨꯒꯦ? ꯑꯩꯉꯣꯟꯗ ꯏꯀꯥꯏ ꯐꯨꯒꯦ? ꯑꯩꯕꯨ ꯌꯥꯝ ꯌꯥꯝ ꯐꯨꯒꯟꯕ ꯃꯤꯗꯧꯅ ꯄꯥꯎꯊꯣꯛꯏ ꯀꯩꯅꯣ ꯅꯪ? ꯅꯠꯇꯦ, ꯁꯤ ꯀꯥꯎꯔꯤꯁꯤ ꯅꯠꯇꯦ, ꯀꯥꯏ ꯐꯨꯒꯦ, ꯀꯥꯏ ꯐꯨꯒꯦ, ꯀꯥꯏ ꯐꯨꯒꯦ? ꯁꯤꯗꯤ ꯐꯨꯕ ꯅꯠꯇꯦ, ꯀꯥꯎꯕꯅꯤꯗꯅ꯫ ꯅꯠꯇꯦ, ꯁꯥꯔ ꯈꯣꯏꯁꯦ ꯑꯩ ꯌꯥꯝ ꯌꯥꯝ ꯁꯥꯎꯅꯤꯡꯒꯗꯧꯔꯤꯀꯣ꯫ ꯁꯥꯎꯅꯤꯡꯕꯗꯤ ꯀꯩꯅꯣ? ꯅꯠꯇꯦ, ꯁꯥꯔ ꯈꯣꯏꯅ ꯄꯨꯂꯤꯁ ꯈꯨꯗꯤꯡꯃꯛ ꯂꯣꯏ ꯆꯦꯟꯊꯍꯜꯂꯦ꯫ ꯀꯩꯗꯧꯕ? ꯀꯔꯤ ꯃꯔꯝꯒꯤꯗꯃꯛꯇ, ꯀꯔꯤ ꯋꯥꯍꯧꯒꯤꯗꯃꯛꯇ, ꯀꯔꯝꯕ ꯊꯧꯗꯣꯛꯀꯤꯗꯃꯛꯇ ꯈꯠꯅꯔꯤꯕꯅꯣ? ꯃꯔꯥꯟꯁꯦ ꯀꯩꯗꯧꯕꯩꯗ ꯐꯅ ꯊꯤꯒꯠꯄꯤꯗ꯭ꯔꯤꯅꯣꯕ? ꯅꯠꯇꯦ, ꯅꯪ ꯃꯤ ꯅꯨꯄꯤ ꯃꯆꯥꯗꯣ ꯃꯃꯥꯏꯗꯣ ꯃꯩ ꯆꯥꯛꯇꯅ ꯃꯄꯥꯟ ꯊꯣꯛ ꯉꯝꯖꯗꯗꯅ ꯂꯥꯏꯔꯤꯛ ꯇꯝ ꯆꯠꯄ ꯐꯤ ꯈꯨꯝꯖꯤꯜꯂ ꯆꯠꯆꯔꯤ꯫ ꯑꯗ ꯅꯪ ꯑꯋꯥ ꯑꯄꯥ ꯁꯥꯗꯅ ꯅꯪꯅ ꯅꯣꯛꯅꯔꯤꯕꯗꯨ ꯀꯩꯗꯧ ꯅꯣꯛꯅꯔꯤꯅꯣ? ꯁꯥꯔ, ꯅꯣꯛꯅꯕꯒꯤ ꯋꯥ ꯅꯠꯇꯦꯗ꯫ ꯍꯥ? ꯁꯝꯕꯜꯂꯩꯒꯤ ꯃꯃꯥꯏꯁꯤ ꯌꯦꯡꯕꯗ ꯅꯨꯡꯉꯥꯏꯇꯦ꯫ ꯀꯣꯂꯦꯖꯀꯤ ꯃꯃꯥꯡ ꯐꯥꯟꯗ ꯐꯝꯒꯅꯨ, ꯃꯅꯤꯡ ꯐꯥꯟꯗ ꯐꯝꯃꯣꯅ ꯁꯥꯇ꯭ꯔ ꯃꯌꯥꯝꯒꯤ ꯑꯣꯖꯥꯒꯤ ꯃꯍꯨꯠ ꯁꯤꯜꯂꯒ ꯑꯩꯅ ꯏꯆꯝ ꯆꯝꯅ ꯍꯥꯏꯔꯨꯕꯅꯦ꯫ ꯅꯪꯗꯤ ꯐꯖꯔꯦ, ꯅꯪꯗꯤ ꯀꯩ ꯍꯅꯨꯕ ꯃꯥꯜꯂꯗꯅ ꯅꯃꯥꯏꯗꯣ꯫ ꯍꯥ? ꯅꯪ ꯑꯗꯨ ꯀꯩꯅꯣ ꯍꯧꯕ? ꯑꯩꯈꯣꯏ ꯕꯕꯥꯒꯤ ꯒꯥꯔꯤ ꯃꯈꯣꯟ ꯃꯥꯜꯂꯦ꯫ ꯆꯠꯂꯨꯍꯦ, ꯁꯂꯥ꯫ ꯁꯥꯔ ꯅꯠꯇꯦꯅꯦ, ꯑꯩꯗꯤ ꯗꯥꯛꯇꯔꯅꯤꯅꯦ꯫ ꯏꯕꯨꯡꯉꯣ, ꯏꯌꯥꯝꯕ ꯋꯥ ꯑꯝꯇ ꯍꯥꯏꯖꯒꯦꯕ꯫ ꯀꯔꯤ? ꯏꯌꯥꯝꯕꯅ ꯍꯥꯏꯗꯣꯏꯔꯤꯕ ꯋꯥꯁꯦ ꯍꯥꯏꯗꯣꯛꯄꯗ ꯑꯣꯟꯊꯣꯛꯅ ꯏꯀꯥꯏꯈ꯭ꯔꯕ ꯋꯥꯅꯤ ꯇꯧꯔꯤꯁꯦ, ꯏꯕꯨꯡꯉꯣ꯫ ꯔꯦꯁꯇꯨꯔꯦꯟ ꯆꯪꯉꯨꯔꯕ ꯍꯥꯏꯁꯦ? ꯅꯠꯇꯦ, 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 ꯅꯠꯇꯦ꯫ ꯅꯨꯄꯤ ꯌꯥꯎꯕ꯭ꯔꯥ? ꯑꯃꯔ ꯑꯅꯤꯔꯣ? ꯀꯩꯅꯣ ꯏꯕꯨꯡꯉꯣ, ꯑꯝꯇ ꯅꯠꯇꯦ, ꯑꯝꯇ ꯅꯠꯇꯦ, ꯑꯝꯇ ꯅꯠꯇꯦꯀꯣ꯫ ꯑꯅꯤ? ꯑꯃꯠꯇ ꯅꯠꯇꯦ, ꯏꯌꯥꯝꯕꯅ ꯍꯥꯏꯗꯣꯏꯔꯤꯕ ꯋꯥꯁꯦ꯫ ꯑꯣ꯫ ꯁꯨꯃꯥꯏꯅ ꯇꯧꯕꯅꯤ꯫ ꯀꯩꯅꯣꯅꯦ? ꯑꯩꯒꯤ ꯏꯆꯥ ꯅꯨꯄꯥ ꯑꯃ ꯂꯩꯖꯕ꯫ ꯑꯣ꯫ ꯑꯗꯨ ꯁꯤꯗ ꯂꯩꯔꯦꯅ ꯁꯦꯀ꯭ꯌꯨꯔꯤꯇꯤ ꯏꯅꯥꯎ ꯑꯃꯅ ꯄꯥꯎ ꯄꯤꯔꯛꯇꯅ ꯑꯩ ꯂꯧꯕ ꯂꯥꯛꯏꯕꯅꯤ, ꯏꯕꯨꯡꯉꯣ꯫ ꯀꯩꯅꯣ, ꯀꯔꯝꯕꯅ? ꯑꯩ ꯏꯆꯥ ꯅꯨꯄꯥꯁꯤ ꯀꯅꯥꯅꯣ? ꯄꯨꯟꯁꯤꯕ ꯀꯧꯕꯅꯤ꯫ ꯉꯁꯤ ꯑꯌꯨꯛꯇꯒꯤ ꯊꯣꯛꯈꯤꯕ ꯍꯟꯖꯤꯜꯂꯛꯇꯕ꯫ ꯑꯣ꯫ ꯀꯣꯂꯦꯖꯁꯨ ꯀꯥꯗꯦ, ꯀꯗꯥꯏ ꯆꯠꯈ꯭ꯔꯕꯅꯣ ꯈꯪꯗ ꯂꯩꯖꯔꯤꯉꯩꯗ ꯑꯣ꯫ ꯁꯦꯀ꯭ꯌꯨꯔꯤꯇꯤ ꯏꯅꯥꯎ ꯑꯃꯅ ꯄꯥꯎ ꯄꯤꯔꯛꯇꯅ ꯑꯩ ꯂꯧꯕ ꯂꯥꯛꯏꯕꯅꯤ, ꯏꯕꯨꯡꯉꯣ꯫ ꯍꯩꯃꯥ, ꯄꯨꯟꯁꯤꯕꯁꯤ ꯁꯥꯔꯒꯤ ꯑꯉꯥꯡꯂꯣ? ꯃꯥꯅꯤ, ꯃꯥꯅꯤ, ꯑꯩꯒꯤ ꯏꯆꯥꯅꯨꯄꯥꯅꯤ꯫ ꯍꯧꯖꯤꯛꯁꯤꯗ ꯂꯩ ꯄꯨꯟꯁꯤꯕꯁꯦ? Yes, yes. ꯑꯁ, ꯁꯥꯔꯒꯤ ꯏꯆꯥꯃꯛ? ꯍꯣꯏ, ꯍꯣꯏ, ꯍꯣꯏ꯫ ꯑꯁ, ꯑꯩꯗꯤ ꯈꯪꯗꯕꯅꯤꯅ ꯀꯗꯥꯏꯗꯒꯤ? ꯖꯥꯠ ꯖꯥꯠ, ꯑꯩꯗꯤ ꯀꯩꯝ ꯇꯧꯗ꯭ꯔꯕꯅꯤ ꯃꯥ꯫ ꯐꯔꯦꯅꯦ, ꯑꯩꯒꯤ ꯏꯆꯥꯕꯨ ꯏꯅꯥꯎꯅ ꯅꯨꯡꯁꯤꯅ ꯊꯝꯕꯤꯔꯝꯕꯁꯦ꯫ ꯍꯣꯏ꯫ ꯏꯌꯥꯝꯕꯒꯤ ꯊꯃꯣꯏꯁꯦ ꯄꯦꯜꯂꯦ, ꯅꯨꯡꯉꯥꯏꯔꯦ꯫ ꯑꯗꯨꯗꯤ ꯏꯕꯨꯡꯉꯣ, ꯑꯩ ꯏꯆꯥꯁꯤ ꯄꯨꯖꯈꯤꯕ ꯌꯥꯔꯅꯤꯀꯣ? ꯑꯩ ꯌꯥꯅꯤ, ꯀꯩ ꯌꯥꯗꯅꯤꯒꯦ? ꯑꯁ, ꯏꯕꯨꯡꯉꯣ, ꯌꯥꯝ ꯅꯨꯡꯉꯥꯏꯖꯔꯦ꯫ ꯀꯩꯅꯣꯝꯇ ꯍꯥꯏꯌꯨ, ꯁꯥꯔ꯫ ꯁꯥꯔꯒꯤ ꯁ꯭ꯄꯣꯔꯠ ꯗꯤꯃꯥꯟ ꯇꯧ ꯃꯥꯜꯂꯤꯅꯦ꯫ ꯑꯣ, ꯑꯩꯒꯤ ꯍꯣꯁꯄꯤꯇꯥꯜꯒꯤ ꯁꯦꯀ꯭ꯌꯨꯔꯤꯇꯤ 10 ꯗꯤꯃꯥꯟ ꯇꯧꯕꯗꯣ ꯅꯪꯁꯨ ꯌꯥꯎꯕ꯭ꯔꯣ? ꯑꯩ ꯌꯥꯎꯔꯦ, ꯑꯩ ꯀꯃꯥꯟꯗꯔꯅꯤ, ꯁꯥꯔ꯫ ꯐꯔꯦꯅꯦ ꯑꯗꯨꯗꯤ꯫ ꯏꯅꯥꯎꯒꯨꯝꯕ ꯃꯤ ꯐꯨꯒꯟꯗꯕ, ꯃꯤꯕꯨ ꯂꯨꯅ ꯆꯥꯟꯅ ꯂꯣꯏꯅꯕ ꯍꯩꯕ ꯃꯕꯨꯛ ꯃꯄꯥꯎ ꯐꯕꯁꯤꯡ ꯑꯁꯦ ꯏꯌꯥꯝꯕꯗꯤ ꯑꯣꯟꯊꯣꯛꯅ ꯄꯥꯝꯖꯈ꯭ꯔꯕ꯫ ꯍꯣꯏ, ꯍꯣꯏ꯫ ꯏꯅꯥꯎꯅꯕꯨ ꯏꯌꯥꯝꯕꯒꯤꯗ ꯂꯥꯛꯄꯤꯔꯕꯗꯤ ꯏꯅꯥꯎꯒꯤ ꯑꯋꯥꯠ ꯑꯄꯥ ꯈꯨꯗꯤꯡꯃꯛ ꯏꯌꯥꯝꯕꯅ ꯂꯣꯏꯅ ꯌꯦꯡꯁꯤꯟꯖꯒꯅꯤꯀꯣ꯫ ꯑꯩ ꯌꯦꯡꯁꯤꯟꯕꯤꯔꯣ, ꯁꯥꯔ꯫ ꯑꯗꯨ ꯉꯥꯏꯈꯣ, ꯏꯅꯥꯎꯕꯨ ꯏꯆꯥ ꯀꯌꯥ ꯁꯨꯔꯒꯦ? ꯄꯥꯈꯪꯒꯤ ꯃꯆꯥ ꯄꯣꯛꯅꯕ꯭ꯔꯥ ꯍꯥꯏꯁꯦ? ꯌꯥꯏ, ꯌꯥꯏ꯫ ꯑꯗꯣ ꯏꯅꯥꯎꯒꯤ ꯄꯨꯟꯁꯤ ꯂꯣꯏꯅꯕꯤ ꯑꯣꯏꯒꯗꯕꯤ ꯏꯆꯟꯅꯨꯄꯤꯒꯗꯨ ꯂꯩꯔꯕ ꯅꯠꯇ꯭ꯔꯣ? ꯂꯩꯖꯔꯦ, ꯍꯧꯖꯤꯛ ꯍꯧꯖꯤꯛ ꯔꯟꯅꯤꯡꯗ ꯀꯣꯏꯖꯔꯤ ꯑꯩꯈꯣꯏ꯫ ꯑꯗꯣ ꯀꯔꯤ ꯃꯤꯡ ꯀꯧꯒꯦ ꯏꯌꯥꯝꯕꯁꯨ ꯈꯪꯉꯦꯗꯅ꯫ ꯃꯤꯡ ꯍꯥꯏꯗꯣꯛꯆꯧ ꯍꯥꯏꯕ꯭ꯔꯥ? ꯍꯣꯏꯅꯦ, ꯍꯣꯏꯅꯦ꯫ ꯑꯆꯥꯄꯣꯠꯀ ꯂꯩꯒ ꯃꯃꯤꯡ ꯊꯣꯟꯖꯩ ꯑꯩꯈꯣꯏꯗꯤ꯫ ꯑꯆꯥꯄꯣꯠꯀ ꯂꯩꯒ? ꯑꯆꯥꯄꯣꯠꯅ ꯀꯕꯣꯛꯅꯤꯗꯅ꯫ ꯃꯃꯥꯡꯗ ꯂꯩ ꯑꯃ ꯍꯥꯞꯆꯜ ꯀꯕꯣꯛ ꯂꯩꯅ ꯊꯣꯜꯂꯦ ꯑꯩꯈꯣꯏꯗꯤ꯫ ꯐꯖꯩ, ꯐꯖꯩ꯫ ꯑꯗꯨ ꯏꯕꯨꯡꯉꯣ, ꯏꯌꯥꯝꯕ ꯅꯉꯣꯟꯗ ꯋꯥ ꯑꯃ ꯁꯤꯟꯅꯔꯝꯒꯦ꯫ ꯀꯔꯤ? ꯇꯥꯛꯄꯤꯌꯨ꯫ ꯅꯣꯏꯒꯤ ꯁꯤꯗ ꯄꯨꯔꯤꯕ ꯁꯥꯔ SP ꯆꯟꯗ꯭ꯔꯣꯁꯦ꯫ ꯍꯣꯏ꯫ ꯃꯁꯤꯗꯅꯦ, ꯃꯁꯤꯗ ꯂꯩꯔꯤꯕ ꯑꯩꯒꯤ ꯏꯆꯥ ꯄꯨꯟꯁꯤꯕꯁꯦ꯫ ꯍꯣꯏ꯫ ꯑꯩꯒꯤ ꯏꯆꯥꯅꯤ ꯀꯥꯁꯤ ꯏꯕꯨꯡꯉꯣ ꯍꯥꯏꯗꯣꯛꯄꯤꯒꯅꯨꯀꯣ꯫ SPꯒ ꯄꯥꯎ ꯐꯥꯎꯅꯔꯒꯨꯝꯁꯦ꯫ ꯍꯣꯏ, ꯅꯠꯇ꯭ꯔꯣ? ꯏꯌꯥꯝꯕ ꯏꯀꯥꯏꯕꯅ ꯂꯣꯏꯔꯕꯅꯤ, ꯁꯤꯔꯕꯅꯤ, ꯂꯣꯏꯔꯕꯅꯤ꯫ ꯄꯥꯎ ꯐꯥꯎꯅꯗꯕꯗꯨ ꯐꯔꯕꯅꯦ꯫ ꯌꯦꯁ, ꯑꯗꯨ ꯑꯗꯨꯗꯤ ꯄꯥꯝꯃꯦ꯫ ꯏꯕꯨꯡꯉꯣ, ꯏꯌꯥꯝꯕ ꯌꯧꯖꯔꯒꯦꯅꯦꯀꯣ꯫ ꯑꯣ, ꯌꯥꯔꯦ, ꯌꯧꯕꯤꯔꯣ, ꯌꯧꯕꯤꯔꯣ꯫ ꯑꯁ, ꯌꯧꯕꯤꯔꯣ꯫ ꯌꯥꯝ ꯅꯨꯡꯉꯥꯏꯖꯔꯦ, ꯌꯥꯝ ꯅꯨꯡꯉꯥꯏꯖꯔꯦ꯫ ꯃꯈꯥ ꯇꯥꯕꯤꯔꯨꯅꯨꯀꯣ꯫ ꯍꯣꯏ, ꯍꯣꯏ, ꯍꯣꯏ꯫ ꯑꯉꯥꯡꯗ ꯀꯩꯀꯩ ꯇꯧꯒꯦꯒ ꯍꯪꯕꯤꯔꯨꯅꯨꯀꯣ꯫ ꯏꯕꯦꯝꯃ, ꯅꯪꯒꯤ ꯍꯥꯛꯇꯛꯇ ꯄꯨꯔꯥ ꯂꯣꯏꯔꯦ, ꯍꯟꯗꯛꯇꯤ ꯌꯥꯗ꯭ꯔꯦ꯫ ꯏꯇꯩ, ꯑꯩ ꯁꯅꯥꯍꯟꯒ ꯑꯃꯨꯛꯇ ꯎꯅꯖꯕ ꯌꯥꯔꯣꯏꯗ꯭ꯔꯣ? ꯀꯩꯗꯧꯕ ꯌꯥꯔꯣꯏꯗꯣꯏꯅꯣ? ꯉꯁꯥꯏꯗꯩ ꯊꯝꯃꯤꯅꯦ꯫ ꯑꯩ ꯃꯥꯒ ꯑꯃꯨꯛꯇ ꯎꯅꯍꯟꯕꯤꯌꯨ꯫ ꯎꯅꯧ ꯂꯥꯛꯑꯣꯁꯦ, ꯐꯝ ꯂꯥꯛꯑꯣ ꯂꯥꯛꯑꯣꯁꯦ, ꯁꯦ, ꯐꯝ ꯂꯥꯛꯑꯣ ꯂꯥꯛꯑꯣꯁꯦ꯫ ꯍꯣꯏ, ꯅꯪꯅꯦ, ꯁꯅꯥꯍꯟꯒꯤ ꯃꯄꯥ ꯃꯥꯝ ꯊꯝꯍꯧꯅ ꯊꯝꯕꯅꯤꯀꯣ ꯅꯪ꯫ ꯏꯇꯩ, ꯃꯈꯣꯏ ꯕꯥꯁꯤ ꯂꯥꯛꯄ꯭ꯔꯣ? ꯃꯣꯏ ꯕꯥꯁꯤ ꯂꯥꯛꯇ꯭ꯔꯗꯤ ꯅꯪ ꯐꯨꯅꯤ ꯍꯥꯏꯅꯦ꯫ ꯑꯩ ꯀꯗꯥꯏꯗꯅꯣ ꯑꯃꯠꯇ ꯂꯣꯠꯀꯦ꯫ ꯂꯣꯠꯂꯨꯅꯨ, ꯂꯣꯠꯂꯨꯅꯨ, ꯂꯣꯠꯂꯨꯅꯨ꯫ ꯊꯅꯥꯒꯤꯗꯨ ꯀꯅꯥ? ꯑꯩ, ꯊꯅꯥꯗꯗꯤ ꯅꯪ ꯊꯅꯥꯗ ꯍꯦꯟꯅ ꯐꯨꯕꯤꯅꯕ ꯀꯅꯥꯝ ꯂꯩꯇꯦ, ꯅꯪ ꯀꯔꯤꯝ ꯈꯜꯂꯨꯅꯨ꯫ ꯃꯄꯥꯅ ꯄꯨꯔꯒꯦ, ꯑꯩꯅ ꯄꯨꯕ ꯌꯥꯔꯣꯏ, ꯄꯨꯕ ꯌꯥꯔꯣꯏ ꯍꯥꯏꯅ ꯊꯝꯃꯤꯅꯤ, ꯅꯪꯒ ꯋꯥꯔꯤ ꯁꯥꯟꯅꯍꯟꯒꯦꯅ꯫ ꯃꯄꯥꯒ ꯆꯠꯃꯤꯟꯅꯈꯤꯕ ꯀꯔꯤꯒꯤ ꯌꯥꯔꯣꯏꯗꯣꯏꯅꯣ ꯏꯇꯩ? ꯀꯃꯥꯏ ꯌꯥꯗꯣꯏꯅꯣ? ꯅꯪꯒ ꯋꯥꯔꯤ ꯁꯥꯟꯅꯍꯟꯒꯦ ꯇꯧꯅꯦꯕꯅꯦ ꯑꯩꯁꯦ꯫ ꯅꯪꯁꯨ, ꯅꯪ ꯂꯥꯛꯄ ꯃꯇꯝꯗ ꯅꯊꯟꯗꯗꯤ ꯂꯥꯛꯑꯝꯃꯣꯏꯗ, ꯀꯅꯥꯅꯣꯝ ꯂꯥꯛꯃꯤꯟꯅꯔꯝꯒꯅꯤ ꯑꯩ ꯈꯪꯉꯦꯕ꯫ ꯑꯩꯈꯣꯏ ꯆꯦ ꯀꯕꯣꯛꯂꯩꯒ ꯂꯥꯛꯃꯤꯟꯅꯩ꯫ ꯑꯗꯨꯅꯦ ꯑꯩꯅ ꯉꯥꯏꯔꯤꯁꯦ꯫ ꯃꯥ ꯌꯥꯎꯔꯤ ꯅꯠꯇ꯭ꯔꯣ? ꯒꯦꯠ ꯃꯌꯥꯒꯤ ꯒꯨꯜꯃꯣꯍꯣꯔ ꯄꯥꯝꯕꯤ ꯃꯈꯣꯡꯗꯣ, ꯑꯗꯨꯗ ꯐꯝꯃꯒ ꯂꯩꯍꯧꯕꯅꯤ꯫ ꯍꯩꯃꯥ! ꯑꯩꯉꯣꯟꯗ ꯌꯦꯡꯉꯛꯏꯅꯦ꯫ ꯑꯩ ꯀꯕꯣꯛꯂꯩ ꯋꯥꯔꯤ ꯁꯥꯟꯅꯒꯦ꯫ ꯅꯪꯅꯦ ꯐꯖꯅ ꯁꯅꯥꯟ ꯊꯥꯗꯣꯔꯛꯀꯦ, ꯋꯥꯔꯤ ꯁꯥꯟꯅꯧꯀꯣ꯫ ꯀꯔꯤꯝ ꯈꯜꯂꯨꯅꯨ꯫ ꯊꯅꯥꯁꯤꯗꯤꯕ ꯊꯅꯥꯅ ꯌꯥꯔ ꯂꯣꯏꯔꯦ꯫ ꯁꯨꯛꯐꯨ ꯐꯨꯔꯣꯏꯗꯕꯅꯤ, ꯀꯔꯤꯝ ꯈꯜꯂꯨꯅꯨ꯫ ꯑꯩ ꯇꯧꯒꯦ, ꯑꯩ ꯇꯧꯒꯦ, ꯑꯩ ꯇꯧꯒꯦ꯫ ꯅꯪ ꯀꯔꯤꯝ ꯈꯜꯂꯨꯅꯨ꯫ ꯁꯅꯥꯍꯟ, ꯅꯪ ꯑꯩꯒꯤꯗꯃꯛꯇ ꯑꯋꯥꯐꯝꯗ ꯇꯥꯔꯕꯣ? ꯃꯄꯥ ꯑꯩꯒ ꯌꯨꯝꯗ ꯆꯪꯃꯤꯟꯅꯈ꯭ꯔꯁꯤ ꯍꯥꯏꯕꯕꯨ ꯏꯀꯥꯏ ꯍꯥꯏꯅ ꯆꯠꯄꯁꯨ ꯌꯥꯗꯦꯅꯦ꯫ ꯑꯩ, ꯏꯕꯦꯝꯃ, ꯇꯧ ꯉꯝꯗꯦ꯫ ꯑꯩ ꯋꯥꯔꯛ ꯃꯐꯝ ꯑꯁꯤꯗ ꯂꯥꯛꯏꯗꯅ꯫ ꯏꯕꯦꯝꯃꯗꯤ ꯑꯁꯤꯒꯨꯝꯕ ꯋꯥꯊꯣꯛ ꯂꯥꯟꯊꯣꯛꯁꯤ ꯆꯥꯎꯅ ꯊꯦꯡꯅꯔꯕꯅꯤꯅ, ꯍꯥ? ꯃꯐꯝ ꯑꯁꯤ ꯇꯣꯏꯅ ꯂꯥꯛꯑꯝꯃꯅꯤ꯫ ꯕꯥꯖꯤ꯫ ꯀꯧꯔꯣ! ꯀꯅꯥꯒꯤ ꯕꯥꯖꯤ? ꯂꯝꯖꯥ ꯁꯥꯔꯥ, ꯏꯇꯠ ꯄꯥꯇꯠꯄ ꯅꯈꯣꯏꯒꯨꯝꯕꯅꯁꯨ ꯑꯩꯉꯣꯟꯗ ꯊꯝꯕꯧ, ꯑꯩꯉꯣꯟꯗ ꯕꯥꯖꯤ ꯀꯥꯏꯅ ꯀꯧ ꯁꯥꯔꯤꯅꯦ꯫ ꯑꯦ, ꯅꯠꯇꯦ ꯉꯥꯏꯈꯣ꯫ ꯑꯩꯒꯤ ꯏꯆꯥ ꯁꯅꯥꯍꯜ ꯑꯁꯤꯕꯨ ꯅꯪꯅ ꯀꯔꯝꯕ ꯃꯟꯇ꯭ꯔ ꯖꯥꯗꯨ ꯇꯧꯗꯨꯅ ꯐꯥꯖꯤꯟ ꯄꯨꯟꯁꯤꯜꯂꯒ ꯊꯝꯕꯤꯔꯤꯕꯅꯣ ꯍꯥꯏꯕ? ꯍꯥ? ꯉꯁꯤꯗꯤ ꯅꯪꯒꯤ ꯋꯥꯍꯧꯗꯒꯤ ꯑꯩꯒꯤ ꯏꯆꯥ ꯑꯃꯠꯇ ꯉꯥꯏꯔꯕ ꯁꯅꯥꯍꯜ ꯉꯁꯤ ꯂꯣꯀꯞ ꯑꯁꯤ ꯂꯩꯔꯝꯃꯦꯗ꯭ꯔꯥ? ꯑꯩ ꯑꯁꯤ ꯏꯃꯥꯟꯅꯕ ꯃꯌꯥꯝ ꯃꯃꯥꯡꯗ ꯏꯃꯥꯏ ꯊꯝꯐꯝ ꯂꯩꯇ꯭ꯔꯦꯅꯦ꯫ ꯅꯆꯥꯕꯨ ꯑꯝꯇ ꯉꯥꯛꯄꯤꯌꯨ꯫ ꯍꯩ! ꯅꯪ ꯃꯁꯤꯒꯨꯝꯕ ꯊꯧꯗꯣꯛꯁꯤ ꯃꯇꯨꯡꯗ ꯊꯣꯛꯇꯅꯕ ꯁꯤꯜꯂꯨ꯫ ꯀꯔꯤꯁꯨ ꯂꯩꯇꯕꯤ ꯂꯝꯖꯥ ꯁꯥꯔꯥ ꯃꯆꯥ ꯅꯈꯣꯏꯅꯁꯨ ꯊꯝꯕꯧ ꯑꯩꯒꯤ ꯏꯃꯧ ꯑꯣꯏꯒꯦꯁꯨ ꯈꯟꯖꯕ ꯁꯥꯔꯤꯅꯦ꯫ ꯍꯥ? ꯑꯩꯒꯤ ꯏꯆꯥ ꯁꯅꯥꯍꯟꯒꯤꯗꯤ ꯃꯁꯛ ꯃꯇꯧ ꯐꯖꯔꯕꯤ ꯅꯨꯄꯤ ꯃꯆꯥ ꯑꯃ ꯍꯥꯏꯅ ꯁꯤꯡꯅꯗꯨꯅ ꯂꯩꯔꯕꯅꯤ꯫ ꯚꯥꯞ ꯇꯥꯔꯦꯗꯅ? ꯍꯩ! ꯃꯁꯤꯒꯨꯝꯕ ꯊꯧꯗꯣꯛꯁꯦ ꯀꯔꯤꯒꯨꯝꯕ ꯃꯇꯨꯡꯗ ꯊꯣꯛꯅꯕ ꯁꯤꯟꯕ ꯇꯥꯔꯕ, ꯅꯆꯤꯟ ꯅꯅꯥꯎ ꯑꯅꯤ ꯂꯩꯔꯤꯕ ꯂꯩꯀꯥꯏ ꯑꯁꯦ ꯊꯝꯕꯧ ꯑꯩꯅ ꯇꯥꯟꯊꯣꯛꯄ ꯉꯝꯕꯅꯦꯁꯦ ꯂꯣꯏ ꯈꯪꯖꯤꯜꯂꯨꯅꯦꯍꯦ꯫ ꯁꯝꯕꯂꯩ꯫ ꯁꯝꯕꯂꯩ꯫ ꯑꯩꯒꯤ ꯏꯆꯥ ꯁꯅꯥꯍꯟꯒꯤ ꯏꯃꯧ ꯑꯣꯏꯒꯗꯕꯗꯤ ꯃꯄꯥꯏꯅ ꯃꯁꯛ ꯃꯇꯧ ꯐꯖꯔꯕꯤ ꯅꯨꯄꯤ ꯃꯆꯥ ꯑꯃ ꯍꯥꯏꯅ ꯁꯤꯡꯗꯨꯅ ꯂꯩꯔꯕꯅꯤꯅꯦ꯫ ꯁꯝꯕꯂꯩ, ꯀꯔꯤꯒꯤꯅꯣ ꯑꯩꯒꯤ ꯅꯥꯛꯇ ꯂꯥꯛꯂꯒ ꯀꯩꯝꯇ ꯍꯥꯏꯔꯝꯗꯅ ꯆꯠꯈ꯭ꯔꯤꯗꯣ? ꯍꯥ? ꯀꯩꯗꯧꯔꯒꯦ ꯅꯪꯕꯣ? ꯑꯩꯉꯣꯟꯗ ꯍꯥꯏꯌꯨꯁꯦ꯫ ꯁꯝꯕꯂꯩ, ꯀꯩꯗꯧꯔꯒꯦ? ꯑꯩꯉꯣꯟꯗ ꯍꯥꯏꯌꯨꯁꯦ꯫ ꯁꯝꯕꯂꯩ, ꯀꯩꯗꯧꯔꯒꯦ ꯅꯪꯕꯣ? ꯁꯅꯥ, ꯍꯥ? ꯅꯪ ꯃꯣꯏꯅ ꯌꯥꯝ ꯊꯤꯅ ꯐꯨꯕ꯭ꯔꯥ? ꯐꯨꯗꯦꯗ꯫ ꯅꯪ ꯌꯥꯝ ꯊꯤ ꯁꯣꯛꯄ꯭ꯔꯥ? ꯁꯣꯛꯇꯦꯕ꯫ ꯅꯪ ꯃꯣꯏꯅ ꯐꯨꯕ꯭ꯔꯥ? ꯑꯩꯕꯨ ꯁꯣꯛꯄ ꯃꯥꯟꯕ꯭ꯔꯥꯅꯦ? ꯐꯨꯗꯦꯃꯤ ꯁꯝꯕꯂꯩ꯫ ꯁꯝꯕꯂꯩ, ꯀꯔꯤꯒꯤꯅꯣ ꯅꯪꯅ ꯅꯕꯨꯡꯅꯤꯡ ꯑꯗꯨ ꯌꯥꯝ ꯅꯨꯡꯁꯤꯔꯤꯗꯨꯕꯣ? ꯃꯤꯑꯣꯏ ꯆꯥꯗ꯭ꯔꯤꯕ ꯑꯩꯒꯤꯗꯃꯛ ꯌꯥꯝꯅ ꯋꯥꯕꯤ꯫ ꯀꯔꯤꯒꯤꯅꯣ ꯃꯤꯅ ꯑꯆꯨꯝꯕ ꯍꯥꯏꯔꯒ ꯅꯪꯅ ꯑꯗꯨꯛ ꯌꯥꯝꯅ ꯁꯥꯎꯏ? ꯁꯝꯕꯂꯩ, ꯑꯩ ꯈꯥꯡꯕ ꯉꯝꯗꯦ꯫ ꯃꯈꯣꯏꯅ ꯅꯪꯕꯨ ꯂꯛꯅꯕꯁꯦ ꯃꯁꯤꯡ ꯌꯥꯝꯂꯕꯅꯤ꯫ ꯉꯁꯤ ꯀꯃꯥꯟꯗ ꯂꯩꯔꯝꯕꯒꯤ ꯃꯈꯣꯏ ꯃꯔꯥꯏꯕꯛ ꯐꯕꯅꯤ꯫ ꯍꯦꯟꯖꯤꯜꯂꯛꯂꯕꯗꯤ ꯑꯩ ꯑꯩ ꯅꯪꯒꯤꯗꯃꯛ ꯁꯤꯕ ꯐꯥꯎꯕ ꯀꯤꯗꯦ꯫ ꯂꯩꯇꯦ꯫ ꯅꯪꯗꯤ ꯕꯥꯖꯤꯒꯤ ꯇꯥꯡꯂꯕ ꯁꯅꯥꯅꯤ꯫ ꯂꯪꯂꯕ ꯁꯅꯥꯒꯤ ꯃꯁꯦꯛ ꯃꯉꯥꯜꯕꯨ ꯃꯣꯠꯂꯕꯤ ꯂꯩꯈꯣꯝ ꯂꯩꯅꯥꯡꯗꯒꯤ ꯍꯧꯔꯛꯄꯤ ꯑꯩꯒ ꯅꯛꯅꯕꯗꯒꯤ ꯃꯛꯁꯤꯟꯈꯤ꯫ ꯁꯝꯕꯂꯩ, ꯑꯗꯨꯝꯅ ꯌꯥꯝꯅ ꯇꯣꯟꯊꯕꯒꯤ ꯋꯥꯉꯥꯡꯗꯣ ꯑꯩ ꯇꯥꯅꯤꯡꯗꯦ꯫ ꯐꯖ ꯐꯖꯔꯕ ꯍꯩꯔꯥꯡꯁꯤꯡ ꯍꯧꯔꯤꯕ ꯍꯩꯀꯣꯜ, ꯃꯈꯜ ꯃꯆꯨ ꯀꯌꯥꯒꯤ ꯂꯩꯔꯥꯡꯁꯤꯡ ꯁꯥꯠꯂꯤꯕ ꯂꯩꯀꯣꯜ, ꯃꯥꯡꯈꯤ ꯇꯥꯈꯤꯗꯅꯕ, ꯁꯟꯂꯣꯛꯅ ꯁꯣꯛꯇꯅꯕ, ꯆꯦꯛꯁꯤꯟꯅ ꯁꯦꯟꯅꯖꯕ ꯁꯝꯕꯂꯩ ꯑꯩꯒꯤ ꯏꯊꯝ꯫ ꯁꯝꯕꯂꯩ꯫ ꯑꯩ ꯏꯁꯥꯅ ꯈꯪꯖꯩ, ꯁꯝꯕꯂꯩ ꯀꯧꯕꯤꯁꯨ ꯂꯩꯔꯥꯡꯅꯤ꯫ ꯑꯗꯨꯕꯨ ꯍꯦꯛꯇꯨꯅ ꯂꯥꯏꯗ ꯀꯠꯅꯗꯦ, ꯅꯥꯛꯇ ꯆꯤꯟꯅꯗꯦ꯫ ꯃꯁꯤ ꯁꯝꯕꯂꯩ ꯑꯩꯒꯤ ꯃꯄꯣꯛꯅꯤ꯫ ꯑꯗꯨꯕꯨ ꯑꯩꯒꯤ ꯁꯝꯕꯂꯩꯗꯤ ꯑꯊꯣꯏꯕꯤ ꯂꯩꯔꯥꯡꯅꯤ꯫ ꯏꯈꯨꯠꯃꯛꯅ ꯅꯨꯡꯁꯤꯅ ꯍꯦꯛꯇꯨꯅ ꯑꯩꯒꯤ ꯅꯥꯛꯄꯗ ꯆꯤꯟꯖꯒꯦ ꯊꯝꯖꯔꯤꯕꯅꯤ꯫ ꯁꯝꯕꯂꯩ, ꯀꯔꯤ? ꯑꯗꯣ ꯀꯩꯗꯧꯔꯕ? ꯑꯩ ꯀꯔꯤ? ꯂꯥꯏꯔꯤꯛ ꯇꯝꯕꯁꯦ ꯇꯣꯛꯂꯒꯦ ꯈꯜꯂꯤ꯫ ꯅꯪ ꯂꯥꯏꯔꯤꯛ ꯇꯝ ꯇꯣꯛꯁꯦ ꯍꯥꯏꯔꯣ? ꯁꯝꯕꯂꯩ, ꯀꯩꯅꯣ ꯅꯪ ꯂꯥꯏꯔꯤꯛ ꯇꯝ ꯇꯣꯛꯇꯣꯏꯕꯣ? ꯅꯪ ꯂꯥꯏꯔꯤꯛ ꯇꯝ ꯇꯣꯛꯁꯦ ꯍꯥꯏꯔꯣ? ꯅꯪꯒꯤꯗꯃꯛꯇ ꯑꯩ ꯂꯩꯔꯤꯁꯤꯗꯤ꯫ ꯑꯩꯅ ꯂꯥꯏꯔꯤꯛ ꯇꯝꯕ ꯇꯣꯛꯀꯗꯣꯔꯤꯕꯁꯦ ꯁꯝꯕꯂꯩ꯫ ꯅꯪꯕꯨ ꯅꯨꯡꯁꯤꯃꯟꯕꯒꯤ꯫ ꯁꯝꯕꯂꯩ꯫ ꯑꯗꯨꯔ ꯈꯪꯗꯦ꯫ ꯅꯪ ꯂꯥꯏꯔꯤꯛ ꯇꯝ ꯇꯣꯛꯁꯦ ꯍꯥꯏꯔꯣ? ꯑꯩꯁꯦ ꯇꯥꯇꯣꯟ ꯍꯣꯏꯒꯤ ꯑꯣꯐꯤꯁꯥꯔꯗꯨꯅ ꯌꯨꯝꯗ ꯆꯠꯄ ꯌꯥꯕ ꯑꯌꯥꯕ ꯄꯤꯔꯝꯃꯦ꯫ ꯂꯥꯛꯑꯣꯁꯦ, ꯏꯕꯥꯅꯤ ꯆꯠꯃꯤꯟꯅꯁꯤ ꯂꯥꯛꯑꯣ꯫ ꯑꯩꯁꯦ ꯌꯥꯝ ꯂꯥꯝꯃꯦꯕ꯫ ꯂꯥꯛꯑꯣꯁꯦ꯫ ꯂꯥꯛꯑꯣꯕ꯫ ꯇꯨꯝꯅꯤꯡꯕꯅ ꯂꯣꯏꯔꯦ, ꯇꯨꯝꯅꯤꯡꯕꯅ ꯂꯣꯏꯔꯦ꯫ ꯀꯩꯅꯣ ꯌꯥꯝ ꯇꯨꯝꯅꯤꯡꯉꯦꯕ ꯀꯩꯅꯣ ꯈꯪꯗꯦꯕ꯫ ꯄꯨꯂꯤꯁ ꯁ꯭ꯇꯦꯁꯟꯗ ꯂꯩꯔꯦ, ꯅꯣꯡꯃꯩ ꯀꯥꯞꯅꯕꯗꯣ ꯁꯤꯒꯦ ꯇꯧꯏ꯫ ꯁꯤꯗꯅ ꯃꯔꯣꯟ ꯇꯨꯝꯕ ꯁꯨꯡꯐꯪ ꯐꯪꯗꯦ꯫ ꯗꯥꯛꯇꯔꯅ ꯑꯃꯨꯛ ꯀꯧꯏ, ꯄꯤꯑꯣꯟꯅ ꯑꯃꯨꯛ ꯀꯧꯏ, ꯑꯔꯦ ꯖꯤꯇꯅꯥ ꯀꯧꯏ, ꯇꯥꯇꯣꯟ, ꯇꯥꯇꯣꯟ, ꯇꯥꯇꯣꯟ ꯁꯂꯥꯛ ꯁꯥꯔꯦ꯫ ꯉꯝꯗꯦ꯫ ꯇꯥꯇꯣꯟ! ꯑꯣ, ꯇꯥꯇꯣꯟ! ꯀꯅꯥꯅꯣ? ꯑꯣ, ꯅꯈꯣꯏ ꯂꯩꯀꯥꯏ ꯇꯣꯝꯕꯅꯦꯃꯤ꯫ ꯇꯣꯝꯕ ꯀꯩꯗꯧꯔꯦ? ꯑꯩ ꯅꯨꯄꯤꯗꯣ, ꯑꯣ꯫ ꯗꯤꯂꯤꯚꯔꯤ ꯀꯦꯁꯀꯤ ꯄꯨꯈꯠꯂꯛꯄ꯫ ꯑꯣ, ꯅꯪꯒꯤ ꯅꯨꯄꯤꯒꯤꯗꯨꯔꯣ? ꯑꯉꯥꯡ ꯎꯅꯕꯩꯗꯨ ꯅꯠꯇ꯭ꯔꯣ? ꯃꯥꯅꯦ, ꯃꯥꯅꯦ꯫ ꯑꯉꯥꯡ ꯎꯅꯔꯝꯗꯥꯏꯁꯦ ꯈꯔ ꯌꯦꯠ ꯇꯥꯕꯅꯤ ꯀꯩꯅꯣ, ꯅꯪ ꯌꯦꯡꯁꯤꯜꯂꯤ ꯀꯩꯅꯣ꯫ ꯑꯗꯨ ꯗꯣꯛꯇꯔꯗꯣ ꯀꯟꯇꯦꯛꯇꯣ ꯇꯧꯕꯤꯌꯨ ꯍꯥꯏꯕꯅꯦ꯫ ꯁꯨꯝ ꯑꯩꯉꯣꯟꯗ ꯆꯠ ꯆꯠ ꯁꯨꯝ ꯉꯥꯡꯉꯤ ꯀꯩꯅꯣ꯫ ꯑꯣ, ꯍꯤꯗꯥꯛ ꯑꯃ ꯀꯥꯞꯁꯤꯜꯂꯣ, ꯍꯌꯦꯡ ꯅꯣꯡꯉꯥꯜꯂ ꯄꯣꯛꯑꯣ, ꯉꯝꯗ꯭ꯔꯦ ꯑꯩꯈꯣꯏ꯫ ꯑꯁ, ꯌꯥꯔꯣꯏ, ꯗꯣꯛꯇꯔ꯫ ꯇꯥꯇꯣꯟ! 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 ꯀꯅꯥꯅꯣ? ꯑꯉꯥꯡ ꯗꯥꯏꯔꯤꯌꯥ ꯇꯧꯕꯒꯤꯗꯨꯅꯦꯃꯤ꯫ ꯗꯥꯏꯔꯤꯌꯥ ꯇꯧꯔ ꯑꯩꯉꯣꯟꯗ ꯁꯨꯝ ꯍꯥꯏꯔꯤ ꯀꯩꯅꯣ? ꯑꯗꯨ ꯌꯥꯝ ꯀꯟꯅ ꯍꯦꯟꯖꯤꯜꯂꯒ ꯁꯨꯝ ꯍꯦꯟꯖꯤꯜꯂꯒꯦ ꯀꯩꯅꯣ? ꯗꯥꯏꯔꯤꯌꯥ ꯇꯧꯔ ꯁꯤ ꯑꯩꯉꯣꯟꯗ ꯁꯨꯝ ꯍꯥꯏꯁꯤꯕꯣ? ꯗꯥꯏꯔꯤꯌꯥ ꯇꯧꯔꯗꯤ ꯇꯣꯏꯂꯦꯠꯇ ꯄꯨꯁꯜꯂꯣ꯫ ꯇꯣꯛ ꯇꯣꯛ ꯁꯤꯟꯗꯣꯛꯄ ꯍꯩꯇꯦ ꯃꯣꯏꯁꯦ, ꯇꯜꯂꯦ ꯑꯩꯈꯣꯏꯁꯦ꯫ ꯑꯩ ꯇꯜꯂꯦ, ꯌꯥꯝ ꯋꯥꯏ, ꯉꯝꯗ꯭ꯔꯦ, ꯌꯥꯝ ꯋꯥꯏ ꯁꯤꯗꯤ꯫ ꯇꯨꯝꯗꯕꯅ ꯍꯦꯟꯅ ꯁꯥꯊꯤꯈ꯭ꯔꯦ ꯁꯤꯗꯤ ꯑꯩꯈꯣꯏ꯫ ꯑꯁ, ꯁꯨꯛꯇꯨꯝ ꯇꯨꯝꯗꯦꯍꯦ꯫ ꯅꯨꯃꯤꯠ ꯄꯨꯡ 10 ꯇꯥꯔ ꯐꯥꯎꯗ ꯑꯗꯨꯃꯥꯏꯅ ꯇꯧ ꯂꯩꯔꯦ, ꯌꯥꯔꯦ꯫ ꯄꯨꯔꯥ ꯇꯥꯇꯣꯟ꯫ ꯀꯅꯥꯅꯣ? ꯑꯩ ꯏꯌꯥꯝꯕ ꯋꯥ ꯑꯃ ꯍꯪꯒꯦ, ꯅꯃꯤꯠ ꯁꯤꯡꯉꯣꯏ꯫ ꯑꯩ ꯏꯌꯥꯝꯕ ꯂꯩꯇꯦ, ꯑꯩꯅ ꯑꯍꯟꯅꯦ꯫ ꯑꯩ ꯏꯌꯥꯝꯕ ꯅꯃꯤꯠ ꯁꯤꯡꯉꯨ, ꯋꯥ ꯑꯃ ꯍꯥꯏꯒꯦꯅꯦ꯫ ꯑꯣ, ꯑꯩ ꯁꯤꯡꯉꯦ, ꯁꯤꯡꯉꯦ, ꯎꯏꯔꯦ, ꯌꯥꯗ꯭ꯔꯦ, ꯎꯄꯥꯏ ꯂꯩꯇ꯭ꯔꯦ꯫ ꯇꯥꯇꯣꯟ ꯅꯪꯕꯨ ꯑꯩꯅꯦ ꯋꯥꯅꯦ꯫ ꯌꯥꯔꯦ, ꯅꯪ ꯀꯩꯅꯣꯒꯤꯗꯨ ꯅꯠꯇ꯭ꯔꯣ? ꯖꯤꯞ ꯊꯦꯡꯖꯤꯟꯅꯕꯩꯗꯨ ꯅꯠꯇ꯭ꯔꯣ? ꯑꯁ, ꯑꯩ ꯅꯃꯤꯠ ꯁꯤꯡꯉꯨ, ꯏꯌꯥꯝꯕꯅꯤꯅꯦ꯫ ꯅꯣꯏ ꯑꯅꯥꯕꯗꯨ ꯐꯣꯠꯈ꯭ꯔꯕꯅꯤꯅ꯫ ꯇꯥꯇꯣꯟ ꯅꯪꯕꯨ ꯑꯩꯅꯦ ꯋꯥꯅꯦ꯫ ꯌꯥꯔꯦ, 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 ꯌꯥꯔꯦ꯫ ꯌꯥꯔꯦ, ꯌꯥꯔꯦ꯫ ꯑꯩ ꯅꯪꯕꯨ ꯅꯃꯤꯠ ꯁꯤꯡꯉꯕꯣ? ꯁꯥꯔ, ꯁꯥꯎꯕ ꯌꯥꯗꯦꯀꯣ, ꯁꯥꯔ꯫ ꯑꯁ꯫ ꯁꯥꯎꯗꯦꯅꯦ, ꯁꯥꯎꯗꯦꯅꯦ꯫ ꯑꯁ, ꯁꯥꯔ, ꯁꯥꯔ ꯎꯔꯦ, ꯁꯥꯔ꯫ ꯌꯦꯡꯉꯨ, ꯅꯣꯏꯒꯤ ꯄꯨꯂꯤꯁ ꯁ꯭ꯇꯦꯁꯟꯗꯗꯤ ꯃꯤ ꯀꯦꯁ, ꯈꯠꯅꯕꯒꯤ ꯀꯦꯁꯅꯤ꯫ ꯑꯣ, ꯁꯥꯔ꯫ ꯑꯩꯒꯤꯁꯤꯗꯅ ꯑꯅꯥꯕ ꯃꯌꯥꯝ ꯁꯦꯕꯥꯔꯤ ꯇꯧꯕꯅꯤ, ꯃꯁꯤ ꯅꯪꯉꯣꯟꯗ ꯀꯔꯤꯝꯇ ꯍꯩꯅꯗꯕ ꯅꯪꯕꯨ꯫ ꯁꯥꯔ, ꯈꯔ ꯈꯔ ꯍꯩꯅꯔꯛꯀꯗꯧꯔꯦ, ꯃꯤꯠ ꯁꯤꯡꯉꯦ, ꯁꯥꯔ꯫ ꯑꯣ, ꯍꯩꯅꯕ ꯇꯝꯁꯤꯀꯣ꯫ ꯇꯧꯖꯔꯒꯦ, ꯁꯥꯔ꯫ ꯑꯩ ꯌꯥꯝ ꯋꯥꯡꯒꯦ꯫ ꯍꯣꯏ, ꯁꯥꯔ꯫ ꯉꯁꯤ ꯖꯄꯥꯟꯗꯒꯤ ꯂꯥꯛꯀꯗꯧꯕ ꯍꯣꯏ꯫ ꯃꯄꯥ ꯃꯆꯥꯒꯤ ꯂꯩꯐꯝ ꯀꯥꯗꯨ ꯔꯨꯝ ꯅꯝꯕꯔ ꯀꯌꯥ ꯀꯌꯥꯗꯅꯣ? ꯁꯥꯔ, ꯔꯨꯝ ꯅꯝꯕꯔ 20ꯗꯒꯤꯅ 23 ꯐꯥꯎꯒꯤ ꯊꯝꯖꯔꯦ, ꯁꯥꯔ꯫ Yes, yes. ꯃꯤ ꯑꯍꯨꯝ ꯂꯩ꯫ ꯑꯍꯨꯝ ꯈꯛꯇꯅꯤ꯫ ꯌꯥꯝ ꯆꯦꯛꯁꯤꯟꯅ ꯊꯝꯒꯗꯕꯅꯤꯀꯣ꯫ ꯁꯥꯔ, ꯂꯥꯛꯇꯣꯏꯁꯦ ꯗꯥꯛꯇꯔ ꯉꯥꯛꯇꯔ, ꯁꯥꯔ? ꯗꯣꯛꯇꯔꯗꯤ ꯑꯃꯈꯛꯇꯅꯤ꯫ ꯑꯣ꯫ ꯑꯃꯅ ꯃꯆꯥꯅꯨꯄꯤꯅꯤ, ꯑꯃꯅ ꯃꯆꯥꯅꯨꯄꯤꯒꯤ ꯕꯣꯏꯐ꯭ꯔꯦꯟ꯫ ꯑꯣ꯫ ꯑꯩ ꯂꯥꯛꯀꯗꯧꯕ ꯑꯩꯒꯤ ꯏꯃꯥꯟꯅꯕꯁꯦ ꯍꯣꯏ, ꯁꯥꯔ꯫ ꯃꯇꯤꯛ ꯃꯒꯨꯟ ꯑꯣꯟꯊꯣꯛꯅ ꯆꯥꯎꯈ꯭ꯔꯕ ꯏꯃꯥꯟꯅꯕꯅꯤ꯫ ꯍꯣꯏ꯫ ꯃꯇꯝ ꯑꯃꯗ ꯑꯩꯒꯤ ꯑꯔꯣꯏꯕ ꯄꯔꯤꯈꯥꯁꯨ ꯖꯄꯥꯟꯒꯤ ꯐꯥꯎꯈ꯭ꯔꯕ ꯇꯣꯀꯤꯌꯣ ꯁꯤꯇꯤ ꯍꯣꯁꯄꯤꯇꯥꯜꯗ ꯑꯩꯈꯣꯏꯅꯤ ꯄꯨꯟꯅ ꯄꯔꯤꯈꯥ ꯊꯥꯃꯤꯟꯅꯔꯤꯕꯅꯤ꯫ ꯑꯣ, ꯁꯥꯔ꯫ ꯃꯇꯝ ꯑꯗꯨꯗ ꯑꯩꯒꯤ ꯂꯩꯐꯝ ꯆꯥꯐꯝ ꯑꯦꯕ꯭ꯔꯤꯊꯤꯡ ꯍꯤꯔꯝ ꯈꯨꯗꯤꯡꯃꯛꯇ ꯃꯥꯅ ꯑꯩꯒꯤ ꯃꯇꯦꯡ ꯄꯥꯡꯕꯤꯔꯤꯕꯅꯤꯀꯣ꯫ ꯑꯣ, ꯁꯥꯔ꯫ ꯍꯧꯖꯤꯛꯀꯤ ꯗꯣꯛꯇꯔꯁꯦ ꯀꯔꯤ ꯌꯦꯡꯕ ꯗꯣꯛꯇꯔꯅꯦ, ꯁꯥꯔ? ꯃꯥꯒꯤ ꯂꯥꯌꯦꯡꯁꯤ ꯃꯥꯏ ꯃꯤꯠ ꯁꯣꯏꯅꯥꯏꯕ, ꯈꯣꯡ ꯈꯨꯠ ꯌꯥꯎꯗꯕ ꯀꯌꯥ ꯑꯁꯦ ꯁꯔꯖꯔꯤ ꯑꯣꯄꯔꯦꯁꯟꯒꯤ ꯃꯇꯦꯡꯅ ꯌꯥꯝꯅ ꯂꯥꯏꯅ ꯂꯥꯌꯦꯡꯕ ꯉꯝꯃꯤꯀꯣ꯫ ꯁꯥꯔ, ꯕꯦꯗ ꯑꯝꯇ ꯂꯧꯖꯕ ꯌꯥꯒꯗ꯭ꯔꯥ? ꯀꯅꯥꯒꯤꯅꯣ? ꯍꯧꯖꯤꯛ ꯂꯩꯔꯒꯁꯨ ꯑꯃ ꯇꯥꯟꯊꯣꯛꯄꯤꯔꯣ, ꯑꯩ ꯑꯝꯇ ꯂꯧꯖꯒꯦ, ꯁꯥꯔ꯫ ꯑꯁ, ꯃꯁꯤꯅꯦ ꯉꯥꯡꯊꯣꯔꯛꯄꯗꯤ ꯅꯥꯇꯩ ꯆꯥꯗ ꯉꯥꯛꯇ꯫ ꯑꯩ ꯑꯉꯥꯡ ꯑꯝꯇ ꯄꯨꯈꯠꯂꯛꯀꯦ ꯇꯧꯅꯤ, ꯁꯥꯔ꯫ ꯑꯣ, ꯃꯗꯨ ꯀꯣꯟꯅ ꯈꯟꯅꯁꯤꯀꯣ꯫ ꯑꯩꯒꯤ ꯏꯃꯥꯟꯅꯕꯁꯦ, ꯑꯩꯒꯤ ꯍꯣꯁꯄꯤꯇꯥꯜ ꯑꯁꯤꯅ ꯏꯁꯇꯥꯕ꯭ꯂꯤꯁ ꯇꯧꯔꯛꯄ ꯃꯇꯝ ꯑꯗꯨꯗ ꯑꯩꯒꯤ ꯃꯐꯝ ꯑꯁꯤꯗ ꯆꯍꯤ ꯑꯃꯒ ꯃꯈꯥꯏ ꯃꯥ ꯄꯨꯔꯥ ꯂꯩꯔꯝꯂꯕꯅꯤ꯫ ꯑꯣ, ꯁꯥꯔ꯫ ꯑꯗꯨꯅ ꯑꯩꯈꯣꯏꯒꯤ ꯃꯅꯤꯄꯨꯔꯤ ꯂꯣꯟꯁꯦ ꯃꯥ ꯈꯖꯤꯛ ꯈꯖꯤꯛ ꯃꯥ ꯉꯥꯡꯕ ꯉꯝꯂꯕꯅꯤꯀꯣ꯫ ꯍꯥꯟꯅꯁꯨ ꯁꯤ ꯂꯥꯛꯑꯝꯃꯕ ꯅꯠꯇ꯭ꯔꯣ? Yes, yes. ꯑꯗꯨ ꯂꯣꯟ ꯉꯥꯡꯅꯒꯤꯅ ꯑꯩꯈꯣꯏ ꯀꯩꯅꯣ? ꯑꯩ ꯌꯥꯝ ꯂꯨꯕ ꯑꯃ ꯂꯩꯔꯤꯅꯦ꯫ ꯁꯥꯔ, ꯀꯔꯤ? ꯉꯁꯤ ꯑꯁꯤꯅ ꯖꯄꯥꯟꯒꯤ ꯃꯄꯥ ꯃꯆꯥ ꯊꯨꯡꯂꯕ꯫ ꯑꯣ, ꯁꯥꯔ꯫ ꯍꯌꯦꯡ ꯑꯁꯤꯗ ꯃꯈꯣꯏꯁꯦ ꯐꯖꯅ ꯄꯣꯊꯥꯍꯜꯂꯕ, ꯍꯥꯏꯕꯗꯤ ꯔꯦꯁ ꯄꯤꯔꯕ꯫ ꯔꯦꯁ ꯇꯧꯔꯕ, ꯁꯥꯔ꯫ ꯑꯗꯨꯒ ꯍꯪꯆꯤꯠ ꯑꯁꯤꯅ ꯄ꯭ꯔꯤꯊꯤꯕꯤꯒꯤ ꯑꯅꯤꯁꯨꯕ ꯂꯥꯟꯖꯥꯎꯗ ꯂꯩꯈꯤꯗ꯭ꯔꯕ ꯖꯄꯥꯟ ꯂꯥꯟꯃꯤꯁꯤꯡꯒꯤ ꯃꯣꯡꯐꯝ ꯑꯣ, ꯁꯥꯔ꯫ ꯋꯥꯔ ꯃꯦꯃꯣꯔꯤꯌꯦꯜ ꯀꯝꯄ꯭ꯂꯦꯛꯁꯇ ꯍꯣꯏ꯫ ꯃꯈꯣꯏꯒꯤ ꯍꯩꯀꯠ ꯂꯩꯀꯠ ꯇꯝꯕꯒꯤ ꯊꯧꯔꯝ ꯑꯃ ꯂꯩꯕꯅꯤꯀꯣ꯫ ꯑꯣ, ꯁꯥꯔ꯫ ꯃꯥꯏꯕꯝ ꯂꯣꯛꯄ ꯆꯤꯡꯒꯤꯗꯣ꯫ ꯑꯗꯨꯅ ꯃꯐꯝ ꯑꯗꯨꯗ ꯂꯩꯔꯤꯕ ꯏꯃꯥ ꯏꯕꯦꯟ ꯄꯨꯝꯅꯃꯛ ꯂꯣꯏꯅ ꯁꯨꯅ ꯇꯤꯟꯕ ꯄꯥꯝꯃꯤ꯫ ꯑꯩ ꯅꯉꯣꯟꯗ ꯑꯦꯗꯚꯥꯟꯁ ꯑꯣꯏꯅ ꯈꯔ ꯆꯠꯂꯕꯗ ꯅꯪ ꯀꯃꯥꯏꯅ ꯇꯧꯔꯦ? ꯂꯣꯏ ꯂꯣꯏꯔꯦ ꯁꯥꯔ, ꯑꯩ ꯂꯣꯏ ꯀꯝꯄ꯭ꯂꯤꯠ ꯂꯣꯏꯔꯦ꯫ ꯍꯧꯖꯤꯛ ꯑꯗꯨ ꯂꯩꯀꯥꯏꯗꯣ ꯑꯩꯈꯣꯏ ꯂꯩꯀꯥꯏꯅꯤ ꯀꯩꯅꯣ꯫ ꯁꯤ ꯀ꯭ꯂꯕꯀꯤ ꯁꯦꯀ꯭ꯔꯦꯇꯔꯤꯗꯣ ꯑꯩꯈꯣꯏ ꯁꯅꯥꯍꯜꯂꯟꯅ ꯏꯅꯥꯎꯅꯨꯄꯥꯅꯤ ꯀꯩꯅꯣꯒꯦ꯫ ꯐꯔꯦ, ꯐꯔꯦ꯫ ꯑꯩ ꯐꯖꯅ ꯋꯥꯔꯤ ꯁꯥꯟꯅꯔꯕꯅꯤ꯫ ꯄꯨꯡ ꯇꯥꯔꯦ, ꯑꯩ ꯃꯈꯣꯏ ꯑꯣꯛꯄ ꯆꯠꯂꯒꯦ꯫ ꯆꯠꯄꯤꯔꯣ ꯁꯥꯔ꯫ ꯑꯩ ꯄꯨꯟꯁꯤꯕꯗꯣ꯫ ꯑꯣ ꯁꯥꯔ꯫ ꯅꯪ ꯌꯥꯝ ꯆꯦꯛꯁꯤꯟ ꯌꯦꯡꯁꯜꯂꯝꯃꯨꯀꯣ꯫ ꯑꯣ ꯁꯥꯔ꯫ ꯑꯩ ꯅꯉꯣꯟꯗ ꯗꯥꯏꯇ ꯄꯨꯝꯅꯃꯛ ꯁꯤꯟꯅꯔꯕꯅꯤ꯫ ꯑꯣ ꯁꯥꯔ, ꯌꯥꯝ ꯌꯥꯝ ꯅꯨꯡꯉꯥꯏꯖꯔꯦ ꯁꯥꯔ꯫ ꯃꯄꯥꯅ ꯐꯔꯤꯕ, ꯃꯆꯥꯅ ꯑꯣꯠꯂꯤꯕ, ꯒ꯭ꯌꯥꯟ ꯇꯥꯗꯦ ꯑꯩ ꯃꯣꯏ ꯑꯣꯠꯄꯗ꯫ ꯗꯥꯛꯇꯔ! ꯀꯩꯗꯧꯔꯦ ꯅꯪ ꯃꯨꯔꯨꯝ ꯃꯨꯔꯨꯝ ꯁꯣꯜꯂꯤꯗꯨꯅ? ꯀꯩꯅꯣ, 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 ꯀꯩꯅꯣ? ꯀꯩꯗꯧꯔꯒꯦꯕ ꯅꯪ ꯃꯨꯔꯨꯝ ꯃꯨꯔꯨꯝ ꯁꯣꯜꯂꯤꯗꯣ? ꯑꯩꯈꯣꯏ ꯕꯥ ꯀꯌꯥꯝ ꯀꯨꯏꯔꯦ ꯆꯠꯈꯤꯕ? ꯆꯠꯈ꯭ꯔꯦ, ꯆꯠꯈ꯭ꯔꯦ, ꯅꯄꯥ ꯆꯠꯈ꯭ꯔꯦ, ꯆꯠꯂꯣ꯫ ꯀꯌꯥꯝ ꯀꯨꯏꯔꯒꯦ ꯍꯥꯏꯕꯅꯤ? ꯑꯩ ꯅꯄꯥ ꯆꯠꯈ꯭ꯔꯦ, ꯑꯩ ꯅꯥꯛꯇ ꯀꯩꯅꯣ ꯃꯁꯤ? ꯍꯣꯏ, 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 ꯍꯣꯏ! ꯅꯪ ꯀꯩꯅꯣ ꯑꯩꯅ ꯋꯥ ꯍꯪꯉꯒ ꯅꯪ ꯎꯁꯤꯠ ꯊꯑꯣꯏꯗꯅ ꯈꯨꯝꯃꯤꯗꯤ? ꯀꯩꯅꯣ? ꯍꯥ? ꯅꯪ ꯍꯥꯠꯇꯣꯛꯎꯔꯣ? ꯀꯩꯅꯣ? ꯇꯧꯗꯦ, ꯇꯧꯗꯦ꯫ ꯍꯣꯏ, ꯇꯥꯇꯣꯟ꯫ ꯇꯧꯗꯦ, ꯇꯧꯗꯦ꯫ ꯑꯩ ꯀꯥꯎꯔꯝꯒꯗꯕ ꯅꯤꯡꯕ꯭ꯔꯥ? ꯀꯩꯅꯣ, ꯀꯩꯅꯣ? ꯅꯪꯅ ꯄꯨꯂꯤꯁ ꯁ꯭ꯇꯦꯁꯟꯗ ꯂꯩꯔꯤꯉꯩ ꯃꯇꯝꯗ ꯑꯩꯕꯨꯅ ꯅꯪꯒꯤ ꯌꯦꯛꯅꯕꯗꯧꯅ ꯊꯤꯅ ꯊꯤꯅ ꯐꯨꯈꯤꯕ, ꯊꯤꯅ ꯊꯤꯅ ꯀꯥꯎꯈꯤꯕ, ꯑꯗꯨꯒ ꯅꯈꯣꯏꯒꯤ ꯂꯩꯀꯥꯏꯒꯤ ꯁꯅꯥꯍꯟꯕꯨꯅ ꯀꯔꯤꯝꯇꯅ ꯐꯨꯗꯨꯅ ꯀꯟꯈꯠꯂ ꯊꯝꯈꯤꯕ, ꯃꯗꯨꯒꯤ ꯂꯃꯟ ꯉꯁꯤ ꯅꯪ ꯂꯣꯏꯁꯤꯟꯕ ꯇꯥꯔꯦ꯫ ꯅꯄꯥ ꯂꯩꯌꯦ, ꯅꯄꯥ ꯂꯩꯌꯦ, ꯅꯄꯥ꯫ ꯍꯥ, ꯍꯥ, ꯍꯥ꯫ ꯅꯄꯥ ꯅꯄꯥ ꯂꯩꯌꯦ? ꯂꯩꯌꯦ, ꯂꯩꯌꯦ꯫ ꯅꯠꯇꯦ, ꯅꯠꯇꯦ꯫ ꯑꯣ, ꯁꯥꯔ, ꯑꯉꯥꯡ ꯅꯣꯡꯃꯩ ꯄꯥꯏꯔꯦ꯫ ꯁꯥꯔꯒꯤ ꯅꯣꯡꯃꯩꯗꯣ ꯁꯥꯔ ꯂꯩꯔꯦ꯫ ꯁꯥꯔꯒꯤ ꯅꯣꯡꯃꯩ ꯃꯥꯡꯉꯦ, ꯑꯗꯣ ꯁꯥꯔ ꯍꯨꯔꯥꯜꯂꯦ꯫ ꯑꯩꯈꯣꯏ ꯕꯥꯒꯤ ꯅꯣꯡꯃꯩ ꯅꯠꯇꯦꯃꯦ, ꯅꯣꯡꯃꯩꯗꯨ ꯅꯣꯡꯃꯩ꯫ ꯊꯣꯛꯂꯛꯑꯦ, ꯊꯣꯛꯂꯛꯑꯦ꯫ ꯁꯥꯔ, ꯁꯥꯔ, ꯁꯥꯔ꯫ ꯑꯩꯈꯣꯏ ꯕꯥ ꯆꯠꯈ꯭ꯔꯦꯗꯥꯏꯅꯦ ꯅꯪ ꯉꯁꯥꯏꯅ? ꯂꯩꯕꯅꯤꯍꯦ, ꯐꯥꯒꯤ, ꯑꯩꯅ ꯐꯥꯒꯤ ꯑꯗꯨ ꯑꯩꯈꯣꯏ ꯕꯥꯗ ꯍꯥꯏꯗꯣꯛꯅꯨ꯫ ꯇꯥꯇꯣꯟ, ꯑꯩ ꯆꯠꯂꯦ꯫ ꯑꯣ ꯏꯃꯥ! ꯑꯁ! ꯑꯁ! ꯗꯥꯛꯇꯔꯗ ꯂꯩꯔꯁꯤ ꯅꯣꯡꯃꯩꯁꯨ ꯑꯗꯨꯝ ꯍꯣꯡꯉꯤ, ꯒ꯭ꯌꯥꯟ ꯑꯃ ꯇꯥꯗꯦ꯫ ꯑꯩ ꯃꯊꯥ ꯁꯥꯏ ꯁꯤꯗꯤ꯫ ꯑꯁ! ꯁꯤꯗꯤ ꯀꯩꯗꯧꯉꯩ ꯇꯨꯗꯒꯦ ꯈꯪꯖꯤꯜꯂꯛꯇ꯭ꯔꯦ ꯁꯤꯗꯤ, ꯀꯃꯥꯏꯅ ꯇꯧꯅꯤ? ꯑꯁ! ꯍꯩꯃꯥ! ꯍꯩꯃꯥ! ꯖꯄꯥꯟ ꯃꯆꯥꯁꯤꯡ ꯂꯥꯛꯑꯦꯅꯦꯍꯦ! ꯍꯩꯃꯥ! ꯁꯥꯔꯅ ꯁꯣꯝꯗ ꯑꯣꯛꯄ ꯆꯠꯈ꯭ꯔꯦ, ꯃꯣꯏ ꯁꯣꯝꯗ ꯂꯥꯛꯁꯜꯂꯦꯅꯦꯍꯦ! ꯐꯖꯩꯅꯦꯍꯦ ꯖꯄꯥꯟ ꯃꯆꯥꯁꯤꯡ! ꯍꯦ! ꯑꯣ, ꯖꯄꯥꯟ ꯃꯌꯥꯝ ꯄꯨꯝꯅꯃꯛ ꯁꯣꯝꯗ ꯂꯥꯛꯄꯤꯔꯣ! Tsukimashita koko wa watashi ga seikatsu shita tokoro desu. お父さん、ここは素晴らしいところですよ。 ああ、ここの人々の顔は日本人の同じような顔をしていますね。ああ、文化も seikatsu も食べ物も日本ととても同じです。 私はここにいつも住みたいですわ。 ああ、のりこ、天気もいいですね。だから体も丈夫と思います。 ああ。 ꯃꯌꯥꯝ ꯄꯨꯝꯅꯃꯛ, ꯃꯌꯥꯝ ꯄꯨꯝꯅꯃꯛ ꯌꯧꯕꯤꯔꯦꯗꯅ꯫ ꯌꯥꯝ ꯄꯨꯝꯅꯃꯛ ꯅꯔꯣꯟ ꯅꯔꯣꯟ ꯊꯥꯏ ꯃꯥꯏ ꯑꯗꯨꯝ ꯇꯧꯏ꯫ ꯃꯔꯣꯟ ꯑꯝꯇ ꯂꯣꯟꯗ꯭ꯔꯦ꯫ ꯃꯌꯥꯝ ꯄꯨꯝꯅꯃꯛ ꯌꯧꯕꯤꯔꯛꯑꯕ ꯅꯠꯇ꯭ꯔꯣ? ꯃꯅꯤꯄꯨꯔꯗ ꯌꯧꯕꯤꯔꯛꯑꯕ ꯅꯠꯇ꯭ꯔꯣ? ꯑꯁ, ꯅꯣꯛꯄꯗꯤ ꯃꯩꯇꯩꯔꯣꯟꯗ ꯂꯣꯏ ꯂꯣꯏ ꯅꯣꯛꯏ, ꯒ꯭ꯌꯥꯟ ꯇꯥꯗꯦ ꯋꯥ ꯉꯥꯡꯕ꯫ ꯑꯁ, ꯃꯁꯤ ꯃꯤꯇꯥ ꯑꯃ ꯇꯧꯔꯦ, ꯇꯟꯕ ꯌꯥꯎꯔꯤꯅꯦ ꯂꯣꯏ꯫ ꯖꯄꯥꯟ ꯃꯌꯥꯝ ꯄꯨꯝꯅꯃꯛ ꯌꯧꯕꯤꯔꯕ ꯅꯠꯇ꯭ꯔꯣ? ꯑꯩꯈꯣꯏ ꯃꯅꯤꯄꯨꯔꯒꯤ ꯃꯥꯏꯀꯩꯗꯒꯤ ꯋꯦꯜꯀꯝ ꯇꯧꯖꯔꯤꯌꯦ, ꯋꯦꯜꯀꯝ! ꯒ꯭ꯌꯥꯟꯗꯤ ꯇꯥꯕꯗꯧꯅ ꯅꯣꯟꯊꯔꯛꯏꯅꯦ ꯃꯣꯏꯁꯨ꯫ ꯃꯑꯣꯡ ꯑꯃꯅꯤꯅꯦ꯫ ꯀꯩꯅꯣ ꯃꯁꯤ ꯑꯩꯉꯣꯟꯗ ꯆꯥꯗꯧ ꯌꯦꯡꯉꯤꯁꯨ ꯀꯔꯤ ꯈꯜꯂꯖꯥꯠꯅꯣ ꯁꯤꯕꯣ? ꯀꯩꯅꯣ ꯁꯤꯗꯤ? ꯀꯩ ꯃꯤꯡ ꯀꯧꯒꯦ? ꯑꯗꯣ-ꯁꯥꯟ꯫ ꯀꯩ ꯃꯤꯡ ꯀꯧꯒꯦ? ꯇꯥꯗ꯭ꯔꯣ? ꯅꯅꯥ ꯇꯥꯗ꯭ꯔꯣ? お父さん、あの方のお話は何という意味ですか？ 私たちを歓迎しています。 ああ。 ꯑꯁ, ꯃꯣꯏ ꯚꯥꯞ ꯐꯠꯇꯅ ꯈꯟꯈ꯭ꯔꯦ, ꯈꯪꯗ꯭ꯔꯦ ꯁꯤ꯫ Name? ꯍꯥ, name? Name? My name? Noriko Sugiyama. ꯀꯔꯤ, ꯅꯣꯀꯤꯌꯥ ꯁꯨꯒꯥꯌꯥꯃꯥ? ꯑꯩꯅ ꯆꯨꯝꯃꯤꯅꯦ, ꯅꯣꯀꯤꯌꯥꯗꯤ ꯃꯣꯏ ꯂꯩꯀꯥꯏꯗ ꯁꯥꯕꯅꯤꯅꯦ꯫ ꯈꯪꯖꯔꯦ ꯏꯕꯦꯝꯃ, ꯅꯣꯏꯗꯤ ꯅꯣꯏ ꯑꯗꯥꯏꯗ ꯁꯥꯕꯅꯤꯅ ꯁꯨꯒꯥꯏ ꯁꯨꯒꯥꯏꯗ ꯃꯥꯡꯍꯜꯂꯝꯒꯅꯤꯌꯦ꯫ ꯑꯩꯈꯣꯏꯅ ꯈꯪꯖꯩꯌꯦ, ꯑꯩꯈꯣꯏꯗꯤ꯫ ꯃꯁꯤ ꯑꯦꯛꯇꯤꯡꯗꯤ ꯍꯟꯗꯦ, ꯇꯟꯕ ꯌꯥꯎꯁꯤꯜꯂꯛꯑꯦ ꯁꯤꯗ꯫ ꯃꯥꯏ ꯁꯥꯎꯔꯤꯔꯥ ꯈꯪꯄꯣꯠꯇꯦ ꯇꯧꯔꯤꯁꯦ꯫ ꯁꯥꯎꯅꯨꯀꯣ, ꯁꯨꯝ ꯋꯥ ꯏꯆꯝ ꯆꯝꯕ ꯋꯥꯅꯤꯗ꯫ ꯃꯤꯡ ꯀꯩ ꯀꯧꯕꯤꯒꯦ? ꯀꯩꯅꯣ ꯃꯣꯏꯁꯦ ꯉꯥꯅꯨꯗꯧꯅ ꯄꯨꯏꯟꯗ ꯏꯜꯂꯤ, ꯒ꯭ꯌꯥꯟ ꯇꯥꯗꯦ꯫ ꯃꯤꯡ ꯀꯔꯤ ꯀꯧꯕꯤꯒꯦ? ꯃꯤꯡ, ꯃꯤꯡ꯫ お父さん、何と話していますか？私たちを歓迎しています。 ꯌꯥꯃꯥꯗ꯫ ꯍꯥ? ꯁꯨꯛ ꯊꯥꯞꯈ꯭ꯔꯦ ꯌꯥꯃꯥꯗ ꯂꯥꯛꯄꯤꯕ꯭ꯔꯣ? ꯍꯩꯃꯥ, ꯆꯨꯝꯃꯤꯅꯦ, ꯌꯥꯃꯥꯁꯨ ꯃꯣꯏ ꯂꯩꯀꯥꯏꯗ ꯁꯥꯕꯅꯤꯅꯦ, ꯑꯩ ꯈꯪꯉꯤꯅꯦ꯫ ꯃꯣꯏꯅ ꯑꯩꯈꯣꯏꯗ ꯀꯂꯦꯖꯥ ꯇꯧꯔꯨ ꯌꯥꯄꯣꯠꯇꯦ, ꯃꯣꯏ ꯃꯄꯣꯠ ꯉꯥꯛꯇꯅꯦ ꯑꯩꯈꯣꯏ ꯁꯤꯖꯤꯟꯅꯔꯤꯁꯦ꯫ ꯍꯜꯂꯣ, ꯃꯤꯁꯇꯔ꯫ ꯅꯪꯒꯤ ꯃꯤꯡ ꯀꯔꯤ ꯀꯧꯕ? ꯍꯩꯃꯥ, ꯃꯩꯇꯩꯂꯣꯟꯅꯤꯅꯦ, ꯍꯩꯃꯥ, ꯅꯠꯇ꯭ꯔꯣ ꯉꯥꯡꯕꯤꯔꯤꯗꯨꯕꯣ? ꯑꯩ ꯃꯅꯤꯄꯨꯔꯗ 1.5 ꯌꯔ ꯂꯩꯕ, ꯑꯣ꯫ ꯃꯅꯤꯄꯨꯔ ꯂꯦꯡꯒ꯭ꯋꯦꯖ ꯂꯤꯇꯜ ꯈꯪꯕ꯫ ꯑꯣ, I know, I know, I know, I know your name. ꯑꯁ, ꯀꯔꯤ ꯃꯃꯤꯡꯗꯣ, ꯀꯔꯤ? ꯗꯥꯛꯇꯔ ꯍꯤꯔꯣꯃꯨ ꯁꯨꯒꯤꯌꯥꯃꯥ꯫ Hello, my dear friend, welcome. Well. Welcome, welcome to Manipur and Imphal. Thank you, thank you. My name is, I'm your security force. Thank you, thank you, thank you. My name is Tato. Your name, Tatan? Yes, no, no, Tatan. No Tatan. Taton, Ton. Taton, Ton. ꯑꯣ, ꯇꯣꯟ, ꯇꯣꯟ꯫ ꯇꯣꯟ, ꯇꯣꯟ꯫ ꯑꯣ, ꯑꯩ ꯃꯇꯧ ꯇꯝꯃꯣ, ꯃꯥꯏ ꯍꯥꯏꯖꯔꯛꯀꯅꯤ꯫ She's my daughter, Noriko Sugiyama. Oh, very nice, very nice, nice. After 1 month, will be held marriage ceremony. Their marriage, their marriage will perform, perform. Marriage, marriage. Oh, yes, I can understood. Yes. I'm very happy now. Yes. Anyway, where's my friend, Doctor Nganba? Oh, your friend, your friend. Oh, your friend, my sir. My. Oh, your friend, my sir, Doctor Nganba, Mister Nganba. Yeah. Oh, Mister Nganba, now he is going to, ꯀꯥꯏꯗ ꯍꯥꯏꯗꯣꯏꯕ ꯁꯤꯅ? He is going to Aerodrome. Aerodrome? Aerodrome, Aerodrome. Aerodrome? ꯑꯁ, you don't know Aerodrome? I don't know. What? Oh, that means Aerodrome, that means airport. Airport, airport. I understand, I understand. No, you, airport. But actually, I don't meet there. Actually, you don't meet the, ꯎꯅꯗ꯭ꯔꯦꯕ꯫ You don't meet ꯑꯗꯤ ꯊꯦꯡꯅꯗ꯭ꯔꯦꯕ, ꯅꯣꯏ ꯊꯦꯡꯅꯔ ꯑꯣ, ꯌꯦꯁ, ꯌꯨ ꯑꯥꯔ, ꯊꯩꯅꯔꯝꯃꯅꯤ, ꯊꯩꯅꯔꯝꯃꯅꯤ꯫ ꯊꯩꯅꯔꯝꯃꯅꯤ, ꯁꯣꯔꯤ, ꯁꯥꯎꯕ ꯌꯥꯗꯦ꯫ ꯊꯩꯅꯕ, ꯊꯩꯅꯕ꯫ ꯑꯁ, ꯊꯩꯅꯕꯕꯨ ꯍꯟꯇꯣꯛꯑꯗꯤ ꯉꯝꯃꯔꯣꯏꯗ ꯁꯤ ꯌꯧꯔꯗꯤ꯫ ꯊꯩꯅꯕ, ꯑꯣ, ꯌꯦꯁ, ꯑꯣꯀꯦ, ꯑꯣꯀꯦ꯫ ꯊꯩꯅꯕ means side change. Oh, I understand it. Side change, side change. Okay. You know. I know, I know, I know. Okay, okay, okay. And now I am very happy, Mister Taton. Yes. ꯑꯩꯈꯣꯏ ꯃꯅꯤꯄꯨꯔꯗ ꯉꯁꯤ ꯂꯥꯛꯄ ꯀꯔꯤ ꯄꯤꯖꯕ ꯊꯧꯔꯥꯡ ꯇꯧꯕ? ꯀꯔꯤ ꯄꯤꯖꯗꯣ? ꯀꯔꯤ ꯎꯄꯥꯏ ꯂꯩꯇꯦ꯫ ꯍꯋꯥꯏꯖꯥꯔ꯫ ꯍꯋꯥꯏꯖꯥꯔ? Another, ꯍꯋꯥꯏꯖꯥꯔ꯫ You don't know ꯍꯋꯥꯏꯖꯥꯔ? ꯍꯋꯥꯏꯖꯥꯔ ꯈꯪꯗ꯭ꯔꯗꯤ, ꯍꯋꯥꯏꯖꯥꯔ means soybean. Soybean. Oh, soybean boiling and season, that is called ꯍꯋꯥꯏꯖꯥꯔ. I want taste it. I want taste it. Anyway, where is our room? Your room is room number 22, 23. Okay, okay, come, come on, come on, ꯂꯣꯏ come on, ꯂꯣꯏ come on. Go, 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 go. ꯃꯆꯨꯅꯤ꯫ ꯑꯩꯒꯤ ꯅꯨꯡꯁꯤ ꯁꯝꯕꯜꯂꯩ꯫ ꯅꯨꯡꯁꯤ ꯈꯨꯗꯣꯜ ꯇꯝꯅꯩ꯫ ꯊꯥꯕꯜ ꯂꯩꯔꯥꯡ ꯊꯥꯕꯜꯂꯩ꯫ ꯊꯥꯕꯜ ꯂꯩꯔꯥꯡ ꯊꯥꯕꯜꯂꯩ꯫ ꯅꯨꯡꯁꯤ ꯈꯨꯗꯣꯜ ꯇꯝꯅꯩ꯫ ꯁꯥꯕꯤ ꯁꯥꯅꯧ ꯑꯅꯤ ꯅꯨꯡꯁꯤ ꯋꯥꯁꯛ ꯐꯣꯡꯕꯤꯔꯦ꯫ ꯅꯨꯡꯁꯤ ꯄꯟꯊꯨꯡ ꯌꯧꯉꯝꯗ ꯅꯤꯡꯕ ꯀꯥꯏꯅ ꯀꯦꯟꯒꯤ ꯑꯩ꯫ ꯑꯩꯅꯁꯨ ꯋꯥꯖꯩ ꯀꯦꯟꯈꯤꯒꯗ꯭ꯔꯥ? ꯑꯩꯅꯁꯨ ꯋꯥꯖꯩ ꯀꯦꯟꯈꯤꯒꯗ꯭ꯔꯥ? ꯑꯩꯒꯤ ꯄꯥꯝꯕꯤ ꯁꯝꯕꯜꯂꯩ꯫ ꯑꯩꯒꯤ ꯅꯨꯡꯁꯤ ꯁꯝꯕꯜꯂꯩ꯫ ꯂꯩ ꯍꯩꯗꯣꯛꯄꯤ ꯁꯥꯟꯅꯩꯔꯣ? ꯍꯌꯦꯡꯒꯤ ꯂꯩ ꯊꯤꯔꯝꯃꯤꯅꯦ, ꯁꯝꯕꯜ ꯂꯩ ꯑꯩꯈꯣꯏꯅꯤ꯫ ꯑꯃ, ꯍꯌꯦꯡꯂꯣ ꯁꯥ? ꯍꯣꯏ, ꯇꯥꯇꯣꯟ꯫ ꯍꯌꯦꯡꯂꯣ ꯅꯣꯏ ꯊꯤꯔꯤꯁꯦ? ꯍꯣꯏ꯫ ꯐꯩ ꯑꯗꯨꯗꯤ꯫ ꯅꯪ, ꯕꯦꯝꯃ, ꯅꯪꯅꯦ ꯍꯌꯦꯡꯅꯦ ꯂꯩ ꯀꯠꯄꯁꯦ ꯅꯪ ꯌꯥꯎꯒꯗꯕꯅꯤ, ꯌꯥꯎꯒꯗꯕꯅꯤ꯫ ꯏꯇꯩ, ꯀꯩꯅꯣ? ꯑꯩ ꯂꯩ ꯊꯤꯕ, ꯂꯩ ꯂꯦꯡꯕ ꯂꯣꯏ ꯌꯥꯎꯖꯒꯦ꯫ ꯃꯤ ꯃꯃꯥꯡꯗ ꯌꯥꯝ ꯏꯀꯥꯏꯖꯩꯗ꯫ ꯀꯩꯗꯧꯕꯩ ꯏꯀꯥꯏꯗꯣꯏꯅꯣ ꯅꯪ? ꯇꯥꯇꯣꯟ, ꯏꯀꯥꯏ ꯂꯩ, ꯀꯃꯥꯏ ꯇꯧꯗꯣꯏꯅꯣ? ꯑꯩꯗꯤ ꯉꯁꯥꯏꯗꯒꯤ ꯁꯝꯕꯜ ꯂꯩꯕ ꯌꯥꯎꯁꯦ ꯍꯥꯏꯔꯝꯃꯤꯅꯦ꯫ ꯃꯥꯅ ꯁꯨꯡꯌꯥ ꯌꯥꯗꯦ꯫ ꯇꯥꯇꯣꯟ ꯑꯝꯇ ꯍꯥꯏꯕꯤꯔꯝꯃꯣ, ꯌꯥꯎꯗ ꯌꯥꯗꯦꯅ꯫ ꯍꯣꯏ, ꯐꯖꯅ ꯍꯥꯏꯌꯨꯅꯦ꯫ ꯍꯌꯦꯡ ꯂꯥꯛꯇꯣꯏ ꯅꯨꯄꯥꯁꯦ ꯀꯅꯥꯅꯣ ꯈꯪꯕ꯭ꯔꯥ? ꯃꯤ ꯂꯥꯏꯒꯨꯝꯕ ꯃꯤꯅꯤꯅꯦ꯫ ꯇꯥꯇꯣꯟ꯫ ꯃꯤ ꯏꯟꯇꯔꯅꯦꯁꯅꯦꯜꯗ ꯐꯥꯎꯔꯤꯕ ꯗꯣꯛꯇꯔꯅꯤꯅꯦ꯫ ꯑꯣ꯫ ꯁꯤ ꯐꯥꯎꯕ ꯍꯤꯔꯣ ꯑꯃ ꯁꯨꯒ꯭ꯌꯥ ꯃꯥꯅ ꯑꯆꯥꯛ ꯃꯃꯤꯡꯁꯦ ꯆꯠꯀ ꯆꯠꯈ꯭ꯔꯖꯥꯠꯅꯦ꯫ ꯇꯥꯇꯣꯟ꯫ ꯁꯦ, ꯃꯤꯁꯦ, ꯏꯕꯦꯝ, ꯈꯖꯥꯏꯁꯦ ꯄꯨꯔꯥ ꯆꯥꯛꯊꯣꯛꯈꯤꯗꯅꯅꯦ꯫ ꯁꯔꯨ ꯎ ꯂꯩꯕꯅꯤꯅꯦ꯫ ꯃꯥꯅ ꯈꯖꯥꯏ ꯃꯆꯥ ꯑꯃ ꯁꯥꯔꯒ ꯊꯣꯛ ꯅꯞꯁꯜꯂꯦꯕꯀꯣ꯫ ꯁꯤ ꯍꯦꯛꯇ ꯅꯥꯟꯕꯅꯦꯕ ꯇꯧꯕ꯫ ꯇꯥꯇꯣꯟ, ꯑꯋꯣꯏꯕꯤꯔꯣ? ꯍꯣꯏ, ꯅꯨꯄꯤ ꯃꯅꯥꯇꯣꯟ ꯌꯥꯎꯗꯕ ꯅꯨꯄꯤꯁꯦ, ꯃꯥꯅ ꯃꯅꯥꯇꯣꯟ ꯑꯃ ꯁꯥꯔꯒ ꯊꯛ ꯍꯥꯞꯆꯟꯕꯗꯀꯣ, ꯁꯣꯔꯁꯦ ꯐꯤ ꯐꯥ ꯐꯤ ꯐꯥ ꯍꯦꯛꯇ ꯑꯣꯜꯂꯦꯕ꯫ ꯋꯥ꯫ ꯑꯩꯅ ꯎꯔꯤꯃꯤꯅ ꯈꯪꯉꯦꯕꯀꯣ꯫ ꯇꯥꯇꯣꯟ꯫ ꯑꯗꯒꯤꯗꯤ ꯃꯤ ꯃꯅꯥ ꯌꯥꯎꯗꯕ ꯅꯨꯄꯤꯁꯦ, ꯇꯥꯇꯣꯟ꯫ ꯆꯥꯛꯀꯧ ꯆꯠꯄꯗ ꯐꯔꯛ ꯇꯥꯔꯦ, ꯁꯅꯥ ꯁꯤꯅꯤꯡꯉꯥꯏ ꯂꯩꯇꯦꯅ ꯐꯔꯛ ꯇꯥ ꯂꯩꯖꯥꯠꯅꯤꯗ ꯃꯥꯅ꯫ ꯃꯥꯅ ꯃꯅꯥ ꯑꯃ ꯁꯥꯔꯒ ꯇꯛ ꯇꯛ ꯆꯠꯄ ꯐꯔꯛ ꯍꯦꯛꯇ ꯍꯥꯏꯕ ꯋꯥꯅꯤ ꯍꯥꯏꯗꯣꯛꯀꯥꯟꯗ꯫ ꯑꯩꯈꯣꯏ ꯎꯔꯦꯕ꯫ ꯑꯗꯨ ꯇꯥꯇꯣꯟ, ꯍꯌꯦꯡ ꯁꯝꯕꯜ ꯂꯥꯏꯌꯦꯡꯅꯕꯒꯤ ꯁꯛꯈꯪꯅꯕ ꯈꯪꯅꯕꯒꯗꯤ ꯌꯥꯔꯣꯏꯗ꯭ꯔꯣ ꯇꯥꯇꯣꯟ? ꯀꯩꯗꯧꯕꯩ ꯁꯛꯈꯪꯅꯕꯅꯣ? ꯑꯩ ꯐ꯭ꯔꯦꯟꯅꯤꯅꯦ, ꯑꯩ ꯐ꯭ꯔꯦꯟ꯫ ꯑꯣ꯫ ꯅꯣꯏ ꯈꯪꯄꯣꯠꯇꯦꯅꯦ, ꯑꯩ ꯕꯤꯁꯅꯨꯄꯨꯔꯤꯌꯥꯗ ꯂꯥꯏꯔꯤꯛ ꯇꯝꯃꯤꯟꯅꯔꯤꯅꯤꯅꯦ꯫ ꯑꯣ, ꯇꯥꯇꯣꯟꯒꯤ ꯐ꯭ꯔꯦꯟ꯫ ꯑꯩ ꯐ꯭ꯔꯦꯟꯅꯤꯅꯦ꯫ ꯑꯗꯨꯗꯤ ꯇꯥꯇꯣꯟ, ꯍꯌꯦꯡ ꯁꯝꯕꯜ ꯂꯩ ꯑꯩꯈꯣꯏꯅꯤ ꯉꯟꯇꯥ ꯆꯠꯂꯒꯦ꯫ ꯍꯣꯏ, ꯅꯪꯁꯦ ꯑꯩꯅ ꯍꯥꯏꯔꯝꯕꯅꯦꯕꯀꯣ꯫ ꯁꯨꯃꯥꯏꯅ ꯇꯧꯅ ꯃꯔꯦꯛ ꯋꯥ ꯃꯉꯥ ꯑꯃ ꯂꯥꯛꯀꯅꯤ, ꯁꯅꯥꯍꯟ ꯀꯧꯕꯅꯦ, ꯑꯩ ꯃꯤꯡ ꯄꯜꯂꯗꯤ ꯃꯥ ꯍꯦꯛꯇ ꯌꯦꯡꯕꯤꯌꯨ ꯁꯤꯅꯦ ꯑꯩꯅ ꯍꯥꯏꯔꯝꯃꯤꯁꯦ꯫ ꯑꯗꯣ ꯅꯣꯏ ꯑꯅꯤ ꯆꯠꯂꯣꯕꯀꯣ, ꯑꯩꯗꯤ ꯂꯥꯛꯑꯣꯏꯕ꯫ ꯀꯔꯤꯒꯤꯅꯣ ꯇꯥꯇꯣꯟ? ꯃꯥꯒ ꯑꯩꯒ ꯂꯨꯅ ꯇꯤꯟꯅꯕꯅꯤꯅꯀꯣ, ꯑꯩ ꯅꯨꯡꯉꯥꯏꯇꯦꯕꯀꯣ꯫ ꯏꯇꯩ꯫ ꯑꯗꯣ ꯑꯩ ꯃꯣꯏ ꯃꯌꯨꯝꯗ ꯑꯩꯅ ꯁꯪꯍꯧꯗꯣꯏꯕ꯫ ꯑꯣ꯫ ꯚꯥꯞ ꯇꯥꯔꯦꯅ? ꯇꯥꯇꯣꯟ ꯑꯗꯨ ꯏꯇꯩ, ꯁꯦꯟ ꯌꯥꯝꯅ ꯆꯪꯉꯤꯗ꯫ ꯑꯩ ꯂꯥꯌꯦꯡꯕ ꯉꯝꯃꯤ꯫ ꯁꯝꯕꯜ ꯂꯩ꯫ ꯁꯦꯟ ꯆꯪꯉꯤꯗ ꯍꯥꯏꯅꯦ, ꯃꯗꯨ ꯅꯪꯅ ꯁꯦꯟ ꯁꯨꯝ ꯈꯜ ꯂꯩꯗꯨꯕꯣ? ꯅꯪꯒꯤꯗꯃꯛꯇ ꯑꯩ ꯂꯩ ꯍꯥꯏꯅ꯫ ꯅꯪꯒꯤ ꯂꯥꯌꯦꯡꯕꯗ ꯆꯪꯒꯗꯕ ꯁꯦꯟ ꯈꯨꯗꯤꯡꯃꯛ ꯄꯨꯊꯣꯛꯀꯅꯤ꯫ ꯑꯣ, ꯑꯗꯨꯅꯤꯗꯅ ꯍꯦꯔꯣ ꯑꯣꯏꯗꯣꯏꯕꯣ꯫ ꯅꯪ ꯅꯍꯥꯟꯒꯩ ꯁ꯭ꯋꯥꯏ ꯍꯥꯏꯗꯦ, ꯐꯨꯔꯛꯀꯅꯤ ꯍꯦꯔꯣ꯫ ꯑꯗꯨ ꯏꯇꯩ, ꯉꯁꯤ ꯅꯨꯃꯤꯗꯥꯡꯗꯤ ꯑꯩꯈꯣꯏꯗ ꯆꯥꯛ ꯆꯥꯃꯤꯟꯅꯈ꯭ꯔꯁꯦ꯫ ꯌꯥꯏꯅꯦ, ꯑꯩ ꯑꯩꯈꯣꯏ ꯆꯦꯒ ꯍꯤꯟꯖꯥꯡ ꯌꯦꯡꯈꯤꯒꯦ꯫ ꯌꯥꯏꯅꯦ, ꯌꯥꯏꯅꯦ, ꯇꯧꯔꯣ, ꯇꯧꯔꯣ꯫ ꯇꯥꯇꯣꯟ, ꯑꯩꯗꯤ ꯍꯥꯏꯗ꯭ꯔꯕꯅꯤꯅ ꯆꯥꯅꯤꯡ ꯆꯥꯅꯤꯡꯅ ꯍꯟꯕ ꯇꯥꯔꯦꯗꯅ꯫ ꯅꯣꯏ ꯅꯄꯥꯗ ꯍꯥꯏꯕꯤꯒꯦ ꯀꯩꯅꯣ꯫ ꯅꯣꯏ ꯅꯄꯥꯗ ꯍꯥꯏꯕꯤꯒꯦ, ꯌꯥꯝ ꯍꯔꯥꯎꯅꯦꯕ ꯁꯨꯃꯥꯏꯅ ꯅꯪꯅ ꯄꯥꯝꯖꯕ ꯅꯨꯄꯤ ꯃꯆꯥꯗꯨꯒ ꯅꯃꯧ ꯅꯨꯄꯤꯗꯨꯒ ꯍꯣꯔꯦꯟ ꯅꯆꯥꯅꯨꯄꯥ ꯆꯥ ꯍꯥꯞꯆꯜꯂꯣ ꯍꯥꯏꯒꯦꯕ꯫ ꯇꯥꯇꯣꯟ, ꯑꯩꯒꯤꯗꯤ ꯏꯌꯥꯗ ꯌꯥꯏ꯫ ꯑꯗꯨ ꯇꯧꯔꯣ, ꯑꯗꯨ ꯇꯧꯔꯣ꯫ ꯍꯣꯏ꯫ ꯉꯥꯏꯈꯣ, ꯆꯥꯛ ꯆꯥꯎꯗ ꯍꯥꯏꯔꯒ ꯅꯣꯏ ꯍꯦꯟꯖꯥꯡ ꯀꯩꯅꯣ? ꯑꯗꯨꯕꯨ ꯏꯇꯩ, ꯑꯩꯈꯣꯏ ꯆꯦ ꯀꯕꯣꯂꯩꯅꯅꯦ, ꯂꯧꯈꯣꯡ ꯃꯆꯥꯗꯒꯤ ꯏꯟ ꯆꯤꯡꯕꯗ ꯉꯥꯀꯤꯖꯧ ꯌꯥꯝꯅ ꯐꯥꯏꯌꯦꯕ꯫ ꯉꯥꯏꯈꯣ, ꯅꯣꯏ ꯅꯆꯦꯃꯛꯅ? ꯍꯣꯏ꯫ ꯑꯁ, ꯆꯥꯅꯤꯡꯉꯦꯗꯀꯣ꯫ ꯑꯗꯨꯗꯣ ꯑꯩꯈꯣꯏ ꯆꯦꯅ ꯈꯔ ꯌꯥꯏꯊꯣꯛꯑꯒ ꯊꯝꯕ꯫ ꯑꯗꯨꯗꯨꯒ ꯑꯩꯈꯣꯏꯒꯤ ꯏꯪꯈꯣꯜꯗ ꯍꯧꯕ ꯀꯣꯕꯤ ꯊꯝꯆꯦꯠ ꯃꯥꯟꯕꯤ ꯑꯃꯒ ꯀꯥꯡꯁꯣꯏ, ꯌꯣꯡꯆꯥꯛ ꯁꯤꯡꯖꯨ ꯑꯃ, ꯍꯪꯒꯥꯝ ꯃꯇꯣꯟ, ꯍꯋꯥꯏ ꯃꯇꯣꯟ, ꯑꯩꯈꯣꯏꯅ ꯉꯝꯖꯕ ꯈꯔ ꯁꯦꯕꯥ꯫ ꯍꯦꯟꯖꯥꯡ ꯇꯥꯕꯗ ꯊꯨꯞ ꯊꯨꯞ ꯂꯥꯎꯏꯍꯦ꯫ ꯍꯩꯃꯥ꯫ ꯆꯥꯅꯤꯡꯕꯅ ꯂꯣꯏꯔꯦ, ꯆꯥꯅꯤꯡꯁꯤꯗꯤ ꯌꯥꯗ꯭ꯔꯦꯍꯦ꯫ ꯑꯗꯣ ꯅꯣꯏꯗꯣ ꯍꯦꯟꯖꯥꯡ ꯃꯊꯦꯜ ꯃꯆꯥ ꯋꯥꯠꯂꯦ, ꯀꯀꯥ ꯑꯃ ꯋꯥꯠꯂꯦ꯫ ꯀꯔꯤ ꯃꯊꯦꯜ? ꯊꯣꯏꯗꯤꯡ ꯑꯁꯨꯕ ꯈꯤꯇꯪ ꯍꯥꯞꯄꯣ꯫ ꯆꯥꯁꯦ꯫ ꯍꯣꯏ, ꯑꯩꯅ ꯏꯀꯥꯏꯗꯅ ꯍꯥꯏꯗꯕꯅꯤ꯫ ꯃꯤ ꯑꯩꯈꯣꯏ ꯆꯦ ꯀꯕꯣꯂꯩꯅ ꯏꯇꯩꯗ ꯄꯤꯅꯤꯅ ꯁꯤꯡꯒ ꯐꯖꯅ ꯍꯥꯞꯄꯒ ꯁꯨꯕ ꯊꯣꯏꯗꯤꯡ ꯑꯁꯨꯕꯁꯨ ꯂꯩꯕꯅꯤ꯫ ꯑꯁ, ꯂꯣꯏꯔꯦ! ꯑꯗꯨ ꯏꯇꯩ, ꯑꯩꯈꯣꯏ ꯆꯦ ꯀꯕꯣꯂꯩꯅ ꯂꯣꯡ ꯈꯨꯝꯕꯗ ꯐꯥꯕꯅꯦ, ꯉꯀ꯭ꯔꯥ, ꯉꯥꯃꯨ, ꯎꯀꯥꯕꯤ ꯃꯌꯥꯝ ꯑꯃꯁꯨ ꯏꯁꯥ ꯆꯐꯨꯗ ꯌꯣꯛꯑꯒ ꯊꯝꯕꯅꯤ꯫ ꯑꯗꯣ ꯑꯩꯗꯤ ꯑꯃꯗꯤ ꯍꯥꯏꯗꯣꯛꯑꯣꯏ꯫ ꯑꯗꯣ ꯏꯆꯦ ꯀꯕꯣꯂꯩꯅ ꯇꯥꯇꯣꯟꯗ ꯄꯤꯅꯦ ꯊꯝꯕ ꯑꯃꯁꯨ ꯑꯩ ꯈꯪꯉꯦꯕ꯫ ꯆꯤꯊꯤꯔꯥ? ꯁꯝꯕꯂꯩ, ꯇꯥꯇꯣꯟꯗ ꯍꯥꯏꯗꯣꯛꯀꯨꯝꯁꯤꯗ꯫ ꯀꯩꯅꯣ ꯍꯥꯏꯗꯣꯛꯑꯣ? ꯇꯥꯇꯣꯟ ꯍꯥꯏꯗꯣꯛꯑꯣ꯫ ꯅꯣꯏ ꯀꯩꯅꯣ ꯍꯥꯏꯗꯣꯛꯑꯣ, ꯆꯤꯡꯅꯕ ꯑꯃ ꯂꯩꯔꯦ꯫ ꯀꯩꯅꯣ ꯍꯥꯏꯗꯣꯛꯑꯣ? ꯅꯣꯏ ꯐꯨꯔꯛꯇ꯭ꯔꯤꯉꯩꯗ ꯍꯥꯏꯗꯣꯛꯑꯣ, ꯍꯥꯏꯗꯣꯛꯑꯣ꯫ ꯑꯦ, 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 ꯐꯨꯕꯤꯔꯣꯏ, ꯐꯨꯕꯤꯔꯣꯏ, ꯐꯨꯕꯤꯔꯣꯏ꯫ ꯑꯦ, ꯅꯣꯏ ꯍꯌꯦꯡ ꯂꯨꯍꯣꯡꯕꯗꯅꯦ, ꯀꯩꯅꯥꯅ ꯇꯣꯡꯅꯕ ꯖꯤꯞꯇꯣ ꯑꯩ ꯉꯝꯒꯦ꯫ ꯑꯗꯨꯕꯨꯔꯣ ꯏꯇꯩ, ꯑꯩꯈꯣꯏ ꯆꯦ ꯀꯕꯣꯂꯩꯅꯅꯦ, ꯂꯣꯡ ꯈꯣꯝꯕꯗ ꯐꯥꯕ ꯏꯟ ꯆꯤꯡꯕꯗ ꯉꯥꯈꯥ ꯃꯌꯥꯡꯕꯤ ꯌꯥꯝꯅ ꯐꯥꯏꯌꯦꯕ꯫ ꯑꯗꯨꯗꯣ ꯐꯖꯅ ꯐꯧꯗꯣꯛꯑꯒ ꯁꯨꯕ ꯍꯦꯟꯇꯥꯛꯇꯣ ꯏꯇꯩꯗ ꯄꯤꯅꯤꯌꯦ꯫ ꯑꯩꯅꯅꯦ, ꯂꯩꯁꯥꯕꯤ ꯍꯦꯟꯇꯥꯛ ꯍꯥꯏꯔꯦ꯫ ꯑꯦ, ꯂꯥꯛꯑꯣ, ꯑꯩ꯫ ꯅꯣꯏ ꯀꯃꯥꯏꯅ ꯇꯧꯔꯒꯦ? ꯁꯤꯜ ꯂꯥꯡ ꯂꯣꯏꯔꯕ? ꯇꯥꯇꯣꯟ, ꯂꯣꯏ ꯂꯣꯏꯔꯦ꯫ ꯂꯣꯏꯔꯦ? ꯂꯣꯏꯔꯦ꯫ ꯃꯩ ꯋꯥꯏꯔꯕ? ꯃꯩꯗꯤ ꯅꯍꯥꯟ ꯉꯍꯥꯟꯅ ꯂꯣꯏꯔꯦꯃꯤ꯫ ꯃꯌꯦꯛꯁꯨ? ꯂꯣꯏꯔꯦꯃꯤ ꯇꯥꯇꯣꯟ꯫ ꯑꯗꯨꯗꯤ ꯂꯣꯏꯔꯦ ꯀꯩꯅꯣ꯫ ꯂꯣꯏꯔꯦ, ꯆꯪꯒꯗꯕ ꯈꯨꯗꯤꯡꯃꯛ ꯂꯣꯏ ꯂꯣꯏꯔꯦ꯫ ꯑꯗꯨ ꯇꯥꯇꯣꯟ, ꯑꯩ ꯌꯨꯝꯗ ꯆꯠꯂ ꯐꯤ ꯐꯠ ꯍꯣꯡꯗꯣꯛꯑ ꯂꯥꯛꯀꯦ꯫ ꯆꯣ, ꯆꯣ, ꯍꯣꯡꯗꯣꯛꯑꯣ꯫ ꯇꯥꯇꯣꯟ, ꯀꯨꯏꯔꯣꯏꯀꯣ? ꯅꯠꯇꯦ, ꯅꯠꯇꯦ, ꯀꯨꯏꯔꯣꯏꯀꯣ꯫ ꯑꯦ, ꯀꯨꯏꯕ ꯅꯠꯇꯦꯀꯣ꯫ ꯁꯦ, ꯍꯧꯖꯤꯛ ꯆꯥꯗꯣꯏꯁꯦ ꯆꯥꯛ ꯅꯠꯇꯦꯀꯣ꯫ ꯋꯥꯔꯤꯅꯤ, ꯅꯁꯥꯅ ꯚꯥꯞ ꯇꯥꯎ꯫ ꯄꯨꯟꯁꯤ! ꯀꯔꯤꯁꯨ ꯂꯩꯇꯕ ꯅꯨꯄꯤ ꯑꯉꯥꯡꯒꯤ ꯃꯔꯝꯅ ꯅꯪ ꯑꯩꯒꯤ ꯃꯔꯛꯇ ꯅꯨꯡꯉꯥꯏꯅꯗꯕꯁꯦ ꯑꯔꯦꯝꯕ ꯊꯕꯛ ꯅꯠꯇꯦ꯫ ꯑꯩ ꯆꯠꯂꯦ꯫ ꯑꯗꯨꯒꯤꯁꯨ ꯃꯊꯛꯇ ꯂꯩꯀꯥꯏꯒꯤ ꯀ꯭ꯂꯕꯇ ꯖꯤꯝ ꯁꯥꯟꯅꯔꯤ꯫ ꯃꯁꯜꯁꯤ ꯐꯖꯅ ꯀꯥꯔꯦ꯫ ꯄꯥꯡꯒꯜꯁꯤ ꯑꯃꯨꯛꯇꯪꯗꯤ ꯆꯥꯡꯌꯦꯡ ꯀꯨꯏꯔꯕꯅꯦ꯫ ꯑꯩ ꯁꯤꯔꯥꯟ! ꯍꯣꯏ꯫ ꯕꯣꯏ꯫ ꯑꯪꯀꯜ꯫ ꯀꯔꯤꯒꯤꯅꯣ ꯅꯪꯅ ꯅꯃꯥꯟꯅꯕꯁꯤꯡꯅ ꯊꯕꯛ ꯁꯨꯔꯤꯁꯤ ꯌꯥꯎꯗꯅ ꯁꯤꯗ ꯂꯩꯔꯝꯃꯤꯗꯤ? ꯀꯩꯗꯧꯔꯦ? ꯅꯪꯅ ꯅꯃꯥꯟꯅꯕ ꯌꯥꯝ ꯁꯤꯜ ꯂꯥꯡꯁꯤ ꯅꯪꯁꯨ ꯈꯔ ꯃꯇꯦꯡ ꯄꯥꯡꯁꯤꯟꯕ ꯌꯥꯗ꯭ꯔꯣ? ꯕꯕꯥ, ꯑꯪꯀꯜ, ꯃꯐꯝ ꯑꯁꯤꯗ ꯑꯦꯔꯦꯟꯖ ꯇꯧꯔꯤꯕ ꯃꯤꯑꯣꯏꯁꯤꯡꯁꯤꯒ ꯅꯆꯥꯒ ꯃꯣꯠꯁꯦ ꯀꯌꯥ ꯆꯥꯟꯅꯗꯦ꯫ ꯑꯗꯨꯅ ꯅꯆꯥ ꯊꯕꯛꯁꯤꯡꯁꯦ ꯇꯁꯦꯡꯅ ꯌꯥꯎꯅꯤꯡꯗꯦ꯫ ꯉꯥꯏꯈꯣ, ꯀꯔꯤꯒꯤꯅꯣꯅꯦ ꯏꯆꯥꯅ ꯑꯁꯨꯛ ꯌꯥꯝꯅ ꯁꯥꯎꯔꯤꯗꯨꯕꯣ, ꯍꯥ? ꯁꯥꯎꯕ ꯐꯠꯇꯦꯀꯣ, ꯁꯥꯎꯕ ꯐꯠꯇꯦ, ꯁꯥꯎꯒꯅꯨ꯫ ꯌꯦꯡꯉꯨ, ꯉꯁꯤ ꯄꯥꯡꯊꯣꯛꯂꯤꯕ ꯐꯪꯁꯟ ꯑꯁꯤ ꯅꯪꯒꯤ ꯐꯦꯃꯤꯂꯤꯅ ꯄꯥꯡꯊꯣꯛꯍꯟꯕꯒ ꯆꯞ ꯃꯥꯟꯅꯗ꯭ꯔꯅꯦ? ꯄꯪꯒꯅꯨꯅꯦ꯫ ꯆꯠꯂꯣ, ꯃꯌꯥꯝꯅ ꯇꯧꯔꯤꯕ ꯊꯕꯛꯁꯦ ꯈꯔ ꯌꯥꯎꯁꯜꯂꯨ꯫ ꯆꯠꯂꯨ, ꯆꯠꯂꯨ, ꯆꯠꯂꯨ꯫ GO, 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 GO. ꯃꯊꯟꯇ ꯌꯥꯎꯔꯣꯏꯅ ꯑꯩꯅ ꯈꯔ ꯂꯨꯅ ꯈꯦꯗꯣꯡꯅ ꯌꯣꯛꯎꯔꯦ ꯍꯥꯏꯅ ꯇꯥꯟꯅꯕꯁꯦ ꯑꯃꯠꯇ ꯌꯥꯗꯦ ꯃꯔꯨꯞ꯫ ꯑꯩꯁꯦ ꯃꯊꯥ ꯁꯥꯔꯦꯅꯦ ꯃꯔꯨꯞ꯫ ꯁꯤꯅꯤꯅꯦ, ꯏꯟꯈꯠꯂꯛꯄꯒꯤ ꯍꯧꯅꯕꯤꯅꯤꯅꯦ ꯃꯔꯨꯞ꯫ ꯄ꯭ꯔꯤꯊꯤꯕꯤꯒꯤ ꯑꯅꯤꯁꯨꯕ ꯂꯥꯟꯖꯥꯎꯗ ꯂꯩꯈꯤꯗ꯭ꯔꯕ ꯖꯄꯥꯟ ꯂꯥꯟꯃꯤꯁꯤꯡꯒꯤ ꯅꯤꯡꯁꯤꯡ ꯈꯨꯕꯝ ꯑꯣꯏꯔꯤꯕ ꯃꯥꯏꯕꯝ ꯂꯣꯛꯄꯁꯤꯡꯒꯤ ꯅꯨꯡꯁꯤꯔꯕ ꯃꯐꯝ ꯑꯁꯤꯗ ꯑꯍꯥꯟꯕꯗ ꯂꯩ ꯀꯠꯄꯤꯒꯗꯕ ꯄ꯭ꯔꯤꯊꯤꯕꯤꯒꯤ ꯐꯥꯎꯔꯕ ꯗꯣꯛꯇꯔꯁꯤꯡꯒꯤ ꯃꯅꯨꯡꯗ ꯑꯃ ꯑꯣꯏꯔꯤꯕ ꯖꯄꯥꯟꯒꯤ ꯗꯣꯛꯇꯔ ꯍꯤꯔꯣꯃꯨ ꯁꯨꯒꯤꯌꯥꯃꯥ ꯅꯤꯡꯁꯤꯡꯕꯗ ꯅꯨꯡꯁꯤ ꯅꯤꯡꯁꯤꯡ ꯈꯨꯕꯝ ꯑꯁꯤꯗ ꯃꯤꯠꯀꯤ ꯄꯤꯔꯥꯡꯒ ꯂꯣꯏꯅꯅ ꯂꯩ ꯀꯠꯂꯤ ꯗꯣꯛꯇꯔ ꯍꯤꯔꯣꯃꯨ ꯁꯨꯒꯤꯌꯥꯃꯥ꯫ ꯑꯅꯤꯁꯨꯕꯗ ꯂꯩ ꯀꯠꯄꯤꯒꯗꯕ ꯖꯄꯥꯟꯒꯤ ꯄꯥꯈꯪ ꯃꯆꯥ ꯌꯥꯃꯥꯗꯥ, ꯃꯍꯥꯛꯁꯨ ꯃꯄꯥ ꯃꯄꯨꯒꯤ ꯅꯤꯡꯁꯤꯡ ꯈꯨꯕꯝ ꯑꯁꯤꯗ ꯃꯤꯠꯀꯤ ꯄꯤꯔꯥꯡꯒ ꯂꯣꯏꯅꯅ ꯅꯨꯡꯁꯤꯅ ꯂꯩ ꯀꯠꯂꯤ ꯌꯥꯃꯥꯗꯥ꯫ ꯑꯍꯨꯝꯁꯨꯕꯗ ꯂꯩ ꯀꯠꯄꯤꯒꯗꯕ ꯗꯣꯛꯇꯔ ꯍꯤꯔꯣꯃꯨ ꯁꯨꯒꯤꯌꯥꯃꯥꯒꯤ ꯅꯥꯏꯇꯣꯝ ꯄꯣꯛꯆꯕꯤ ꯖꯄꯥꯟ ꯂꯩꯁꯥꯕꯤ, ꯖꯄꯥꯟ ꯅꯤꯉꯣꯜ ꯅꯣꯔꯤꯀꯣ ꯁꯨꯒꯤꯌꯥꯃꯥ꯫ 1942ꯒꯤ ꯄ꯭ꯔꯤꯊꯤꯕꯤꯒꯤ ꯑꯅꯤꯁꯨꯕ ꯂꯥꯟꯖꯥꯎꯒꯤ ꯅꯨꯡꯁꯤꯔꯕ ꯋꯥꯔ ꯑꯗꯨꯗ ꯂꯩꯈꯤꯗ꯭ꯔꯕ ꯖꯄꯥꯟꯒꯤ ꯂꯥꯟꯃꯤꯁꯤꯡꯒꯤ ꯃꯐꯝꯗ ꯍꯩꯀꯠ ꯂꯩꯀꯠ ꯇꯝꯕꯒꯤ ꯊꯧꯔꯝ ꯑꯁꯤ ꯅꯨꯡꯁꯤꯅ ꯄꯥꯡꯊꯣꯛꯂꯤ꯫ ꯍꯜꯂꯣ, ꯁꯔ꯫ ꯍꯥꯏꯕꯤꯌꯨ꯫ ꯍꯣꯏ, ꯍꯩꯀꯠ ꯂꯩꯀꯠꯇꯤ ꯂꯣꯏꯔꯦ, ꯁꯔ꯫ ꯀꯔꯤ ꯍꯥꯏꯕ, ꯁꯔ? ꯃꯅꯨꯡꯗ? ꯌꯦꯁ, ꯁꯔ, ꯌꯦꯁ, ꯁꯔ꯫ ꯑꯩ ꯁꯣꯏꯗꯅꯃꯛꯀꯤ ꯂꯥꯛꯆꯔꯒꯦ꯫ Thank you. Thank you, sir. ꯃꯔꯨꯞ, ꯀꯩꯗꯧꯕ? ꯃꯔꯨꯞ, ꯑꯩ ꯂꯣꯛꯇꯥꯛ ꯄꯥꯠ ꯆꯠꯄꯁꯦ ꯑꯩ ꯌꯥꯎꯕ ꯌꯥꯔꯣꯏꯗꯣ꯫ ꯀꯔꯤꯒꯤꯅꯣ, ꯃꯔꯨꯞ? ꯍꯧꯖꯤꯛ ꯇꯦꯂꯤꯐꯣꯟ ꯇꯧꯔꯛꯏꯕꯗꯨ DGP ꯁꯥꯍꯦꯕꯅꯤꯅꯦ꯫ ꯕꯖꯥꯔ ꯃꯅꯨꯡꯗ ꯏꯔꯥꯡ ꯑꯆꯧꯕ ꯑꯃ ꯊꯣꯛꯑꯦ, ꯅꯪ ꯌꯥꯝ ꯊꯨꯅ ꯂꯥꯛꯇ ꯌꯥꯗ꯭ꯔꯦ ꯁꯤꯅꯤꯅꯦ꯫ ꯑꯗꯨꯗꯤ ꯑꯁ, ꯀꯝꯗꯧꯅꯤ? ꯃꯔꯨꯞ ꯈꯣꯏ ꯌꯥꯎꯕꯤꯗ꯭ꯔꯒꯗꯤ ꯂꯣꯛꯇꯥꯛ ꯄꯥꯠ ꯆꯠꯇꯕꯅ ꯐꯔꯅꯤ, ꯃꯔꯨꯞ꯫ ꯌꯦꯁ, ꯃꯔꯨꯞ꯫ ꯏꯃꯥꯔꯖꯦꯟꯁꯤ ꯀꯦꯁꯅꯤ, ꯑꯩ ꯆꯠꯇꯕ ꯁꯨꯡꯌꯥ ꯌꯥꯔꯣꯏ꯫ ꯑꯩ ꯈꯤꯇꯪ ꯍꯥꯜꯂꯒꯦ꯫ Thank you. ꯃꯈꯣꯏꯒꯤ ꯃꯄꯥ ꯃꯁꯥ ꯁꯃꯁ꯭ꯌꯥꯁꯤ ꯃꯇꯝ ꯐꯠꯇꯕꯅꯤꯅ ꯈꯤꯇꯪ ꯊꯨꯅ꯫ ꯌꯦꯁ, ꯑꯩ ꯍꯣꯠꯅꯖꯒꯦ꯫ Thank you. Yes. Excuse me, doctor. Don't mind. Please go there. Thank you. Bye. Okay. Doctor, ꯉꯁꯤꯒꯤ ꯍꯩꯀꯠ ꯂꯩꯀꯠꯀꯤ ꯊꯧꯔꯝ ꯑꯁꯤꯗ ꯑꯩꯈꯣꯏ ꯗꯣꯛꯇꯔꯒꯤ ꯑꯄꯦꯟ ꯄꯦꯟꯗ ꯀꯔꯤ ꯀꯔꯤ ꯌꯥꯎꯕꯤꯕ? ꯗꯣꯛꯇꯔꯅ ꯑꯩꯈꯣꯏꯒꯤ ꯃꯦꯃꯣꯔꯦꯕꯜ ꯄ꯭ꯂꯦꯁꯇ ꯂꯩ ꯀꯠꯄ ꯄꯤꯕ ꯐꯪꯕ, ꯑꯩ ꯍꯔꯥꯎꯕ, ꯀꯞꯄ꯫ Oh, yes, this hill. Very important hill. ꯖꯄꯥꯟꯒꯤ ꯍꯤꯁꯇ꯭ꯔꯤꯗ ꯌꯥꯎꯕ ꯔꯦꯗ ꯍꯤꯜ ꯍꯥꯏꯅ ꯈꯪꯕ ꯃꯐꯝꯁꯤꯗ ꯖꯄꯥꯟ ꯂꯥꯟꯃꯤ ꯑꯕꯞ 20,000 ꯁꯤꯕ, ꯑꯩ ꯀꯞꯄ꯫ ꯑꯣ꯫ ꯁꯅꯥꯟ, ꯁꯥꯔ꯫ ꯅꯪ ꯂꯥꯛꯄ ꯐꯔꯦ꯫ ꯗꯣꯛꯇꯔ, ꯃꯍꯥꯛ ꯑꯁꯤ ꯈꯨꯡꯒꯪ ꯑꯁꯤꯒꯤ ꯁꯣꯁꯤꯌꯦꯜ ꯋꯥꯔꯀꯔꯅꯤ꯫ ꯃꯍꯥꯛꯀꯤ ꯃꯇꯦꯡꯗꯒꯤꯅꯤ ꯉꯁꯤꯒꯤ ꯊꯧꯔꯝ ꯑꯁꯤ ꯑꯩꯈꯣꯏꯅ ꯃꯥꯏ ꯄꯥꯛꯄ ꯉꯝꯖꯔꯤꯕꯁꯤ꯫ Oh, social worker. Sir. Your name? ꯁꯥꯔ, ꯁꯅꯥꯟ꯫ ꯁꯅꯥꯍꯟ꯫ ꯌꯥ꯫ Very smart. Your duty is very beautiful. Very smart, very smart. ꯁꯥꯔ, ꯃꯐꯝ ꯃꯇꯝꯗꯤ ꯆꯥꯗ꯭ꯔꯦ꯫ ꯁꯥꯔꯗ ꯑꯩꯅ ꯍꯥꯏꯖꯈꯤꯕ ꯁꯝꯕꯜꯂꯩꯒꯤ ꯋꯥꯐꯝꯗꯣ꯫ Oh, yes, yes. Doctor. What? ꯅꯨꯄꯤ ꯃꯆꯥ ꯑꯁꯤꯒꯤ ꯃꯥꯒꯤ ꯐꯦꯁꯁꯤ ꯕꯔꯟ ꯀꯦꯁꯅꯤ꯫ Whose ladies? This lady. Oh, this ladies. No problem. Come on, come on, come on. Is it burn case? Yes. Okay. Her name? ꯁꯥꯔ, ꯁꯝꯕꯜꯂꯩ꯫ Sambalai. ꯌꯥ꯫ Parents? Only one sister. Only one sister. Anyway, don't worry. Easy, easy matter. Mr. Sanahan, Sir. After some time, you should come at Dr. Nganba Hospital. Sir, thank you. Okay, don't worry. Easy matter. Thank you, sir. I am very happy. Okay. Doctor. Relax, relax. Let us go. Okay, come on. ꯁꯅꯥꯟ꯫ ꯁꯥꯔ꯫ ꯏꯄꯥ ꯏꯆꯥ ꯀꯣꯟꯅ ꯑꯃꯨꯛ ꯎꯅꯈꯤꯁꯤꯀꯣ꯫ ꯐꯅꯤ ꯁꯥꯔ, ꯑꯩ ꯌꯥꯝ ꯅꯨꯡꯉꯥꯏꯖꯔꯦ꯫ ꯐꯔꯦ, ꯐꯔꯦ꯫ ꯁꯝꯕꯂꯩ, ꯍꯧꯖꯤꯛꯀꯤ ꯖꯄꯥꯟꯒꯤ ꯗꯣꯛꯇꯔ ꯍꯤꯔꯣꯃꯨ ꯁꯨꯈꯤꯌꯥꯃꯥ ꯍꯥꯏꯗꯣ ꯄ꯭ꯔꯤꯊꯤꯕꯤꯒꯤ ꯃꯤꯌꯥꯝꯅ ꯁꯛꯈꯪꯅꯔꯕ ꯈ꯭ꯋꯥꯏꯗꯒꯤ ꯐꯥꯎꯔꯕ ꯁꯔꯖꯔꯤ ꯗꯣꯛꯇꯔꯅꯤ꯫ ꯃꯥ ꯃꯁꯥꯃꯛꯅ ꯅꯪꯕꯨ ꯂꯥꯌꯦꯡꯒꯗꯧꯔꯤꯕꯅꯤ꯫ ꯑꯗꯣ ꯍꯧꯖꯤꯛꯇꯤ ꯅꯪ ꯑꯩꯒꯤ ꯑꯅꯧꯕ ꯁꯥ ꯑꯃ ꯂꯥꯛꯂꯕꯅꯤꯅ ꯅꯪ ꯅꯨꯡꯉꯥꯏꯇꯕ ꯋꯥꯈꯜ ꯈꯜꯂꯅꯨꯀꯣ꯫ ꯑꯩꯈꯣꯏ ꯕꯥꯁꯦ ꯐꯔꯛ ꯇꯥ꯫ ꯕꯕꯥ, ꯑꯩ ꯁꯤꯗ ꯂꯩꯔꯦ꯫ ꯍꯥꯏ, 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 ꯍꯥꯏ꯫ ꯍꯧꯖꯤꯛꯇꯤ ꯕꯕꯥ꯫ ꯍꯩꯀꯠ ꯂꯩꯀꯠ ꯇꯝꯕꯁꯤ ꯂꯣꯏꯔꯕꯅꯤꯅ ꯂꯣꯏꯔꯦ, ꯕꯕꯥ꯫ ꯌꯨꯝꯗ ꯆꯠꯅꯕ ꯊꯧꯔꯥꯡ ꯇꯧꯁꯤꯗꯅ꯫ ꯍꯣꯏ, ꯕꯕꯥ꯫ ꯌꯦꯡꯉꯣ, ꯏꯄꯥ ꯏꯆꯥꯅ ꯃꯐꯝ ꯑꯁꯤꯗ ꯂꯩꯊꯣꯛꯄ ꯇꯥꯔꯕꯗꯤ ꯏꯄꯥ ꯏꯆꯥꯅ ꯋꯥꯅ ꯍꯣꯠꯅꯗꯨꯅ ꯊꯥꯔꯤꯕ ꯀꯣꯕꯤ, ꯍꯝ, ꯇꯤꯜꯍꯧ, ꯐꯗꯤꯒꯣꯝ ꯃꯌꯥꯝ ꯑꯗꯨ ꯍꯧꯖꯤꯛꯇꯤ ꯐꯔꯦꯗꯅ꯫ ꯐꯔꯦ꯫ ꯃꯗꯨ ꯑꯩꯈꯣꯏꯅꯤꯅ ꯃꯐꯝ ꯑꯁꯤꯗ ꯂꯩꯕ ꯇꯥꯔꯕꯗꯤ ꯁꯟ ꯂꯣꯛ ꯆꯪꯗꯅ ꯆꯥꯔꯝꯃꯅꯤꯅꯦ ꯅꯪꯕꯣ꯫ ꯍꯣꯏ, ꯕꯕꯥ꯫ ꯂꯥꯛꯑꯣ, ꯂꯥꯛꯑꯣ, ꯆꯠꯁꯤ, ꯂꯥꯛꯑꯣ꯫ ꯕꯕꯥ, ꯆꯠꯂꯁꯦ꯫ ꯑꯩ ꯃꯤꯒꯤ ꯋꯥꯔꯤꯕ ꯄꯣꯠ ꯆꯩ ꯃꯌꯥꯝꯁꯤ ꯂꯣꯏꯁꯤꯟꯕ ꯌꯥꯎꯔꯝꯃꯒ ꯌꯨꯝꯗ ꯌꯥꯝ ꯊꯨꯅ ꯂꯥꯛꯑꯒꯦ꯫ ꯍꯦ, ꯑꯄꯪ! ꯀꯩ? ꯍꯦ, ꯕꯨꯙꯨ! ꯀꯩꯅꯣ, ꯕꯕꯥ? ꯀ꯭ꯂꯕꯀꯤ ꯃꯦꯝꯕꯔꯁꯤꯕꯨ ꯅꯪ ꯅꯊꯟꯇ ꯑꯣꯏꯔꯤꯕ꯭ꯔꯥ ꯍꯥꯏꯕ? ꯍꯥ? ꯅꯠꯇꯦ, ꯅꯃꯥꯟꯅꯕ ꯑꯇꯩꯗꯤ ꯇꯞ ꯇꯥꯅ ꯆꯥꯔꯒ ꯃꯕꯨꯛ ꯑꯁꯤ ꯅꯥꯜꯂ ꯅꯥꯜꯂꯒ ꯆꯠꯅꯈ꯭ꯔꯤꯁꯤ ꯕꯕꯥ, ꯎꯗ꯭ꯔꯣ? ꯃꯤ ꯇꯥꯅꯤ, ꯕꯕꯥ꯫ ꯑꯩ ꯃꯤ ꯇꯥꯅꯕꯅꯤꯅ ꯑꯩꯅ ꯅꯉꯣꯟꯗ ꯉꯥꯡꯉꯤꯁꯦ꯫ ꯑꯩꯈꯣꯏ ꯕꯥ꯫ ꯍꯥ? ꯅꯠꯇꯦ, ꯏꯆꯥꯅ ꯁꯤꯒꯨꯝꯕ ꯀ꯭ꯂꯕꯀꯤ ꯊꯧꯔꯝ ꯄꯥꯡꯊꯣꯛꯄꯁꯤꯗ ꯏꯄꯥꯅ ꯌꯥꯎꯅꯕ ꯊꯤꯡꯈꯤꯕꯗꯤ ꯂꯩꯇꯦꯗꯅ꯫ ꯂꯩꯇꯦ, ꯕꯕꯥ꯫ ꯍꯥ? ꯌꯦꯡꯉꯨ, ꯑꯍꯜ ꯑꯣꯏꯁꯜꯂꯛꯄ ꯏꯄꯥ ꯑꯩꯅ ꯆꯥꯛ ꯊꯣꯡꯒꯗꯣꯔꯤꯕ꯫ ꯍꯣꯏ꯫ ꯏꯁꯤꯡꯁꯨ ꯂꯩꯍꯧꯗꯦ, ꯁꯤꯡ ꯑꯈꯥꯏꯕꯁꯨ ꯑꯝꯇ ꯂꯩꯇꯦ꯫ ꯕꯕꯥ꯫ ꯅꯠꯇꯦ, ꯑꯩꯅꯗꯤ ꯉꯝꯃꯔꯣꯏꯅꯦ ꯅꯪꯕꯨ, ꯂꯥꯎꯅꯦ꯫ ꯕꯕꯥ, ꯑꯩ ꯂꯥꯛꯑ ꯂꯣꯏ ꯇꯧꯔꯒꯦ꯫ ꯍꯦ, ꯍꯦ, ꯍꯦ꯫ ꯕꯕꯥ, ꯆꯠꯂꯝꯃꯣ, ꯑꯩ ꯂꯥꯛꯑ ꯂꯣꯏ ꯇꯧꯔꯒꯦ꯫ ꯀꯥꯟꯅ ꯄꯣꯟꯇꯦ, ꯂꯥꯎꯅꯦ ꯏꯕꯨꯡꯉꯣ, ꯏꯄꯥꯅ ꯍꯥꯏꯕ ꯏꯔꯣꯜꯂꯦ, ꯂꯥꯎꯅꯦ꯫ ꯆꯠꯂꯝꯃꯣ꯫ ꯂꯥꯎꯅꯦ꯫ ꯕꯕꯥ, ꯑꯩꯁꯦ ꯗꯣꯛꯇꯔ ꯑꯃꯅ ꯁꯤꯔꯤꯟꯖ ꯍꯤꯁꯥꯕ ꯇꯧꯁꯦ ꯍꯥꯏꯔꯝꯃꯦ꯫ ꯁꯤ ꯍꯦꯛ ꯂꯣꯏꯕꯒ ꯌꯨꯝꯗ ꯌꯥꯝ ꯊꯨꯅ ꯂꯥꯛꯑꯒꯦ꯫ ꯕꯕꯥ꯫ ꯍꯦ, ꯍꯦ꯫ ꯂꯥꯛꯑꯒꯦ, ꯕꯕꯥ꯫ ꯃꯐꯝ ꯑꯁꯤꯗ, ꯇꯥꯟꯖꯥꯁꯤꯗ, ꯂꯩꯍꯧꯅꯕ ꯆꯀ꯭ꯔꯤꯁꯨ ꯑꯣꯟꯊꯣꯛꯅ ꯍꯩꯅ ꯁꯤꯟꯈ꯭ꯔꯦꯗꯀꯣ꯫ ꯑꯩ ꯅꯉꯣꯟꯗ ꯀꯌꯥꯔꯛꯅꯣ ꯑꯩꯅ ꯍꯥꯏꯈ꯭ꯔꯤꯁꯦ? ꯕꯕꯥ꯫ ꯍꯥ? ꯃꯁꯤꯒꯤ ꯃꯃꯥꯏ ꯌꯥꯎꯗꯕꯤ, ꯃꯃꯥꯏ ꯃꯩꯅ ꯆꯥꯛꯄꯤꯁꯤꯒ ꯆꯠꯃꯤꯟꯅꯔꯨꯅꯨ, ꯕꯕꯥ꯫ ꯋꯥꯔꯤ ꯁꯥꯟꯅꯔꯨꯅꯨ ꯍꯥꯏꯕꯁꯤ ꯏꯄꯥꯅ ꯅꯉꯣꯟꯗ ꯍꯥꯏꯕꯁꯤ ꯂꯤꯁꯤꯡꯂꯛꯇ ꯀꯥꯎ꯫ ꯕꯕꯥ, ꯑꯗꯨꯗꯤ ꯅꯠꯇꯅ ꯃꯃꯥꯏ ꯆꯥꯛꯄꯤꯁꯤꯒꯤ ꯃꯅꯥꯛ ꯑꯁꯤꯗ ꯃꯥꯅ ꯁꯨꯔꯨ ꯁꯨꯔꯨ ꯂꯩꯇꯅꯕ ꯍꯣꯠꯅꯔꯤꯁꯤꯕꯣ꯫ ꯑꯦ, ꯕꯕꯥ꯫ ꯅꯪꯅꯅꯦ ꯏꯄꯥꯒꯤ ꯁꯦꯕꯥ ꯇꯧꯍꯟꯒꯦꯅ ꯏꯃꯨꯡ ꯑꯃ ꯄꯨꯁꯜꯂꯛꯄ ꯈꯜꯂꯕꯅꯤꯅ ꯑꯩ ꯑꯝꯇ ꯄꯥꯝꯗꯦ꯫ ꯍꯧꯖꯤꯛꯀꯤ ꯖꯄꯥꯟ ꯂꯩꯁꯥꯕꯤ ꯉꯧꯔꯣꯛ ꯋꯥꯡꯕꯤ, ꯉꯧꯔꯣꯛ ꯇꯣꯝꯕꯤꯗꯣ, ꯕꯕꯥ, ꯃꯤ ꯇꯥꯅꯤ꯫ ꯃꯗꯨ ꯈꯨꯗꯥꯡ ꯑꯗꯣ ꯇꯥꯞ ꯄꯥꯏꯅ ꯆꯤꯡꯉꯨꯅꯦꯍꯦ꯫ ꯏꯄꯥ ꯌꯥꯒꯦꯅꯦ꯫ ꯃꯗꯨꯗ ꯊꯣꯛꯂꯛꯄ ꯊꯕꯛ ꯈꯨꯗꯤꯡꯃꯛꯇ ꯏꯄꯥꯒ ꯊꯦꯡꯅꯒꯦ꯫ ꯏꯆꯥꯒꯤꯗꯃꯛ ꯂꯩꯔꯤꯕ ꯂꯧ ꯃꯌꯥꯝꯁꯤ ꯃꯅꯨꯡꯗ ꯂꯧ ꯁꯪꯉꯝ ꯑꯃꯁꯨ ꯌꯣꯟꯊꯣꯛꯄꯤꯒꯦ, ꯂꯩꯔꯤꯕ ꯁꯟꯄꯣꯟ ꯑꯅꯤꯁꯨ ꯌꯣꯟꯒꯦ꯫ ꯑꯗꯨꯗꯤ ꯅꯠꯇꯅ ꯀꯅꯥ ꯑꯃꯠꯇꯅ ꯇꯤꯟꯅꯅꯤꯡꯗꯕ ꯃꯃꯥ ꯌꯥꯝꯕꯤꯁꯤ ꯃꯅꯥꯛꯇ꯫ ꯕꯕꯥ, ꯂꯥꯎ, ꯂꯥꯎ, ꯂꯥꯎ꯫ ꯆꯠꯁꯤ, ꯕꯕꯥ꯫ ꯂꯥꯎ, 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 ꯂꯥꯎ꯫ ꯃꯁꯤꯁꯦ ꯑꯩ ꯄꯥꯝꯗꯦ, ꯄꯥꯝꯗꯦ꯫ ꯂꯥꯎ, ꯂꯥꯎ꯫ ꯍꯥꯏ! ꯀꯗꯥꯏꯗꯅꯣ ꯅꯪꯅ ꯆꯪꯉꯤꯗꯣ? ꯍꯥ? ꯏꯄꯥꯅ ꯌꯥꯗꯕ ꯃꯐꯝꯗ ꯆꯪꯒꯅꯨ꯫ ꯕꯕꯥ, ꯑꯩ ꯂꯥꯛꯑꯦ꯫ ꯅꯃꯥꯟꯅꯕ ꯃꯌꯥꯝ ꯑꯃ ꯑꯩ ꯐꯨꯅꯤꯡꯗꯦꯀꯣ꯫ ꯕꯕꯥ, ꯂꯥꯛꯑꯦ, ꯂꯥꯛꯑꯦ꯫ ꯁꯝꯕꯜ, ꯏꯄꯥꯁꯦ ꯂꯥꯟꯅ ꯈꯟꯒꯅꯨꯀꯣ꯫ ꯅꯪꯅ ꯍꯦꯛ ꯈꯪꯗꯕꯅꯤ꯫ ꯁꯦ, ꯅꯪꯒꯤꯗꯃꯛꯇ ꯑꯩ ꯂꯩ꯫ ꯁꯝꯕꯂꯩ, lend me the one snake, please. No, thanks. Please, ꯌꯥꯃꯥ꯫ Thank you, ꯌꯥꯃꯥ꯫ ꯁꯝꯕꯂꯩ, lend me the one clothes, okay? ꯉꯁꯤ ꯃꯤꯇꯤꯡ ꯑꯁꯤꯗ ꯌꯥꯎꯗꯕ ꯃꯤ ꯈꯨꯗꯤꯡꯃꯛ ꯐꯥꯏꯟ ꯊꯥꯒꯗꯕꯅꯦ꯫ ꯑꯩꯈꯣꯏꯒꯤ ꯂꯩꯀꯥꯏꯒꯤ ꯃꯤ ꯈꯨꯗꯤꯡꯃꯛ ꯂꯣꯏ ꯊꯥꯒꯗꯕꯅꯦ꯫ ꯉꯁꯤꯒꯤ ꯌꯨꯝ ꯑꯁꯤ ꯊꯨꯒꯥꯏꯒꯗꯕꯅꯦ, ꯊꯨꯗꯦꯛꯀꯗꯕꯅꯦ꯫ ꯁꯤ ꯌꯨꯝ ꯊꯨꯒꯥꯏꯒꯗꯕꯅꯦ꯫ ꯃꯌꯥꯝ, ꯑꯩ ꯋꯥ ꯑꯝꯇ ꯍꯥꯏꯖꯒꯦ ꯃꯌꯥꯝꯗ꯫ ꯃꯌꯥꯝ ꯁꯥꯎꯕꯤꯒꯅꯨꯀꯣ꯫ ꯃꯁꯤꯒꯤ ꯃꯆꯤꯟ ꯃꯅꯥꯎ ꯑꯅꯤꯁꯦ ꯂꯩꯀꯥꯏꯁꯤꯗ ꯂꯩꯔꯤ ꯃꯈꯩꯗꯤ ꯑꯩꯈꯣꯏꯅ ꯈꯨꯟꯊꯪꯅꯕꯒꯤ ꯃꯃꯥꯡꯗ ꯏꯃꯥꯏ ꯑꯁꯤ ꯊꯝꯐꯝ ꯂꯩꯇ꯭ꯔꯦꯀꯣ꯫ ꯑꯗꯨꯅꯗꯤ ꯉꯁꯤꯃꯛ ꯍꯧꯖꯤꯛꯃꯛ ꯃꯆꯤꯟ ꯃꯅꯥꯎ ꯑꯅꯤꯁꯦ ꯂꯩꯀꯥꯏꯁꯤꯗꯒꯤ ꯇꯥꯟꯊꯣꯛꯈꯤꯕ ꯃꯌꯥꯝ ꯌꯥꯅꯔꯕ ꯅꯠꯇ꯭ꯔꯣ? ꯑꯗꯨꯗꯤ ꯃꯌꯥꯝ ꯍꯧꯖꯔꯦ꯫ ꯑꯩ ꯀꯅꯥ ꯀꯅꯥ ꯂꯩ? ꯃꯁꯤꯒꯤ ꯃꯇꯥꯡꯗ ꯏꯕꯨꯡꯉꯣ, ꯅꯪ ꯌꯥꯎꯔꯛꯀꯅꯨ ꯍꯥꯏ꯫ ꯀꯩꯅꯣ ꯍꯥꯏꯁꯤꯕꯣ? ꯀꯔꯤꯒꯨꯝꯕ ꯅꯪ ꯌꯥꯎꯔꯛꯄ ꯇꯥꯔꯕꯗꯤꯅꯦ, ꯃꯥꯃ꯫ ꯅꯈꯨꯔꯥꯏ ꯑꯗꯣ꯫ ꯃꯥꯃ, ꯅꯤꯡꯊꯝꯊꯥꯅꯤꯀꯣ, ꯇꯧꯔꯛꯀꯅꯨ꯫ ꯀꯩ ꯅꯤꯡꯊꯝꯊꯥꯅꯤ ꯇꯧꯔꯛꯀꯅꯨ ꯁꯤ? ꯇꯧꯔꯛꯀꯅꯨ, ꯇꯧꯔꯛꯀꯅꯨ꯫ ꯍꯥ? ꯅꯠꯇꯦ, ꯑꯁꯤ ꯊꯨꯗꯦꯛꯏꯁꯤ ꯀꯔꯤꯒꯤꯅꯣꯕ? ꯑꯁꯤ ꯀꯔꯤꯒꯤꯅꯣ? ꯃꯔꯝ ꯂꯩꯗꯅ ꯑꯩꯅ ꯊꯨꯗꯦꯛꯍꯜꯂꯤꯕꯅꯤꯅꯦ꯫ ꯅꯠꯇꯦ, ꯃꯤ ꯂꯥꯏꯔꯗꯅ ꯂꯩꯖꯔꯤꯕ ꯂꯩꯀꯥꯏꯗ ꯑꯁꯣꯏꯅ ꯃꯉꯣꯟꯗ ꯏꯅꯥꯛ ꯈꯨꯟꯕ ꯂꯥꯏꯔꯕꯁꯦ ꯂꯩꯖꯗ꯭ꯔꯕꯅꯤ꯫ ꯑꯗꯣ ꯏꯅꯥꯛ ꯈꯨꯟꯕ ꯃꯌꯥꯝꯁꯦ ꯉꯁꯤ ꯊꯨꯗꯦꯛꯏꯁꯤ ꯀꯩꯒꯤꯅꯣꯕ ꯁꯤꯕꯣ? ꯊꯨꯗꯦꯛꯄꯒꯤ ꯃꯔꯝ ꯂꯩꯅꯦ꯫ ꯀꯔꯤꯒꯤꯅꯣ? ꯍꯩ, ꯃꯁꯤꯒꯤ ꯅꯨꯄꯤ ꯃꯆꯥ ꯑꯁꯤ ꯁꯝꯕꯜꯂꯩ ꯍꯥꯏꯕ꯭ꯔꯥ? ꯃꯃꯥꯏ ꯌꯥꯎꯗꯕꯤꯁꯦ꯫ ꯃꯥꯅ ꯀꯩꯗꯧꯔꯤꯕ? ꯃꯁꯤꯒꯤ ꯋꯥꯍꯧꯗꯣꯏꯅꯦ꯫ ꯃꯥꯒꯤ ꯍꯥꯛꯇꯛꯇꯩꯅꯦ ꯉꯁꯤ ꯑꯩꯒꯤ ꯑꯃꯠꯇ ꯉꯥꯏꯔꯕ ꯏꯆꯥ ꯁꯅꯥꯟ ꯄꯨꯂꯤꯁꯅ ꯐꯥꯍꯜꯂꯤꯁꯦ꯫ ꯅꯠꯇꯦ, ꯈꯪꯉꯦꯗꯅ? ꯅꯪ ꯅꯆꯥꯅꯨꯄꯥ ꯄꯨꯂꯤꯁꯅ ꯐꯥꯕꯗꯨꯕꯨ ꯌꯨꯝ ꯊꯨꯗꯦꯛꯑ ꯀꯥꯟꯅꯗꯣꯏꯕ? ꯀꯔꯤ ꯀꯥꯟꯅꯗꯣꯔꯤ? ꯍꯥ? ꯀꯔꯤꯒꯤ? ꯅꯠꯇꯦ, ꯖꯄꯥꯟ ꯂꯩꯁꯥꯕꯤꯁꯤꯡꯗꯨꯗꯤ, ꯃꯤꯑꯣꯏꯁꯤꯡꯗꯨꯗꯤ ꯃꯅꯤꯄꯨꯔꯒꯤ ꯍꯋꯥ ꯅꯨꯡꯁꯤꯠꯇꯤ ꯈꯪꯖꯗꯦꯗꯣ꯫ ꯑꯗꯨꯅ ꯇꯣꯛꯍꯟ ꯌꯦꯡꯉꯣ꯫ ꯁꯤꯒꯤꯅꯦ, ꯅꯨꯄꯤ ꯃꯆꯥ ꯃꯁꯤꯒꯤ ꯀꯔꯤ ꯍꯥꯏꯌꯦ, ꯁꯝꯕꯜꯂꯩ ꯃꯃꯥꯏ ꯌꯥꯎꯗꯕꯤꯁꯦ, ꯃꯁꯤꯅ ꯆꯤꯡꯌꯥ ꯑꯃꯗ ꯄꯨꯊꯣꯛꯑꯒ ꯄꯥꯈꯪ ꯈꯔ, ꯂꯩꯁꯥꯕꯤ ꯈꯔ ꯆꯨꯆꯥ ꯆꯨꯆꯥ ꯇꯧꯅꯔꯨꯕꯗꯤ ꯅꯠꯇ꯭ꯔꯣ ꯊꯣꯛꯏ ꯊꯧꯗꯣꯛꯁꯦ? ꯃꯥꯃ, ꯃꯥꯃ, ꯂꯥꯟꯅ ꯂꯧꯔꯦꯕ, ꯃꯥꯃ ꯑꯝꯇ ꯂꯥꯟꯅ ꯀꯩꯒꯤ ꯂꯥꯟꯅ ꯂꯧꯔꯦ? ꯑꯩ ꯑꯝꯇ ꯇꯥꯕꯤꯌꯨ, ꯑꯩ ꯍꯥꯏꯒꯦ꯫ ꯀꯩ ꯇꯥꯕ ꯍꯥꯏꯒꯦ? ꯅꯠꯇꯦ, ꯅꯨꯄꯤ ꯃꯆꯥ ꯑꯅꯤꯁꯤꯅ ꯅꯠꯇꯦꯕ, ꯅꯪ ꯅꯆꯥꯅꯨꯄꯥꯗꯣ ꯃꯤ ꯍꯥꯠꯂꯨꯕꯩ ꯐꯥꯖꯕꯅꯦꯕ꯫ ꯀꯔꯤ? ꯅꯪ ꯅꯊ꯭ꯋꯥꯏꯗꯨ ꯐꯥꯎꯗꯤ ꯀꯟꯕꯤꯔꯦꯗꯅ꯫ ꯍꯥ? ꯉꯁꯤꯒꯤ ꯅꯨꯃꯤꯠ, ꯍꯧꯖꯤꯛ ꯈꯨꯗꯛ ꯑꯁꯤꯗ ꯑꯩꯒꯤ ꯏꯆꯥꯗꯣ ꯈꯨꯗꯛꯇ ꯊꯥꯗꯣꯛꯍꯟꯕ ꯉꯝꯗ꯭ꯔꯕꯗꯤ ꯅꯆꯤꯟ ꯅꯅꯥꯎ ꯑꯅꯤ ꯂꯩꯀꯥꯏ ꯑꯁꯤꯗ ꯂꯩꯕ ꯌꯥꯔꯣꯏ, ꯈꯪꯉꯦꯗꯅ? ꯍꯦꯔꯥ꯫ ꯃꯃꯥ! ꯃꯥꯃꯁꯦ ꯄꯨꯔꯥ ꯕꯦꯠ ꯑꯣꯜꯂꯦ ꯁꯤꯗꯤ꯫ ꯀꯃꯥꯏꯅ ꯇꯧ ꯁꯣꯏꯔꯤꯅꯣ ꯁꯤꯕꯣ? ꯑꯩꯈꯣꯏ ꯂꯩꯀꯥꯏ ꯃꯤꯁꯤꯁꯨ ꯒ꯭ꯌꯥꯟ ꯌꯥꯝ ꯇꯥꯕ ꯌꯥꯝ ꯂꯩꯔꯦꯗ ꯑꯩꯅ ꯁꯤꯕꯣ꯫ ꯁꯤ ꯅꯨꯄꯤ ꯃꯆꯥ ꯑꯅꯤꯁꯦ ꯇꯔꯛ ꯇꯔꯛ ꯂꯩꯖꯩ ꯌꯨꯝꯁꯤꯕꯨ ꯀꯩꯗꯧꯕꯩ ꯊꯨꯗꯦꯛꯏꯅꯣꯅꯦ ꯁꯤꯕꯣ? ꯅꯣꯏ ꯐꯔꯣꯏ, ꯅꯣꯏ ꯐꯔꯣꯏ! ꯃꯈꯣꯏꯒꯤ ꯃꯥꯟꯅꯔꯨꯔꯦ꯫ ꯏꯇꯩꯗ ꯁꯣꯏꯗꯅ ꯑꯃꯨꯛ ꯇꯛꯅꯕꯤꯔꯅꯤ꯫ ꯄꯥꯈꯠꯀꯅꯨ, ꯀꯔꯤꯝ ꯄꯥꯈꯠꯀꯅꯨ, ꯀꯥꯈꯠꯂꯣ, ꯑꯩ ꯂꯩꯁꯤꯗꯤ꯫ ꯀꯔꯤꯝ ꯇꯧꯔꯣꯏ꯫ ꯑꯩꯈꯣꯏꯁꯤ ꯂꯩꯀꯥꯏꯁꯤ ꯃꯤꯅꯤꯅꯦ꯫ ꯃꯣꯏ ꯍꯦꯛꯇ ꯄꯨꯔꯥ ꯂꯥꯛꯆ ꯌꯥꯄꯣꯠꯇꯦꯅꯦ꯫ ꯑꯁꯤ ꯈꯤꯇꯪ ꯈꯣꯡꯍꯧ ꯆꯥꯍꯧꯗꯕꯩ ꯋꯥꯅꯤ꯫ ꯉꯁꯤ ꯑꯩ ꯐꯣꯟ ꯌꯥꯎꯔꯝꯃꯗꯤ ꯈꯪꯒꯗꯕꯅꯤ꯫ ꯑꯦ, ꯀꯩꯝ ꯈꯜꯂꯨꯅꯨ꯫ ꯁꯦ, ꯅꯣꯏ ꯌꯨꯝ ꯊꯨꯗꯦꯛꯏꯁꯦ ꯂꯩꯀꯥꯏ ꯈꯥꯏꯅꯔꯒ ꯁꯥꯍꯟꯒꯦ꯫ ꯑꯩꯈꯣꯏ ꯑꯥꯏꯟ ꯂꯩꯔꯤꯕꯅꯤꯅꯦ ꯂꯩꯕꯥꯛꯁꯦ꯫ ꯃꯣꯏꯅ ꯅꯪꯒꯤ ꯐ꯭ꯂꯥꯏꯠ ꯇꯤꯀꯦꯠ 11:30ꯒꯤꯅꯤ꯫ ꯑꯩꯅ ꯅꯪꯒꯤ ꯃꯥꯃꯣꯗ ꯄꯨꯝꯅꯃꯛ ꯁꯤꯟꯅꯈ꯭ꯔꯕꯅꯤ꯫ ꯅꯪ ꯗꯤꯜꯂꯤ ꯍꯦꯛ ꯌꯧꯕꯒ ꯃꯄꯥꯟ ꯊꯣꯛꯄ ꯌꯥꯔꯣꯏ꯫ ꯅꯪ ꯂꯣ ꯇꯨ ꯂꯩꯗꯅ ꯈꯪꯕ꯭ꯔꯥ? ꯕꯕꯥ, ꯗꯤꯜꯂꯤꯗꯗꯤ ꯑꯩꯒ ꯅꯨꯡꯉꯥꯏꯅꯗꯕ ꯏꯃꯥꯟꯅꯕ ꯃꯌꯥꯝ ꯂꯩ꯫ ꯑꯇꯩ ꯑꯇꯣꯞꯄ ꯃꯐꯝꯗ ꯆꯠꯀꯦ, ꯕꯕꯥ꯫ ꯅꯪꯒꯤ ꯆꯪꯖꯐꯝ ꯑꯃꯠꯇ ꯂꯩꯔꯣꯏ꯫ ꯁꯥꯍꯤꯡ ꯆꯥꯕ ꯁꯥ ꯑꯃ ꯖꯨꯗꯒꯤ ꯅꯥꯟꯊꯣꯛꯈꯤꯕ ꯇꯥꯔꯕꯗꯤ ꯃꯤꯌꯥꯝ ꯆꯪꯗꯨꯅ ꯇꯥꯟꯅꯔꯒ ꯁꯥꯗꯨ ꯐꯥꯅꯕ ꯍꯣꯠꯅꯔꯣꯏꯗ ꯅꯪ ꯁꯣꯜꯂꯕꯅꯦ, ꯁꯥ! ꯅꯁꯥꯕꯨ ꯁꯂꯥꯝꯅ ꯃꯤꯌꯥꯝ ꯃꯃꯥꯡꯗ ꯊꯤꯅ ꯐꯣꯒꯦ꯫ ꯄꯨꯂꯤꯁꯀꯤ ꯀꯁꯇꯗꯤꯒꯤ ꯅꯝꯊꯤꯔꯕ ꯀꯥꯅꯨꯡ ꯑꯗꯨꯗ ꯅꯆꯥꯕꯨ ꯅꯝꯁꯤꯟꯗꯨꯅ ꯊꯝꯕꯤꯒꯦ꯫ ꯃꯗꯨꯒꯤ ꯂꯃꯟ ꯁꯤꯡꯒꯦ ꯇꯧꯕꯗ ꯑꯩ ꯁꯣꯏꯈꯤꯕꯅꯤ, ꯕꯕꯥ꯫ ꯂꯃꯟ ꯁꯤꯡꯒꯦ ꯇꯧꯕꯗ ꯁꯣꯏꯈꯤꯕ? ꯑꯩ ꯁꯣꯏꯈꯤꯕꯅꯤ꯫ ꯂꯃꯟ ꯁꯤꯡꯒꯦ ꯇꯧꯕꯗ ꯁꯣꯏꯈꯤꯕ? ꯅꯪꯅ ꯍꯧꯔꯨꯕ ꯅꯠꯇ꯭ꯔꯣ? ꯑꯩ ꯂꯣꯏꯅ ꯈꯪꯉꯦ꯫ ꯁꯣꯏꯅ ꯍꯥꯏꯖꯕꯒꯤ ꯃꯇꯝ ꯄꯨꯝꯅꯃꯛꯇ ꯂꯣꯠꯆꯔꯤꯕꯤ ꯏꯆꯥ ꯁꯝꯕꯂꯩꯕꯨ ꯅꯪꯅ ꯇꯠꯇꯅ ꯀꯔꯦꯝꯅꯕꯤꯈꯤ꯫ ꯃꯗꯨꯕꯨ ꯇꯧꯕꯤꯅꯨ ꯍꯥꯏꯕ ꯁꯅꯥꯅ ꯅꯪꯒꯤ ꯅꯥꯄꯜꯒꯤ ꯃꯌꯥꯏ ꯍꯥꯏꯗꯨꯅ ꯂꯃꯟ ꯈꯨꯝꯃꯤ ꯍꯥꯏꯗꯨꯅ ꯈꯟꯈꯤꯕ ꯅꯠꯇ꯭ꯔꯣ? ꯍꯧꯖꯤꯛ ꯀꯔꯤ ꯁꯥꯔꯦ? ꯍꯧꯖꯤꯛ ꯀꯔꯤ ꯁꯥꯔꯒꯦ? ꯅꯪꯅ ꯃꯔꯝ ꯑꯣꯏꯗꯨꯅ ꯑꯩꯒꯤ ꯆꯥꯎꯈ꯭ꯔꯕ ꯍꯣꯁꯄꯤꯇꯥꯜ ꯑꯁꯤ ꯀꯥꯏꯕ ꯌꯥꯕꯒꯤ ꯑꯀꯤꯕ ꯂꯩꯔꯦꯗꯅ꯫ ꯅꯪꯒꯤꯗꯃꯛꯇꯗꯤ ꯑꯩ ꯀꯔꯤꯝꯇ ꯈꯟꯗ꯭ꯔꯦ꯫ ꯑꯩ ꯍꯧꯖꯤꯛ ꯑꯗꯨꯕꯨ ꯃꯤꯌꯥꯝꯒꯤ ꯁꯦꯕꯥ ꯇꯧꯖꯔꯤꯕ ꯍꯣꯁꯄꯤꯇꯥꯜ ꯑꯁꯤꯒꯤ ꯌꯦꯡꯂꯒ ꯃꯤꯅꯝꯕ ꯍꯥꯏꯕ ꯃꯍꯥꯄꯥꯞꯀꯤ ꯁꯂꯣꯟ ꯑꯗꯣ ꯑꯩ ꯂꯧꯈꯤꯕ ꯇꯥꯔꯤꯅꯦ꯫ ꯃꯆꯥ ꯑꯃꯒꯤ ꯍꯥꯛꯇꯛꯇ ꯁꯔꯒ ꯀꯥꯏ꯫ ꯑꯗꯨꯕꯨ ꯑꯩꯗꯤ ꯋꯥꯔꯛꯄ ꯉꯝꯍꯧꯗ꯭ꯔꯕ ꯃꯄꯥꯅꯤꯅ ꯍꯤꯡ ꯍꯤꯡꯅ ꯅꯣꯔꯣꯛꯀꯤ ꯀꯣꯝꯗ ꯇꯥꯔꯦ꯫ ꯆꯠꯂꯣ꯫ ꯅꯪꯒꯤ ꯃꯥꯃꯣꯅ ꯉꯥꯏꯗꯨꯅ ꯂꯩꯔꯕꯅꯤ꯫ ꯅꯪꯒꯤ ꯅꯆꯤꯟꯗꯒꯤ ꯐꯩ ꯅꯠꯇ꯭ꯔꯒ ꯐꯠꯇꯦ ꯍꯥꯏꯕ ꯑꯄꯥꯝ ꯄꯥꯝꯗ ꯃꯣꯠ ꯀꯔꯤꯃꯠꯇ ꯐꯣꯡꯗꯣꯛꯄ ꯌꯥꯔꯣꯏ꯫ ꯑꯩꯅ ꯍꯥꯏꯕ ꯈꯨꯗꯤꯡꯃꯛ ꯅꯪ ꯏꯟꯕ ꯇꯥꯕ, ꯈꯪꯕ꯭ꯔꯥ? ꯆꯠꯂꯣ꯫ ꯄ꯭ꯂꯤꯖ, ꯂꯦꯞꯁꯤꯟꯕꯤꯔꯣ꯫ ꯄ꯭ꯂꯤꯖ꯫ ꯑꯩꯅ ꯇꯥꯔꯤꯕ ꯄꯥꯎꯁꯤ ꯆꯨꯝꯂꯕ꯭ꯔꯥ? ꯃꯔꯨꯞ, ꯀꯔꯝꯕ ꯄꯥꯎ? ꯅꯣꯔꯤꯀꯣ ꯍꯥꯠꯄꯗ ꯆꯦꯟꯅꯔꯤꯕ ꯈꯨꯠꯂꯥꯏ ꯑꯁꯤ ꯃꯔꯨꯞꯀꯤ ꯂꯥꯏꯁꯦꯟꯁꯀ ꯂꯣꯏꯔꯝꯃꯦ꯫ ꯃꯁꯤ ꯃꯇꯧ ꯀꯔꯝꯅ? ꯃꯔꯨꯞ, ꯉꯁꯤꯗꯒꯤ ꯊꯥ 2 ꯃꯃꯥꯡꯗ ꯃꯁꯛ ꯈꯪꯗꯕ ꯅꯨꯄꯥ ꯃꯆꯥ ꯑꯍꯨꯝ ꯂꯥꯛꯂꯒ ꯑꯩꯉꯣꯟꯗꯒꯤ ꯒꯟ ꯄꯣꯏꯟꯠꯇ ꯂꯧꯈ꯭ꯔꯦ, ꯃꯔꯨꯞ꯫ ꯑꯗꯨꯒ ꯃꯔꯨꯞꯅ ꯑꯩꯉꯣꯟꯗ ꯇꯦꯂꯤꯐꯣꯟꯗ ꯀꯔꯤꯝꯇ ꯈꯪꯍꯜꯂꯛꯇ꯭ꯔꯤꯗꯤ ꯀꯔꯤ? ꯃꯔꯨꯞ, ꯃꯁꯤꯒꯤ ꯃꯔꯤ ꯃꯈꯣꯡ ꯊꯤꯒꯠꯂꯛꯄ ꯇꯥꯔꯒꯗꯤ ꯑꯩꯕꯨ ꯂꯥꯏꯐ ꯑꯦꯇꯦꯝ ꯇꯧꯒꯅꯤ ꯍꯥꯏꯔꯝꯃꯤ꯫ ꯃꯔꯨꯞ, ꯃꯁꯤ ꯑꯩꯅ ꯀꯅꯥ ꯑꯃꯠꯇꯗ ꯑꯦꯅꯤꯋꯦ, ꯍꯧꯖꯤꯛꯄꯨꯗꯤ ꯃꯤꯍꯥꯠꯄ ꯁꯅꯥꯍꯜ ꯐꯥꯖꯤꯟꯗꯨꯅ ꯖꯦꯜꯗ ꯊꯝꯃꯦꯗꯅ꯫ ꯌꯦꯁ꯫ ꯃꯔꯨꯞ꯫ ꯃꯔꯨꯞ꯫ ꯖꯄꯥꯟꯒꯤ ꯍꯤꯔꯣꯃꯨ ꯁꯨꯒꯤꯌꯥꯃꯥ ꯑꯃꯗꯤ ꯌꯥꯃꯥꯗꯥ ꯀꯝꯗꯧꯔꯤ? ꯌꯥꯃꯥꯗꯥꯒꯤ ꯀꯝꯄ꯭ꯂꯦꯟ ꯑꯃꯗꯤ ꯍꯤꯔꯣꯃꯨ ꯁꯨꯒꯤꯌꯥꯃꯥꯒꯤ ꯀꯝꯄ꯭ꯂꯦꯟꯗꯤ ꯀꯝꯗꯧꯔꯤ? ꯃꯔꯨꯞ, ꯏꯆꯥꯅꯨꯄꯤ ꯅꯣꯔꯤꯀꯣꯒꯤ ꯑꯦꯡꯒꯦꯖꯃꯦꯟ ꯌꯥꯃꯥꯗꯥ ꯌꯥꯝꯅ ꯅꯤꯡꯕ ꯀꯥꯏꯅ ꯂꯩ꯫ ꯑꯗꯨꯕꯨ ꯑꯩꯒꯤ ꯃꯔꯨꯞ ꯗꯣꯛꯇꯔ ꯍꯤꯔꯣꯃꯨ ꯈ꯭ꯋꯥꯏꯗꯒꯤ ꯑꯉꯛꯄ ꯃꯤ ꯃꯈꯜ ꯑꯃꯅꯤ꯫ ꯍꯥꯏꯕꯗꯤ? ꯍꯥꯏꯕꯗꯤ ꯍꯥꯟꯅꯒꯨꯝ ꯑꯅꯥꯕꯁꯤꯡ ꯑꯁꯤ ꯐꯖꯅ ꯂꯥꯌꯦꯡ ꯆꯠꯊꯔꯤ ꯍꯥꯏꯖꯔꯤꯕ꯫ ꯑꯗꯨꯕꯨ ꯃꯔꯨꯞ, ꯅꯨꯃꯤꯗꯥꯡ ꯆꯥꯛ ꯆꯥꯔꯝꯗꯥꯏꯒꯤ ꯃꯇꯝꯗꯗꯤ ꯏꯆꯥꯅꯨꯄꯤ ꯅꯣꯔꯤꯀꯣꯒꯤ ꯇꯣꯉꯥꯟ ꯇꯣꯉꯥꯟꯕ ꯐꯣꯇꯣꯒ꯭ꯔꯥꯐꯁꯤꯡ ꯑꯗꯨ ꯌꯦꯡꯂꯒ ꯍꯥꯏꯐꯝ ꯈꯪꯗꯅ ꯀꯞꯄꯤ꯫ ꯑꯩ ꯃꯍꯥꯛꯀꯤ ꯃꯇꯧ ꯑꯁꯤ ꯌꯦꯡꯕ ꯉꯝꯗ꯭ꯔꯦ ꯃꯔꯨꯞ꯫ ꯑꯗꯨꯕꯨ ꯃꯍꯥꯛꯅ ꯑꯩꯉꯣꯟꯗ ꯈ꯭ꯋꯥꯏꯗꯒꯤ ꯑꯔꯨꯕ ꯋꯥꯐꯝ ꯁꯤꯟꯅꯔꯤ꯫ ꯃꯁꯤꯗꯅꯤ ꯃꯔꯨꯞ ꯑꯩꯅ ꯃꯊꯥ ꯁꯥꯔꯤꯁꯦ ꯃꯔꯨꯞ꯫ ꯃꯍꯥꯛꯀꯤ ꯀꯔꯝꯕ ꯀꯝꯄ꯭ꯂꯦꯟ? ꯏꯆꯥꯅꯨꯄꯤ ꯅꯣꯔꯤꯀꯣꯒꯤ ꯆꯍꯤ ꯂꯦꯡꯒꯥ ꯍꯥꯏꯔꯞ ꯃꯥꯟꯅꯕꯤ ꯅꯨꯄꯤ ꯃꯆꯥ ꯑꯃ ꯄꯤꯌꯨ꯫ ꯃꯆꯥꯒꯤ ꯁꯛꯇꯝ, ꯁꯕꯥꯟ ꯃꯨꯔꯇꯤ, ꯀꯨꯆꯨ ꯀꯨꯃꯦꯟ ꯋꯥꯡꯕ ꯆꯞ ꯃꯥꯟꯅꯅ ꯃꯍꯥꯛꯀꯤ ꯁꯔꯖꯔꯤ ꯑꯣꯄꯔꯦꯁꯟꯒꯤ ꯃꯇꯦꯡꯅ ꯁꯦꯝꯒꯦ ꯁꯤꯅꯤꯅꯦ ꯃꯔꯨꯞ꯫ ꯍꯥꯏꯔꯤꯕ ꯅꯨꯄꯤ ꯃꯆꯥ ꯑꯗꯨꯗꯤ ꯃꯔꯨꯞꯇꯤ ꯊꯤꯕ ꯐꯪꯂꯕ꯭ꯔꯥ? ꯃꯔꯨꯞ, ꯉꯁꯤ ꯐꯥꯎꯕ ꯊꯤꯕ ꯐꯪꯗ꯭ꯔꯤ꯫ ꯑꯩꯅ ꯃꯅꯤꯄꯨꯔꯒꯤ ꯀꯥꯆꯤꯟ ꯀꯣꯌꯥ ꯈꯨꯗꯤꯡꯗ ꯑꯩꯅ ꯃꯤ ꯇꯥꯗꯨꯅ ꯊꯤꯍꯜꯂꯦ, ꯑꯃꯠꯇ ꯐꯪꯗꯦ꯫ ꯑꯗꯨ ꯑꯩꯒꯤ ꯍꯣꯁꯄꯤꯇꯥꯜ ꯑꯁꯤ ꯂꯥꯛꯂꯤꯕ ꯑꯅꯥꯕꯁꯤꯡ ꯑꯃꯗꯤ ꯂꯥꯌꯦꯡꯕ ꯂꯥꯛꯂꯤꯕꯁꯤꯡ ꯑꯁꯤꯗ ꯑꯩꯅ ꯐꯅ ꯍꯥꯏꯗꯨꯅ ꯌꯦꯡꯉꯤ꯫ ꯑꯍꯥꯟꯕ ꯍꯥꯏꯕꯗꯤ ꯍꯦꯛꯇ ꯍꯣꯏ ꯍꯥꯏꯕ꯫ ꯑꯗꯨ ꯃꯔꯨꯞ, ꯁꯣꯏ ꯁꯥꯡ ꯇꯧꯁꯦ ꯍꯥꯏ ꯃꯇꯝꯗ ꯍꯦꯛꯇ ꯌꯥꯗꯕ꯫ ꯃꯔꯨꯞ, ꯎꯄꯥꯏ ꯂꯩꯇꯦ ꯃꯔꯨꯞ, ꯑꯩ ꯇꯧꯐꯝ ꯈꯪꯗꯦ ꯃꯔꯨꯞ꯫ ꯑꯩ, ꯀꯩꯗꯧꯔꯦ? ꯇꯥꯇꯣꯟ, ꯀꯩꯗꯧꯔꯦ? ꯅꯪ ꯐꯤꯡꯂꯥꯏꯗꯤ ꯀꯩꯅꯣ? ꯁꯥꯔ, ꯑꯩꯈꯣꯏꯗꯤ ꯂꯣꯏꯖꯔꯦ, ꯕꯗꯅꯥꯝ ꯆꯥꯖꯔꯦ ꯁꯥꯔ꯫ ꯀꯩꯅꯣ ꯅꯪꯅ ꯂꯣꯏꯔꯤꯗꯨ ꯀꯔꯤꯅꯣ ꯍꯥꯏꯌꯨꯗꯅ? ꯑꯩꯈꯣꯏꯗꯤ ꯊꯅꯥ ꯑꯣꯏꯖꯅꯤꯡꯗ꯭ꯔꯦ ꯁꯥꯔ꯫ ꯀꯩꯗꯧꯔꯒꯦ ꯍꯥꯏꯌꯨ ꯍꯥꯏꯕꯅꯤ꯫ ꯑꯩꯈꯣꯏ ꯈꯨꯟꯗꯗꯤ ꯄꯨꯂꯤꯁ ꯕꯣꯏꯀꯣꯠ ꯇꯧꯔꯦ ꯁꯥꯔ꯫ ꯀꯔꯤꯅꯣꯅꯦ ꯃꯁꯤꯅ ꯉꯥꯡꯉꯤꯁꯤꯕꯣ? ꯃꯁꯤ ꯀꯩꯗꯧꯔꯒꯦ ꯁꯦꯡꯅ ꯍꯥꯏꯌꯣꯕ꯫ ꯃꯤ ꯍꯥꯠꯄꯅꯦꯅ ꯐꯥꯔꯤꯕ ꯅꯨꯄꯥꯗꯨ ꯃꯤ ꯍꯥꯠꯄ ꯅꯠꯇꯦꯅꯦ꯫ ꯀꯅꯥ? ꯁꯅꯥ ꯊꯅꯥꯅ ꯐꯥꯔꯤꯁꯦ ꯌꯥꯝ ꯂꯥꯜꯂꯦ ꯅꯣꯏꯀꯣ꯫ ꯃꯥꯅ ꯍꯥꯠꯄ ꯅꯠꯇꯦꯅꯦ꯫ ꯅꯣꯡꯃꯩ ꯄꯥꯏꯅ ꯐꯥꯕꯅꯤꯅ ꯃꯌꯥꯝ ꯑꯩꯉꯣꯟꯗ ꯊꯣꯛꯇꯅ ꯂꯣꯏꯔꯝꯃꯦꯕ꯫ ꯁꯦ, ꯀꯩꯁꯨ ꯈꯪꯖꯗꯕ ꯅꯨꯄꯤ ꯃꯆꯥ ꯑꯅꯤꯗꯣ ꯌꯨꯝꯗ ꯂꯣꯏ ꯊꯨꯗꯦꯛꯄꯤꯔꯦ ꯍꯧꯖꯤꯛ꯫ ꯆꯪꯖꯗ꯭ꯔꯕ ꯂꯥꯏꯔꯕ ꯀꯅꯥꯝꯇ ꯍꯧꯖꯤꯛ ꯃꯥꯒꯤ ꯌꯦꯡꯕꯤꯅꯕ ꯂꯩꯇꯦ꯫ ꯁꯔꯀꯥꯔꯁꯨ ꯂꯩꯇꯦ, ꯒꯣꯔꯃꯦꯟꯁꯨ ꯀꯔꯤꯝ ꯍꯥꯏꯗꯦ꯫ ꯊꯨꯗꯦꯛꯄꯤꯕꯗꯅꯤ ꯃꯌꯥꯝ ꯆꯪꯅ ꯐꯔꯤꯁꯦ ꯍꯧꯖꯤꯛ꯫ ꯅꯨꯄꯤ ꯃꯆꯥ ꯑꯅꯤꯗꯣ ꯁꯤꯅꯤꯡꯗꯦꯁꯤꯅ ꯍꯧꯖꯤꯛ ꯂꯩꯔꯤꯁꯦ꯫ ꯅꯨꯄꯤ ꯃꯆꯥ ꯀꯥꯏ ꯂꯩꯍꯧꯏ? ꯁꯣꯛꯄ ꯌꯥꯎꯕ꯭ꯔꯥ? ꯁꯝꯕꯜꯂꯩꯗꯣ ꯃꯃꯥꯏ ꯂꯣꯏ ꯀꯥꯏ ꯂꯩꯔꯦ ꯍꯧꯖꯤꯛ꯫ ꯀꯔꯤ ꯍꯥꯏꯕ? ꯑꯩ ꯄꯨꯈꯠꯂꯛꯏꯅꯦ ꯍꯧꯖꯤꯛ꯫ ꯑꯦ, ꯑꯗꯨꯗꯤ ꯆꯠꯂꯣ꯫ ꯍꯣꯏ, ꯆꯠꯂꯣꯅꯦ, ꯈꯔ ꯊꯨꯅ ꯄꯨꯁꯜꯂꯣꯅꯦ ꯑꯁꯣꯛꯄꯗꯣ꯫ ꯏꯕꯦꯝꯃꯒꯤ ꯃꯤꯡ ꯁꯝꯕꯜꯂꯩ ꯆꯨꯝꯃꯤꯀꯣ? ꯃꯥꯅꯤ, ꯑꯪꯀꯜ꯫ ꯃꯤꯄꯨꯝ ꯈꯨꯗꯤꯡꯃꯛꯅ ꯍꯪꯒꯣꯏ ꯇꯨꯀꯠꯆꯅꯔꯤꯕ ꯁꯝꯕꯜꯂꯩ ꯍꯥꯏꯕꯗꯨ ꯑꯩꯅꯤ꯫ ꯍꯦ, ꯍꯦ, ꯀꯩꯒꯤ ꯀꯞꯂꯤꯕꯅꯣ? ꯀꯞꯀꯅꯨ, ꯀꯞꯀꯅꯨ, ꯀꯞꯀꯅꯨ꯫ ꯀꯞꯀꯅꯨ, ꯀꯞꯀꯅꯨ, ꯀꯞꯀꯅꯨ꯫ ꯑꯪꯀꯜ ꯍꯣꯏ ꯂꯩꯔꯤꯁꯤꯗꯤ, ꯍꯥ? ꯏꯆꯥꯕꯨ ꯀꯔꯤ ꯇꯧꯕꯒꯤ ꯍꯪꯒꯣꯏꯗꯣꯔꯤꯕ? ꯍꯪꯒꯣꯏꯗꯦ꯫ ꯑꯪꯀꯜ ꯑꯅꯤꯗ ꯅꯪꯅ ꯍꯥꯏꯅꯤꯡꯕꯗꯣ ꯁꯠ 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 ꯍꯦꯛꯇ ꯍꯥꯏꯌꯨ꯫ ꯉꯥꯏꯈꯣꯅꯦ꯫ ꯇꯥꯇꯣꯟ ꯍꯥꯏꯔꯤꯕꯁꯤꯡ ꯑꯁꯤꯕꯨ ꯂꯣꯏꯅ ꯆꯨꯝꯂꯕ꯭ꯔꯣ? ꯑꯆꯨꯝꯕ ꯉꯥꯛꯇꯅꯤ, ꯑꯪꯀꯜ꯫ ꯑꯗꯨꯕꯨ ꯑꯪꯀꯜ, ꯁꯅꯥꯍꯟꯕꯨ ꯐꯨꯕ ꯂꯦꯞꯄꯤꯌꯨ꯫ ꯃꯍꯥꯛ ꯃꯔꯥꯜ ꯂꯩꯖꯗꯕꯅꯤ꯫ ꯃꯍꯥꯛꯄꯨ ꯊꯥꯗꯣꯛꯄꯤꯌꯨ꯫ ꯃꯥꯗꯤ ꯀꯩꯔꯣꯏ ꯂꯩꯀꯥꯏꯒꯤ ꯊꯕꯛ ꯊꯧꯔꯝ ꯀꯌꯥꯗ ꯊꯋꯥꯏ ꯌꯥꯝꯅ ꯌꯥꯎꯖꯕꯅꯤ꯫ ꯑꯩꯒꯤ ꯃꯤꯇꯣꯜ ꯇꯥꯔꯤꯕꯁꯤꯡꯒꯤ ꯃꯇꯦꯡ ꯌꯥꯝꯅ ꯄꯥꯡꯖꯕꯅꯤ꯫ ꯅꯨꯃꯤꯠ ꯑꯗꯨꯒꯤ ꯊꯧꯗꯣꯛꯇꯣ ꯑꯩꯁꯨ ꯃꯐꯝ ꯑꯗꯨꯗ ꯂꯩꯕ ꯌꯥꯎꯖꯩ꯫ ꯅꯣꯔꯤꯀꯣꯒꯤ ꯑꯁꯣꯛꯄ ꯍꯛꯆꯥꯡ ꯐꯅꯅꯕ ꯍꯣꯠꯅꯖꯔꯤꯕ ꯁꯅꯥꯍꯟꯕꯨ ꯀꯔꯤꯒꯤꯗꯃꯛꯇ ꯋꯥꯐꯝꯗ ꯇꯥꯔꯤꯕꯅꯣ? ꯑꯪꯀꯜ, ꯁꯅꯥꯍꯟꯕꯨ ꯊꯥꯗꯣꯛꯄꯤꯅꯤ ꯍꯥꯏꯔꯕꯗꯤ ꯑꯩ ꯗꯣꯛꯇꯔ ꯁꯪꯁꯤꯗ ꯋꯥꯏꯁꯤꯠ ꯂꯝꯁꯦꯡ ꯑꯣꯏꯅ ꯂꯩꯔꯕꯁꯨ ꯂꯩꯖꯒꯦ꯫ ꯅꯠꯇ꯭ꯔꯒ ꯑꯪꯀꯜ ꯍꯣꯏꯅ ꯍꯦꯛ ꯍꯥꯏꯔꯤꯕ ꯃꯈꯩ ꯅꯆꯥꯅ ꯂꯣꯏꯅ ꯄꯥꯡꯊꯣꯛꯆꯒꯦ꯫ ꯑꯩ ꯑꯪꯀꯜꯒꯤ ꯈꯣꯡ ꯄꯥꯏꯗꯨꯅ ꯍꯥꯏꯖꯔꯤ, ꯁꯅꯥꯍꯟꯗꯒꯤ ꯀꯩꯗꯧꯕꯩ ꯀꯞꯂꯤꯕꯅꯣ? ꯑꯪꯀꯜ ꯍꯣꯏ ꯂꯩꯔꯤꯕꯁꯤꯗꯤ꯫ ꯇꯣ, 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 ꯇꯣ꯫ ꯑꯩ ꯂꯩꯔꯤ, ꯑꯪꯀꯜ ꯂꯩꯔꯤꯕꯁꯤꯗꯤ ꯑꯩꯈꯣꯏꯅ ꯄꯨꯝꯅꯃꯛ ꯐꯅꯕ ꯁꯤꯟꯒꯅꯤꯀꯣ꯫ ꯁꯥ, ꯀꯔꯤꯁꯨ ꯋꯥ꯫ ꯇꯥꯇꯣꯟ! ꯑꯩ ꯑꯉꯥꯡꯁꯤ ꯈꯔ ꯊꯤꯅ ꯁꯣꯛꯑꯦꯁꯦ꯫ ꯑꯝꯇ ꯐꯥꯔꯁ ꯑꯦꯗ ꯁ꯭ꯄꯦꯁꯦꯜꯗ ꯂꯧꯁꯤꯜꯂꯣ꯫ ꯂꯥꯛꯑꯣ, ꯂꯥꯛꯑꯣ, ꯀꯞꯀꯅꯨ, ꯀꯞꯀꯅꯨ꯫ ꯑꯩꯈꯣꯏꯅ ꯄꯨꯝꯅꯃꯛ ꯐꯅꯕ ꯁꯤꯟꯒꯅꯤꯀꯣ꯫ ꯂꯥꯛꯑꯣ꯫ ꯑꯩ ꯁꯤꯗ ꯄꯨꯁꯜꯂꯨ ꯂꯥꯛꯁꯦ꯫ ꯃꯔꯨꯞ, ꯅꯨꯄꯤ ꯃꯆꯥ ꯑꯁꯤꯅ ꯃꯔꯨꯞꯀꯤ ꯅꯤꯡꯕ ꯁꯣꯏꯗꯅꯃꯛꯀꯤ ꯊꯨꯡꯍꯜꯂꯒꯅꯤ ꯍꯥꯏꯕꯁꯤ ꯑꯩꯒꯤ ꯊꯥꯖꯕ ꯐꯪꯂꯦ꯫ ꯃꯔꯨꯞ, ꯅꯨꯄꯤ ꯃꯆꯥ ꯑꯁꯤꯅ ꯏꯆꯥ ꯅꯣꯔꯤꯀꯣꯒꯤ ꯁꯕꯥꯔ ꯃꯨꯔꯇꯤ ꯁꯣꯏꯗꯅꯃꯛꯀꯤ ꯁꯦꯝꯕ ꯌꯥꯒꯅꯤ꯫ ꯌꯦꯁ꯫ ꯑꯗꯨ ꯃꯔꯨꯞ, ꯑꯆꯪꯕ ꯈꯣꯔꯁ ꯈꯨꯗꯤꯡꯃꯛ ꯑꯩꯅ ꯂꯣꯏꯅ ꯄꯨꯊꯣꯛꯀꯅꯤ ꯃꯔꯨꯞ꯫ ꯔꯥꯏꯠ꯫ ꯑꯗꯨꯕꯨ ꯍꯧꯖꯤꯛ ꯍꯧꯖꯤꯛ ꯖꯦꯜꯗ ꯂꯩꯔꯤꯕ ꯁꯅꯥꯍꯜ ꯊꯥꯗꯣꯛꯄ ꯌꯥꯗ꯭ꯔꯤ, ꯅꯠꯇ꯭ꯔꯥ? Yes, yes. Anyway, come on, come on, come on. Success. ꯕꯕꯥ꯫ ꯈꯥꯡꯕ ꯌꯥꯝꯅ ꯋꯥꯔꯦ꯫ ꯏꯄꯥꯒꯤ ꯁꯅꯥ꯫ ꯏꯄꯥ ꯂꯩꯌꯦ꯫ ꯏꯆꯥ ꯋꯥꯕ꯭ꯔꯣ? ꯕꯕꯥ, ꯑꯩ ꯏꯄꯥꯗ ꯇꯝꯃꯣ꯫ ꯃꯐꯝꯁꯤꯗ ꯌꯥꯝꯅ ꯅꯨꯡꯉꯥꯏꯅ ꯂꯩꯌꯦ꯫ ꯈꯪꯉꯦ, ꯏꯄꯥ ꯈꯪꯉꯦꯀꯣ꯫ ꯏꯆꯥ ꯃꯐꯝ ꯑꯁꯤꯗ ꯅꯨꯡꯉꯥꯏꯅ ꯂꯩꯔꯤ ꯍꯥꯏꯕ ꯏꯄꯥ ꯈꯪꯉꯦ꯫ ꯕꯕꯥ꯫ ꯅꯨꯃꯤꯠ ꯑꯗꯣ ꯏꯄꯥꯅ ꯍꯥꯏꯕꯤꯔꯨꯔꯕꯗꯤ ꯉꯁꯤ ꯏꯆꯥꯅ ꯇꯥꯔꯤꯕ ꯗꯁꯥꯁꯤ ꯇꯥꯔꯝꯂꯣꯏꯀꯣ ꯏꯄꯥ꯫ ꯇꯥꯗ, ꯑꯩꯗꯤ ꯇꯥꯗꯒꯤ ꯌꯨꯝ ꯌꯧꯖꯔꯨꯔꯕꯅꯦ꯫ ꯏꯆꯥꯒꯤꯗ ꯆꯠꯈꯤ ꯍꯥꯏꯕꯗꯨꯗ ꯇꯥꯗꯒꯤ ꯇꯨꯡ ꯏꯟꯖꯔꯛꯏꯕꯅꯤ꯫ ꯏꯆꯥꯅꯨꯄꯥꯒ ꯎꯅꯕꯤꯔꯕ ꯅꯠꯇ꯭ꯔꯣ? ꯎꯅꯖꯔꯦ ꯁꯥꯍꯦꯕ, ꯑꯣ, ꯎꯅꯖꯔꯦ꯫ ꯐꯔꯦ, ꯐꯔꯦ꯫ ꯑꯗꯨꯗꯤ ꯏꯆꯥꯅꯨꯄꯥ ꯁꯅꯥꯍꯜꯒ ꯑꯩ ꯋꯥꯔꯤ ꯋꯥꯇꯥꯏ ꯉꯥꯏꯍꯥꯛꯇꯪ ꯁꯥꯒꯦꯀꯣ꯫ ꯁꯥꯟꯅꯕꯤꯌꯨ ꯁꯥꯍꯦꯕ꯫ ꯍꯣꯏ꯫ ꯁꯥꯟꯅꯕꯤꯌꯨ꯫ ꯁꯅꯥꯍꯜ꯫ ꯅꯣꯡꯃ ꯅꯈꯣꯏꯒꯤ ꯀꯣꯂꯦꯖꯀꯤ ꯅꯃꯥꯟꯅꯕꯁꯤꯡꯒ ꯈꯠꯅꯩ ꯆꯩꯅꯩ ꯍꯥꯏꯗꯨꯅ ꯅꯪ ꯑꯩꯈꯣꯏꯒꯤ ꯄꯨꯂꯤꯁ ꯁ꯭ꯇꯦꯁꯟꯗ ꯅꯣꯡꯃ ꯂꯩꯔꯝꯃꯤꯀꯣ? ꯆꯨꯝꯃꯤ ꯁꯥꯔ꯫ ꯆꯨꯝꯃꯦ꯫ ꯑꯩꯈꯣꯏ ꯀꯣꯂꯦꯖ ꯇꯝꯃꯤꯟꯅꯕꯅꯤ꯫ ꯉꯥꯏꯈꯣ꯫ ꯅꯪꯒ ꯍꯛꯊꯦꯡꯅꯅ ꯐꯨꯅꯔꯤꯕ ꯅꯨꯄꯥ ꯃꯆꯥ ꯑꯗꯨꯗꯤ ꯀꯔꯤ ꯂꯝꯗꯒꯤꯅꯣ? ꯀꯅꯥꯒꯤ ꯃꯆꯥ ꯃꯁꯨꯅꯣ? ꯃꯃꯤꯡ ꯀꯔꯤ ꯀꯧꯏ? ꯁꯥꯔ, ꯈꯨꯟꯗꯥꯂꯩ ꯍꯣꯁꯄꯤꯇꯥꯜꯒꯤ ꯃꯄꯨ ꯗꯣꯛꯇꯔ ꯑꯉꯥꯟꯕꯒꯤ ꯃꯆꯥꯅꯨꯄꯥ ꯄꯨꯟꯁꯤꯕꯅꯤ꯫ ꯇꯥꯗ꯫ ꯍꯥꯏꯕꯤꯌꯨ, ꯁꯥꯍꯦꯕ꯫ ꯏꯆꯥꯅꯨꯄꯥ ꯁꯅꯥꯍꯜꯒꯤꯗꯃꯛꯇ ꯀꯔꯤꯝꯇ ꯅꯨꯡꯁꯥ ꯊꯤꯕꯤꯒꯅꯨ꯫ ꯅꯨꯡꯉꯥꯏꯖꯔꯦ꯫ ꯑꯩꯈꯣꯏ ꯏꯄꯥ ꯂꯩꯔꯤꯕꯁꯤꯗꯤ ꯑꯩꯈꯣꯏꯅ ꯐꯅꯕ ꯁꯣꯏꯗꯅꯃꯛꯀꯤ ꯁꯤꯟꯖꯒꯦ꯫ ꯁꯥꯍꯦꯕ ꯍꯣꯏꯒꯤ ꯊꯧꯖꯥꯜ ꯃꯉꯥꯏꯔꯦ꯫ ꯅꯨꯡꯉꯥꯏꯖꯔꯦ, ꯁꯥꯍꯦꯕ, ꯅꯨꯡꯉꯥꯏꯖꯔꯦ꯫ ꯑꯗꯨꯗꯤ ꯁꯅꯥꯍꯜ, ꯅꯪ ꯕꯕꯥꯒ ꯋꯥꯔꯤ ꯁꯥꯟꯅꯕꯁꯨ ꯂꯣꯏꯔꯕꯅꯤꯅ ꯅꯪ ꯑꯃꯨꯛ ꯆꯪꯉꯣꯀꯣ꯫ ꯑꯅꯤꯁꯥ꯫ ꯆꯠꯂꯣ, ꯆꯠꯂꯣ, ꯆꯠꯂꯣ꯫ ꯏꯄꯥꯒꯤ ꯁꯅꯥꯍꯜ, ꯏꯄꯥꯗꯤ ꯏꯆꯥ ꯎꯗ꯭ꯔꯕꯗꯤ ꯏꯄꯥ ꯂꯩꯕ ꯉꯝꯗꯦ꯫ ꯏꯄꯥ ꯏꯆꯥ ꯅꯥꯛꯇ ꯇꯣꯏꯅ ꯇꯣꯏꯅ ꯏꯄꯥ ꯂꯥꯛꯀꯦ꯫ ꯕꯕꯥ꯫ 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 ꯗꯥꯗꯥ, ꯏꯆꯥꯅꯨꯄꯥ ꯁꯅꯥꯍꯜꯒꯤꯗꯃꯛꯇ ꯅꯨꯡꯉꯥꯏꯔꯕ ꯄꯥꯎ ꯑꯃꯈꯛ ꯇꯝꯒꯦ ꯍꯥꯏꯗꯨꯅ ꯇꯥꯗꯕꯨ ꯀꯣꯏꯊꯤ ꯊꯤꯔꯛꯏꯕꯅꯦ꯫ ꯁꯥꯍꯦꯕ, ꯖꯦꯜ ꯃꯅꯨꯡꯗ ꯂꯩꯔꯤꯕ ꯏꯆꯥ ꯁꯅꯥꯒꯤ ꯅꯨꯡꯉꯥꯏꯕ ꯄꯥꯎ ꯀꯔꯤꯃꯨꯛ ꯂꯩꯔꯤꯕꯒꯦ? ꯃꯄꯥ ꯑꯩꯉꯣꯟꯗ ꯇꯝꯕꯤꯌꯨ꯫ ꯑꯩꯒꯤ ꯏꯆꯥ ꯁꯅꯥꯍꯜ ꯊꯥꯗꯣꯛꯄ ꯌꯥꯔꯅꯤ ꯍꯥꯏꯕ꯭ꯔꯥ? ꯁꯦꯜ ꯀꯌꯥꯝ ꯆꯪꯒꯗꯕꯅꯣ? ꯃꯄꯥ ꯑꯩꯉꯣꯟꯗ ꯍꯥꯏꯕꯤꯌꯨ꯫ ꯗꯥꯗꯥ꯫ ꯍꯥꯏꯕꯤꯌꯨ, ꯁꯥꯍꯦꯕ꯫ ꯃꯃꯥꯏ ꯅꯥꯀꯟ ꯅꯥꯝꯃ ꯃꯩꯅ ꯆꯥꯛꯂꯕꯤ ꯁꯝꯕꯂꯩꯅ ꯇꯥꯗꯒꯤ ꯏꯆꯥꯅꯨꯄꯥ ꯁꯅꯥꯍꯜꯕꯨꯗꯤ ꯊꯃꯣꯏ ꯁꯦꯡꯅ ꯅꯨꯡꯁꯤ꯫ ꯄꯟꯕꯤꯒꯅꯨ! ꯗꯥꯗꯥ꯫ ꯅꯨꯄꯤ ꯃꯆꯥꯗꯨꯒꯤ ꯃꯃꯤꯡ ꯑꯗꯣ ꯑꯩꯒꯤ ꯐꯝꯗꯗꯤ ꯁꯣꯟꯅ ꯄꯟꯕꯤꯒꯅꯨ! ꯗꯥꯗꯥ꯫ ꯃꯥꯒꯤ ꯍꯥꯛꯇꯛꯇꯒꯤ ꯅꯤꯡꯉꯁꯤ, ꯑꯩꯒꯤ ꯑꯃꯠꯇ ꯉꯥꯏꯔꯕ ꯏꯆꯥ ꯁꯅꯥ ꯋꯥꯐꯝ ꯑꯁꯤꯗ ꯂꯩꯔꯤꯕ ꯄꯟꯕꯤꯒꯅꯨ! ꯅꯠꯇꯦ, ꯅꯠꯇꯦ, ꯗꯥꯗꯥ꯫ ꯁꯝꯕꯂꯩꯕꯨ ꯑꯗꯨꯛ ꯌꯥꯝꯅ ꯂꯥꯟꯅ ꯈꯟꯕꯤꯒꯅꯨ꯫ ꯃꯍꯥꯛꯇꯤ ꯌꯥꯝꯅ ꯍꯥꯏꯕ ꯏꯟꯕꯤ ꯅꯨꯄꯤ ꯃꯆꯥ ꯑꯃꯅꯤ, ꯗꯥꯗꯥ꯫ ꯈꯪꯖꯔꯦ, ꯁꯥꯍꯦꯕ, ꯈꯪꯖꯔꯦ꯫ ꯇꯥꯏꯕꯪꯄꯥꯜ ꯑꯁꯤꯗ ꯑꯩꯒꯤ ꯏꯆꯥ ꯁꯅꯥ ꯀꯟꯕꯤꯅꯕ ꯀꯅꯥ ꯑꯃꯠꯇ ꯂꯩꯇꯦ꯫ ꯗꯥꯗꯥ꯫ ꯀꯅꯥ ꯑꯃꯠꯇ ꯂꯩꯇꯦ꯫ ꯅꯠꯇꯤꯌꯦ, ꯗꯥꯗꯥ꯫ ꯇꯥꯗꯒꯤ ꯏꯆꯥꯅꯨꯄꯥ ꯁꯅꯥꯍꯟꯕꯨ ꯀꯟꯕꯤꯅꯕꯒꯤꯗꯃꯛꯇ ꯏꯁꯣꯔꯅ ꯃꯤꯑꯣꯏ ꯑꯃ ꯊꯥꯔꯛꯑꯕꯅꯤꯅꯦ, ꯗꯥꯗꯥ꯫ ꯀꯔꯤ? ꯑꯩꯒꯤ ꯏꯆꯥ ꯁꯅꯥ ꯀꯟꯕꯤꯅꯕꯒꯤꯗꯃꯛ ꯏꯁꯣꯔꯅ ꯃꯤꯑꯣꯏ ꯑꯃ ꯊꯥꯕꯤꯔꯛꯂꯕ? ꯑꯁꯦꯡꯕꯅꯤ, ꯗꯥꯗꯥ꯫ ꯍꯥꯏꯕꯤꯌꯨ, ꯁꯥꯍꯦꯕ꯫ ꯃꯤꯑꯣꯏ ꯑꯗꯣ ꯀꯅꯥꯅꯣ? ꯃꯄꯥ ꯑꯩꯒꯤ ꯐꯝꯗ ꯑꯃꯨꯛꯇꯗꯤ ꯈꯪꯍꯟꯕꯤꯌꯨ, ꯁꯥꯍꯦꯕ, ꯈꯪꯍꯟꯕꯤꯌꯨ꯫ ꯍꯥꯏꯕꯤꯌꯨ, ꯃꯤꯑꯣꯏ ꯑꯗꯨ ꯀꯅꯥꯅꯣ? ꯃꯤꯑꯣꯏ ꯑꯗꯨꯗꯤ ꯑꯇꯩ ꯀꯅꯥꯁꯨ ꯅꯠꯇꯦ꯫ ꯍꯥꯏꯕꯤꯌꯨ, ꯁꯥꯍꯦꯕ, ꯃꯄꯥ ꯑꯩꯉꯣꯟꯗ ꯇꯥꯛꯄꯤꯌꯨ꯫ ꯇꯥꯗ ꯈꯛꯇ ꯅꯠꯇꯅ ꯇꯥꯏꯕꯪꯄꯥꯟ ꯄꯨꯝꯅꯃꯛꯅ ꯏꯟꯊꯣꯛꯄꯤꯔꯕꯤ ꯁꯝꯕꯂꯩꯅꯤ꯫ ꯁꯝꯕꯂꯩꯅ ꯃꯇꯧ ꯀꯔꯝꯅ? ꯁꯝꯕꯜꯂꯩꯅ ꯃꯥꯒꯤ ꯅꯨꯡꯁꯤꯖꯔꯕ ꯁꯅꯥꯍꯜꯕꯨ ꯖꯦꯜꯗꯒꯤ ꯊꯥꯗꯣꯛꯇꯨꯅ ꯅꯨꯡꯁꯤꯔꯕ ꯃꯄꯥꯒꯤ ꯃꯅꯥꯛꯇ ꯂꯩꯍꯟꯅꯕꯒꯤꯗꯃꯛꯇ ꯃꯍꯥꯛꯀꯤ ꯄꯨꯟꯁꯤꯒ ꯁꯤꯟꯅꯈꯤꯕꯅꯤꯅꯦ ꯇꯥꯗ꯫ ꯑꯗꯨꯗꯤ ꯁꯝꯕꯜꯂꯩ ꯁꯤꯔꯕ? ꯅꯠꯇꯦ, ꯅꯠꯇꯦ, ꯅꯠꯇꯦ꯫ ꯃꯍꯥꯛ ꯁꯤꯈꯤꯕ ꯅꯠꯇꯦ ꯇꯥꯗ꯫ ꯃꯍꯥꯛ ꯍꯧꯖꯤꯛ ꯍꯧꯖꯤꯛ ꯍꯤꯡꯂꯤꯕꯅꯤ꯫ ꯀꯔꯤ? ꯋꯥꯔꯤ ꯑꯁꯦ ꯑꯩꯈꯣꯏ ꯄꯨꯝꯅꯃꯛ ꯉꯛꯂꯤꯕꯅꯤ ꯇꯥꯗ꯫ ꯁꯝꯕꯜꯂꯩ ꯁꯥꯍꯦꯕ ꯍꯧꯖꯤꯛ ꯍꯤꯡꯂꯤ ꯍꯥꯏꯕ? ꯑꯁꯦꯡꯕꯅꯤ꯫ ꯑꯗꯨꯗꯤ ꯁꯥꯍꯦꯕ, ꯏꯆꯥ ꯁꯝꯕꯜꯂꯩꯗꯣ ꯃꯄꯥꯒꯤ ꯋꯥꯔꯤ ꯁꯥꯟꯅꯔꯨꯈꯤꯒꯦ ꯁꯥꯍꯦꯕ꯫ ꯇꯥꯗ, ꯁꯝꯕꯜꯂꯩꯗꯤ ꯎꯅꯕ ꯐꯪꯂꯔꯣꯏ꯫ ꯀꯔꯤꯒꯤ? ꯃꯍꯥꯛ ꯊꯥ 4ꯒꯤ ꯃꯃꯥꯡꯗ ꯖꯄꯥꯟꯒꯤ ꯗꯣꯛꯇꯔ ꯍꯤꯔꯣꯃꯨ ꯁꯨꯒꯤꯌꯥꯃꯥꯅ ꯖꯄꯥꯟꯗ ꯄꯨꯗꯨꯅ ꯆꯠꯈ꯭ꯔꯕꯅꯦ ꯇꯥꯗ꯫ ꯀꯔꯤꯒꯤꯗꯃꯛꯅꯣ ꯁꯥꯍꯦꯕ? ꯇꯥꯗ, ꯋꯥꯔꯤꯁꯤ ꯇꯥꯗꯒꯤ ꯌꯨꯝꯗ ꯑꯩ ꯅꯣꯡꯃ ꯁꯣꯏꯗꯅ ꯂꯥꯛꯆꯒꯦ꯫ ꯑꯗꯨꯒ ꯃꯔꯤꯛ ꯆꯨꯝꯅ ꯋꯥꯔꯤ ꯁꯥꯟꯅꯔꯁꯤꯀꯣ꯫ ꯂꯦꯡꯕꯤꯔꯣ, ꯂꯦꯡꯕꯤꯔꯣ꯫ ꯇꯥꯇꯣꯟꯗꯨꯕꯨ ꯇꯥꯗ ꯈꯣꯏꯒꯤ ꯂꯩꯀꯥꯏꯅꯤ ꯍꯥꯏꯕꯗꯥꯏꯅꯦ? ꯀꯟꯁꯇꯦꯕꯜ ꯇꯥꯇꯣꯟ꯫ ꯍꯣꯏꯅꯦ꯫ ꯃꯥꯅꯤ ꯁꯥꯍꯦꯕ, ꯃꯥꯅꯤ, ꯃꯥꯅꯤ꯫ ꯑꯣ, ꯑꯗꯨꯗꯤ ꯇꯥꯇꯣꯟꯒ ꯋꯥꯔꯤ ꯇꯥꯟꯅꯔꯒꯁꯨ ꯃꯌꯦꯛ ꯁꯦꯡꯅ ꯈꯪꯉꯅꯤꯀꯣ꯫ ꯅꯨꯡꯉꯥꯏꯖꯔꯦ꯫ ꯑꯗꯨ ꯋꯥꯔꯧꯕ ꯌꯥꯗ꯭ꯔꯦ, ꯑꯩ ꯊꯕꯛ ꯑꯃ ꯂꯩꯔꯦ, ꯈꯤꯇꯪ ꯍꯥꯜꯂꯒꯦ꯫ ꯐꯅꯤ ꯁꯥꯍꯦꯕ, ꯐꯅꯤ꯫ ꯀꯔꯤ? ꯑꯩꯒꯤ ꯏꯆꯥ ꯁꯅꯥꯍꯜ ꯀꯟꯅꯕꯒꯤꯗꯃꯛ ꯁꯝꯕꯜꯂꯩꯅ ꯖꯄꯥꯟꯗ ꯆꯠꯈꯤꯕ ꯋꯥꯔꯤ ꯈꯨꯗꯤꯡꯃꯛ ꯀꯟꯁꯇꯦꯕꯜ ꯇꯥꯇꯣꯟꯗ ꯍꯪꯂꯕꯗꯤ ꯈꯪꯒꯗꯕ꯫ ꯑꯩ ꯈꯪꯒꯅꯤ, ꯀꯟꯁꯇꯦꯕꯜ ꯇꯥꯇꯣꯟ ꯊꯤꯒꯅꯤ꯫ ꯑꯩ ꯃꯥꯒꯤ ꯃꯐꯝꯗ ꯑꯩ ꯍꯪꯒꯅꯤ꯫ ꯁꯛꯁꯦꯁ! ꯃꯥꯏꯋꯥꯒꯤ ꯁꯛꯁꯦꯁ! ꯃꯥꯏꯋꯥꯒꯤ success! Yamada, you see, that's my daughter Noriko. You see, ꯃꯥꯏꯋꯥꯒꯤ success! Right. ꯃꯥꯏꯋꯥꯒꯤ success, just like my daughter Noriko. Okay. My daughter. Father ꯋꯥ ꯍꯪꯕ꯫ ꯅꯪꯒꯤ ꯃꯤꯡ, ꯅꯦꯝ, ꯅꯦꯝ꯫ ꯕꯕꯥ, ꯑꯩꯒꯤ ꯃꯤꯡꯗꯤ ꯁꯝꯕꯂꯩ ꯀꯧꯋꯦ꯫ ꯁꯝꯕꯂꯩ꯫ ꯔꯥꯏꯠ꯫ ꯑꯩꯍꯥꯛꯅ ꯁꯦꯟꯁ ꯃꯥꯡꯗꯦ꯫ Do you know this place? Come on. ꯕꯕꯥ, ꯑꯩꯅ ꯂꯩꯔꯤꯕꯁꯦ ꯖꯄꯥꯟꯒꯤ ꯇꯣꯀꯤꯌꯣ ꯁꯤꯇꯤ ꯍꯣꯁꯄꯤꯇꯥꯜꯅꯤ ꯍꯥꯏꯕ ꯑꯩ ꯈꯪꯉꯦ꯫ ꯔꯥꯏꯠ꯫ ꯑꯦꯂꯤ, ꯅꯪꯒꯤ ꯕꯣꯏꯐ꯭ꯔꯦꯟ, ꯅꯪꯒꯤ ꯕꯣꯏꯐ꯭ꯔꯦꯟ꯫ ꯕꯕꯥ, ꯑꯩꯒꯤ ꯕꯣꯏꯐ꯭ꯔꯦꯟꯗꯤ ꯁꯅꯥꯍꯜꯅꯦ꯫ ꯌꯥꯃꯥꯗꯥ, ꯆꯣꯇꯣꯃꯥꯇꯦ! ꯌꯥꯃꯥꯗꯥ-ꯁꯥꯟ, ꯆꯣꯇꯣꯃꯥꯇꯦ! Anyway, my daughter, father ꯋꯥꯍꯪ, ꯅꯪꯒꯤ ꯍꯥꯔꯠ, ꯅꯪꯒꯤ ꯃꯥꯏꯟ, ꯁꯝꯕꯜꯂꯩ ꯑꯣꯏꯕ꯫ ꯕꯕꯥ꯫ ꯕꯠ ꯅꯪ body structure and face just like my daughter Noriko. Can you think your father to me? ꯅꯪ ꯐꯥꯗꯔ ꯈꯟꯕ ꯉꯝꯕ? ꯕꯕꯥ, ꯑꯩꯗꯤ ꯄꯣꯛꯄꯗꯒꯤ ꯕꯕꯥꯁꯨ ꯃꯁꯛ ꯎꯕ ꯐꯪꯍꯧꯗꯦ꯫ ꯑꯗꯨꯅ ꯕꯕꯥꯕꯨ ꯑꯩꯒꯤ ꯑꯄꯣꯛꯄ ꯕꯕꯥꯅꯤ ꯈꯟꯕ ꯑꯩ ꯁꯣꯏꯗꯅ ꯉꯝꯃꯤ꯫ Right, my daughter! My child! My daughter! Anyway, ꯅꯪꯅ ꯖꯄꯥꯟꯗ ꯂꯩꯕ 2 ꯌꯔꯁ ꯃꯄꯨꯡ ꯐꯥꯕ, Japan language, tradition, culture ꯐꯥꯗꯅ ꯅꯉꯣꯟꯗ ꯊꯝꯕꯤꯕ, ꯕꯕꯥ꯫ ꯅꯪ ꯍꯩꯕ, ꯂꯦꯡꯒ꯭ꯋꯦꯖ ꯈꯪꯕ, ꯑꯦꯟ ꯖꯄꯥꯅꯤꯁ ꯗꯥꯟꯁ ꯐꯥꯗꯅ ꯅꯉꯣꯟꯗ ꯇꯝꯕ, ꯅꯪ ꯍꯩꯕ꯫ Coming date 25, ꯐꯥꯗꯔꯒꯤ ꯍꯣꯁꯄꯤꯇꯥꯜ ꯁꯤꯜꯚꯔ ꯖꯨꯕꯤꯂꯤ ꯄꯥꯡꯊꯣꯛꯄ꯫ ꯃꯗꯨꯗ ꯐꯥꯗꯔꯅ ꯇꯝꯕꯤꯕ ꯗꯥꯟꯁ, ꯌꯃꯥꯗ ꯁꯥꯒ ꯅꯪꯒ ꯇ꯭ꯋꯤꯟ ꯗꯥꯟꯁ ꯎꯠꯄ ꯑꯣꯏꯌꯣ꯫ ꯃꯅꯤꯄꯨꯔꯗ ꯑꯩꯒꯤ ꯐꯦꯟꯁꯤꯡ ꯕꯥꯇꯣꯟ ꯄꯤꯕ, my friend Doctor Nganba with Mister Tato will be come here. ꯅꯪ ꯅꯨꯡꯁꯤꯕ ꯋꯥꯔꯤ ꯁꯥ꯫ ꯍꯣꯏ, ꯕꯕꯥ꯫ Anyway, now your rest time. Come on. Come on. Relax. ꯑꯁ, ꯈꯣꯡꯒꯤ ꯈꯣꯡ ꯍꯣꯡꯕ ꯉꯝꯗ꯭ꯔꯦ꯫ ꯑꯩ ꯀꯩꯅꯣ ꯇꯧꯔꯦ꯫ Japan, very, very beautiful, Japan. ꯑꯗꯣ ꯑꯩꯈꯣꯏꯅ ꯖꯄꯥꯟꯗ ꯂꯩꯔꯤꯕꯁꯤꯡ ꯑꯁꯤ ꯍꯨꯝꯅꯤ ꯐꯥꯔꯦ꯫ ꯌꯦꯁ꯫ ꯖꯄꯥꯟꯒ ꯃꯅꯤꯄꯨꯔ ꯈꯦꯠꯅꯕ ꯑꯩꯈꯣꯏ ꯃꯁꯛ ꯐꯖꯅ ꯈꯪꯂꯦꯀꯣ꯫ ꯌꯦꯁ, ꯁꯔ꯫ ꯌꯦꯡꯉꯣ, ꯑꯩꯅ ꯉꯛꯄꯗꯤ, ꯁꯔ, ꯃꯅꯤꯄꯨꯔꯗ ꯐꯪꯕ ꯏꯟꯖꯥꯡ ꯅꯥꯄꯤ ꯈꯨꯗꯤꯡꯃꯛ ꯖꯄꯥꯟꯗ ꯂꯣꯏꯅ ꯐꯪꯉꯤ꯫ ꯁꯔ, ꯏꯀꯥꯏꯊꯕꯤ ꯊꯦꯡꯅꯩꯅꯦ ꯉꯔꯥꯡ꯫ Yes, yes. ꯀꯩꯅꯣꯝꯅꯤꯅꯦ ꯁꯤꯗꯤ꯫ ꯌꯦꯡꯉꯨ, ꯒꯥꯔꯤ ꯄꯥꯔꯛꯇ ꯈꯥꯝꯂꯤꯕ ꯒꯥꯔꯤꯁꯤꯡ ꯑꯁꯤ ꯑꯣ, ꯁꯥꯔ꯫ ꯑꯌꯨꯛ, ꯅꯨꯡꯊꯤꯟ, ꯑꯍꯤꯡ ꯈꯥꯛꯇ ꯊꯝꯃꯤ꯫ ꯍꯣꯏꯅꯦ꯫ ꯁꯣ ꯂꯣꯟꯗꯦ, ꯍꯨꯔꯥꯟ ꯆꯤꯟꯊꯤ ꯂꯩꯇꯦ, ꯄꯨꯛꯆꯦꯜ ꯈꯣꯏꯖꯦꯜ ꯀꯌꯥꯗ ꯐꯖꯈ꯭ꯔꯕ꯫ ꯁꯥꯔ, ꯖꯄꯥꯟꯗꯤ ꯁꯣ ꯁꯥꯗ ꯌꯥꯅꯤ ꯃꯣꯏ ꯂꯩꯕꯥꯛꯁꯦ꯫ ꯍꯨꯔꯥꯟꯕ ꯑꯝꯇ ꯂꯩꯇ꯭ꯔꯦ ꯃꯣꯏꯁꯦ, ꯁꯣꯁꯦ ꯕꯦꯟ ꯇꯧ ꯌꯥꯅꯤ ꯃꯣꯏ꯫ ꯁꯥꯔ, ꯑꯩꯗꯤ ꯃꯣꯏ ꯉꯛꯑꯦ ꯉꯛꯑꯦ ꯍꯥꯏꯁꯦ ꯑꯝꯇ ꯉꯛꯄꯤꯄꯣꯠꯇꯦ, ꯑꯩꯅ ꯉꯛꯄ ꯑꯃ ꯌꯥꯎꯔꯤꯌꯦ꯫ ꯀꯔꯤ ꯉꯛꯏꯕ? ꯑꯩꯅ ꯉꯛꯏꯁꯦ ꯁꯝꯕꯂꯩꯁꯤꯅꯦ ꯑꯩꯅ ꯉꯛꯏꯁꯦ꯫ ꯑꯩꯈꯣꯏ ꯁꯝꯕꯂꯩꯁꯦ ꯄꯨꯔꯥ ꯁꯤ ꯃꯃꯥꯏꯁꯦ ꯌꯥꯎꯗ꯭ꯔꯕꯅꯦ, ꯁꯤ ꯄꯨꯔꯥ ꯈꯣꯠꯇꯠꯈ꯭ꯔꯕꯅꯤ ꯅꯠꯇ꯭ꯔꯥ? Yes, yes. ꯄꯨꯔꯥ ꯃꯩ ꯆꯥꯛꯊꯣꯛꯈꯤꯗ ꯐꯖꯅ ꯁꯦꯝꯃꯒ ꯂꯪꯇ꯭ꯔꯤꯛ ꯂꯪꯉ ꯂꯩꯔꯝꯃꯦꯗꯅ꯫ ꯑꯗꯩ ꯃꯥꯒꯤ ꯐꯤꯕꯝ ꯃꯨꯔꯇꯤꯁꯦ ꯐꯖꯔꯗꯅ ꯃꯃꯥꯏꯁꯦ ꯂꯪꯇ꯭ꯔꯤꯛ ꯂꯪꯉꯗꯅ ꯖꯄꯥꯟꯒꯤ ꯗꯣꯛꯇꯔꯒꯤ ꯃꯆꯥꯅꯨꯄꯤ ꯅꯣꯔꯤꯀꯣꯁꯦ ꯗꯥꯏꯔꯦꯛ ꯑꯣꯏꯔ ꯂꯩꯔꯝꯃꯦ, ꯑꯩ ꯉꯥꯎꯔꯤꯁꯦ꯫ ꯑꯩꯅ ꯍꯥꯏꯗ꯭ꯔꯣ, ꯑꯩꯒꯤ ꯃꯔꯨꯞ ꯗꯣꯛꯇꯔ ꯍꯤꯔꯣꯃꯨ ꯈ꯭ꯋꯥꯏꯗꯒꯤ ꯁꯔꯖꯔꯤ ꯑꯣꯄꯔꯦꯁꯟ ꯑꯐꯥꯎꯕ ꯗꯣꯛꯇꯔꯅꯤ꯫ ꯐꯥꯎꯏ, ꯃꯁꯤ ꯐꯥꯎꯏ꯫ ꯏꯆꯥ ꯁꯝꯕꯂꯩ ꯅꯣꯔꯤꯀꯣ ꯐꯖꯅ ꯑꯣꯟꯊꯣꯛꯑꯝꯃꯦ꯫ ꯑꯩ ꯉꯥꯎꯔꯤꯁꯦ꯫ ꯑꯩ ꯑꯃꯨꯛꯀꯣ, ꯑꯩꯁꯦ ꯈꯪꯉꯔꯣꯏꯗꯕꯅꯦꯕ ꯃꯥꯁꯦ꯫ ꯑꯩ ꯑꯣꯏꯔꯒ ꯅꯣꯛꯄꯣꯏ ꯀꯞꯄꯣꯏ, ꯅꯣꯛꯄꯣꯏ ꯀꯞꯄꯣꯏ ꯁꯨꯝ ꯇꯧꯕ꯫ ꯑꯩꯅ ꯃꯁꯤ ꯆꯤꯡꯅꯔꯦꯗꯅ ꯑꯩ ꯍꯦꯛ ꯌꯦꯡꯉꯨꯕꯅꯦꯕꯀꯣ꯫ ꯃꯥꯅ ꯑꯩꯉꯣꯟꯗ ꯏꯇꯩ ꯍꯥꯏꯔꯛꯄꯅꯦꯕ꯫ ꯅꯠꯇ꯭ꯔꯥ? ꯏꯆꯦ ꯀꯕꯣꯛ ꯂꯩꯀꯥꯏ ꯂꯩꯍꯧꯔꯒꯦ ꯑꯁꯤ ꯉꯥꯎꯕ ꯋꯥꯅꯤꯗ꯫ ꯑꯩ ꯌꯥꯎꯋꯦ, ꯊꯃꯣꯏꯁꯦ ꯊꯣꯛ ꯍꯦꯛꯇ ꯂꯥꯎꯕ ꯋꯥꯅꯦ ꯑꯗꯨꯒ꯫ ꯑꯗ ꯁꯥꯔ, ꯑꯩ ꯃꯁꯤ ꯀꯔꯕꯥꯔ ꯑꯃ ꯆꯠꯊꯅꯤꯡꯉꯦ ꯑꯩꯗꯤ꯫ ꯀꯔꯤ ꯀꯔꯕꯥꯔ? ꯑꯩ ꯊꯕꯛꯁꯦ ꯇꯣꯛꯑꯒ ꯕꯤꯖꯤꯅꯦꯁ ꯇꯧꯒꯦ ꯈꯜꯂꯦ ꯑꯩꯗꯤ꯫ ꯀꯔꯤ ꯕꯤꯖꯤꯅꯦꯁꯅꯣ? ꯃꯅꯤꯄꯨꯔꯗꯒꯤ ꯅꯨꯄꯤ ꯑꯊꯤꯕ ꯃꯌꯥꯝꯁꯦ꯫ ꯀꯔꯤ? ꯇꯥꯇꯥꯗ ꯍꯣꯜꯂ ꯄꯨꯔꯛꯀꯗꯕꯅꯦ꯫ ꯑꯩ ꯀꯔꯤꯒꯤꯅꯣꯅꯦ? ꯅꯨꯄꯤ ꯑꯊꯤꯕ ꯃꯌꯥꯝꯁꯦ ꯖꯄꯥꯟꯗ ꯃꯃꯥꯏꯁꯦ ꯐꯖꯅ ꯐꯖꯍꯜꯂꯦꯗꯅ, ꯁꯤꯠ ꯁꯤꯠ ꯅꯥꯜꯍꯜꯂꯦꯗꯅ, ꯐꯖꯔꯀꯥꯟꯗ ꯃꯅꯤꯄꯨꯔꯗ ꯅꯨꯄꯥ ꯑꯊꯤ ꯑꯊꯤ ꯈꯜꯂꯒꯗꯤ ꯌꯣꯟꯊꯣꯛꯄ꯫ ꯌꯥꯝ ꯁꯤꯠꯀꯅꯤꯌꯦ ꯃꯁꯤꯗꯤ꯫ ꯑꯩ, ꯃꯤ ꯑꯃ ꯃꯁꯛ ꯐꯖꯅꯕ ꯍꯣꯠꯅꯕꯗ ꯂꯨꯄꯥ ꯀꯌꯥ ꯆꯪꯉꯤ ꯅꯪ ꯈꯪꯕ꯭ꯔꯣ? ꯑꯗꯨꯗꯤ ꯗꯥꯛꯇꯔꯗ ꯉꯥꯡꯅ ꯇꯥꯔꯦꯅꯦ, ꯍꯌꯦꯡ ꯁꯤꯠꯂ ꯄꯤꯒꯦ ꯗꯥꯛꯇꯔ ꯈꯔ ꯄꯤꯔꯣꯅ꯫ ꯃꯁꯤꯅꯦ ꯉꯥꯡꯊꯣꯔꯛꯄꯗꯤ꯫ ꯌꯥꯅꯤꯌꯦ, ꯉꯥꯡꯅ ꯌꯥꯅꯤ, ꯑꯩ ꯂꯣꯏ ꯄꯥꯎ ꯐꯥꯎꯅꯅꯦꯕ꯫ ꯉꯁꯤ ꯑꯁꯤ ꯖꯄꯥꯟꯒꯤ ꯑꯩꯒꯤ ꯃꯔꯨꯞ ꯗꯣꯛꯇꯔ ꯍꯤꯔꯣꯃꯨꯒꯤ ꯇꯣꯀꯤꯌꯣ ꯁꯤꯇꯤ ꯍꯣꯁꯄꯤꯇꯥꯜꯒꯤ ꯁꯤꯜꯚꯔ ꯖꯨꯕꯤꯂꯤꯅꯤ꯫ Yes, sir. ꯉꯁꯤꯒꯤ ꯐꯪꯁꯟ ꯑꯁꯤꯗ ꯖꯄꯥꯟꯒꯤ ꯂꯩꯁꯥꯕꯤ ꯄꯥꯈꯪ ꯖꯒꯣꯏ ꯁꯥꯒꯅꯤ꯫ ꯁꯥꯅꯤ꯫ ꯃꯈꯣꯏꯁꯤꯡ ꯑꯗꯨꯒꯤ ꯃꯔꯛꯇ ꯏꯆꯥ ꯁꯝꯕꯂꯩ ꯖꯒꯣꯏ ꯁꯥꯒꯅꯤ꯫ ꯃꯥ ꯖꯒꯣꯏ ꯁꯥꯕ ꯌꯦꯡꯕ ꯂꯥꯛꯏ ꯅꯠꯇ꯭ꯔꯣ ꯑꯩꯈꯣꯏ ꯄꯩꯁꯥ ꯑꯗꯨꯝ ꯇꯤꯡꯂꯛꯏꯁꯦ? ꯑꯦ, ꯀꯩꯝ ꯈꯟꯕꯤꯔꯨꯅꯨ, ꯌꯦꯡꯊꯔ꯫ ꯍꯩꯃꯥ! Hello! Welcome, welcome. Hello, my dear friend. Mister Chacha, welcome. Mister Sugiyama. Hello. ꯁꯨꯃꯤꯃꯥꯁꯦ꯫ ꯍꯥ? ꯀꯣꯅꯥꯆꯤꯋꯥ꯫ ꯀꯣꯅꯥꯆꯤꯋꯥ ꯁꯨꯃꯤꯃꯥꯁꯦ꯫ ꯑꯩꯗꯤ ꯂꯣꯟꯁꯦ ꯍꯧꯔꯕꯅꯦ ꯃꯉꯣꯟꯗ꯫ ꯋꯥꯇꯥꯁꯤꯋꯥ ꯑꯅꯥꯇꯥ ꯒꯥ ꯗꯥꯏꯁꯨꯀꯨ ꯗꯦꯁ꯫ ꯗꯥꯏꯁꯨꯀꯨ ꯗꯦꯁ? ꯈꯪꯉꯤꯅꯦ ꯃꯥꯗꯣ꯫ ꯗꯥꯏꯁꯨꯀꯨ ꯗꯦꯁ, ꯑꯩꯅ ꯅꯪꯕꯨ ꯅꯨꯡꯁꯤꯕ ꯑꯣꯏꯕ꯫ ꯗꯥꯛꯇꯔ ꯁꯥꯍꯦꯕ, ꯗꯥꯏꯁꯨꯀꯨ ꯗꯦꯁ꯫ I also ꯗꯥꯏꯁꯨꯀꯨ ꯗꯦꯁ꯫ I also ꯗꯥꯏꯁꯨꯀꯨ ꯗꯦꯁ꯫ Japanese people all are ꯗꯥꯏꯁꯨꯀꯨ ꯗꯦꯁ꯫ ꯃꯤꯁꯇꯔ ꯇꯥꯊꯣ꯫ Yes. ꯅꯪ ꯖꯄꯥꯟꯗ 3 days, 4 days ꯂꯩꯕ꯫ Oh, sir. Japanese language so many ꯈꯪꯕ꯫ Yes. ꯀꯅꯥꯅ ꯇꯝꯕ? ꯑꯣ, ꯁꯥꯔ, ꯑꯩꯈꯣꯏ ꯃꯅꯤꯄꯨꯔꯗꯁꯨ ꯖꯄꯥꯅꯤꯁꯀꯤ ꯂꯣꯟ ꯇꯝꯐꯝ ꯂꯩꯌꯦ, ꯁ꯭ꯀꯨꯜ ꯂꯩꯌꯦ꯫ Where? ꯑꯣ, ꯑꯩꯈꯣꯏꯒꯤ ꯖꯄꯥꯅꯤꯁ ꯏꯟꯗꯣ ꯖꯄꯥꯟ ꯐ꯭ꯔꯦꯟꯗꯁꯤꯞ ꯌꯨꯅꯤꯌꯟ ꯑꯅ ꯑꯃ ꯂꯩꯌꯦꯕ, ꯑꯗꯨꯗꯨꯒꯤ ꯁꯦꯀ꯭ꯔꯦꯇꯔꯤ ꯑꯣꯏꯕꯗꯣ꯫ Who is your teacher? ꯑꯁ, ꯑꯩꯈꯣꯏ ꯑꯣꯖꯥ ꯃꯉꯥꯜ꯫ ꯇꯤꯆꯔ ꯃꯉꯥꯜ꯫ ꯑꯣꯖꯥ ꯃꯉꯥꯜ ꯇꯝꯕꯤꯔꯤꯅꯦ ꯑꯩꯈꯣꯏ꯫ Oh, he also my friend. He also my teacher. Yes, my friend. The Japan language so many ꯈꯪꯕ, ꯃꯤꯁꯇꯔ ꯇꯥꯇꯣꯟ, ꯌꯥꯝ ꯈꯪꯕ꯫ Yes, yes, okay, okay. Mister ꯇꯥꯇꯣꯟ, Yes. ꯅꯪ ꯂꯩꯕ ꯖꯄꯥꯟꯗ꯫ Oh, sir. ꯖꯄꯥꯟꯒꯤ ꯀꯔꯤ ꯎꯕ ꯌꯦꯡꯕ? Japan thing, Japan, yes, already I've seen your robot. Yeah, I've seen already your things, your Japan things. You have seen my robot? Yes, okay, another I've seen. Say, I'm talking, deliver talking. Yes, I asking some questions. ꯆꯥꯛ ꯆꯥꯔꯕ? ꯆꯥꯛ ꯆꯥꯔꯕ? ꯃꯥ ꯁꯥꯎꯔꯦꯕ, ꯆꯥꯛ ꯆꯥꯗꯕꯅꯤꯅ, ꯕꯦꯇ꯭ꯔꯤ ꯆꯥ ꯃꯥꯜꯂꯦꯕ, ꯕꯦꯇ꯭ꯔꯤ ꯆꯥꯔꯦ ꯍꯥꯏ꯫ Mister Taton, I am very happy now. Yes. Now, my daughter Noriko performance ꯄꯤꯕ ꯊꯧꯔꯥꯡ ꯇꯧꯕ꯫ Yes, okay. After performance, I will arrange for you dinner. Oh, yes. Manipur dish. What can you like? Manipur ꯂꯩꯕ ꯌꯥꯗ ꯑꯄꯥꯝꯕ ꯍꯪꯉꯗꯤ ꯂꯣꯏꯔꯦꯍꯦ꯫ ꯍꯋꯥꯏꯖꯥꯔ, ꯍꯋꯥꯏꯖꯥꯔ꯫ No thanks. ꯃꯣꯔꯣꯛ ꯃꯦꯠꯄ, ꯃꯣꯔꯣꯛ ꯃꯦꯠꯄ꯫ Nothing. ꯀꯥꯡꯁꯣꯏ, ꯀꯥꯡꯁꯣꯏ꯫ ꯁꯤ ꯄꯥꯝꯕ꯭ꯔꯥꯁꯨ ꯍꯪꯉꯦ꯫ I'm ready. Your, what I say? What? ꯏꯔꯥꯝꯕ, ꯏꯔꯥꯝꯕ, ꯏꯔꯥꯝꯕ. Yes, yes, ꯏꯔꯣꯝꯕ, ꯏꯔꯣꯝꯕ꯫ What ꯏꯔꯣꯝꯕ? What ꯏꯔꯣꯝꯕ? What ꯏꯔꯣꯝꯕ? ꯌꯣꯡꯆꯥꯛ ꯏꯔꯣꯝꯕ? Not ꯌꯣꯡꯆꯥꯛ, ꯌꯣꯡꯆꯥꯛ꯫ ꯄꯥꯟꯒ ꯊꯥꯡꯖꯤꯡꯒ ꯏꯔꯣꯝꯕ? ꯃꯅꯤꯄꯨꯔꯗ ꯌꯥꯝꯅ ꯐꯪꯕ, ꯖꯄꯥꯟꯗ ꯌꯥꯝꯅ ꯐꯪꯕ꯫ ꯀꯩꯅꯣ? What I say? Yes, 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 I mean, ꯎꯁꯣꯏ꯫ ꯎꯁꯣꯏ, ꯎꯁꯣꯏ, ꯑꯣ꯫ ꯎꯁꯣꯏ ꯏꯔꯣꯝꯕ꯫ ꯎꯁꯣꯏ means a bamboo soy. Bamboo. Bamboo. I'm ready especially for you. Oh, thank you, thank you, thank you very much. Your attention, please. Now is a part of the Silver Jubilee celebration of the Tokyo City Hospital. Next, we have a wonderful cultural program by Noriko and Yamada. Yes. 皆さん、皆さん、ご覧になってください。 Let us move our theater. Come on. Next, we have wonderful cultural program by Noriko Yamada. Let's see. ますか？ 部屋に帰ります。 え、ダメだしょ。何か食べるものを。 はい。服を着替えてすぐ来ます。 ああ。 ꯏꯇꯩ꯫ ꯏꯇꯩ, ꯅꯍꯥꯟ ꯊꯦꯡꯅꯕꯗꯁꯨ ꯏꯇꯩꯒ ꯋꯥꯔꯤ ꯌꯥꯝ ꯁꯥꯟꯅꯅꯤꯡꯕꯅꯦ꯫ ꯑꯗꯣ ꯃꯇꯝ ꯂꯩꯇꯕꯅ ꯏꯇꯩꯒ ꯋꯥꯔꯤ ꯁꯥꯟꯅꯕ ꯑꯝꯇ ꯐꯪꯍꯧꯗ꯭ꯔꯦ꯫ ꯑꯗꯨ ꯏꯇꯩ, ꯑꯩ ꯏꯇꯩꯗ ꯀꯩꯅꯣꯝꯇ ꯍꯪꯖꯒꯦꯕ꯫ ꯀꯩꯅꯣ? ꯀꯩꯅꯣ ꯍꯥꯏꯔꯣ? ꯑꯩꯒꯤ ꯏꯆꯦ ꯀꯕꯣꯏ ꯑꯗꯨꯕꯨ ꯀꯝꯗꯧꯔꯤꯒꯦ? ꯀꯨꯏꯔꯦꯗ ꯎꯗꯕ꯫ ꯏꯆꯦꯅ ꯀꯔꯤ ꯄꯤꯔꯛꯀꯦ ꯃꯅꯥꯎ ꯑꯩꯒꯤ? ꯀꯔꯤ ꯍꯥꯏꯔꯛꯀꯦ ꯏꯇꯩ? ꯅꯪꯁꯦ ꯀꯧꯔꯦꯅꯦꯀꯣ? ꯍꯦꯛꯇ ꯐꯣꯟ ꯇꯧꯔꯛꯏꯅꯦ ꯑꯩꯉꯣꯟꯗ꯫ ꯐꯣꯟ ꯇꯧꯔꯛꯏꯅꯦ ꯑꯩꯉꯣꯟꯗ꯫ ꯑꯩ ꯅꯪ ꯖꯒꯣꯏ ꯁꯥꯔꯤ ꯍꯥꯏꯗ ꯃꯥ ꯑꯥꯗ ꯀꯞꯄ ꯍꯧꯔꯕꯅꯦ ꯑꯁꯣꯝꯗ꯫ ꯅꯪ ꯑꯆꯥꯄꯣꯠ ꯃꯌꯥꯝ ꯄꯨꯔꯛꯄꯅꯦꯍꯦ꯫ ꯅꯍꯥꯟꯒꯤꯗꯨ ꯐꯔꯛ ꯇꯥꯅ ꯅꯉꯣꯟꯗ ꯄꯤꯗꯕ ꯋꯥꯅꯤ꯫ ꯅꯪ ꯎꯗꯕ ꯀꯨꯏꯔꯦꯗ ꯏꯔꯝꯗꯝꯗꯣ꯫ ꯅꯨꯡꯁꯤꯔꯛꯏꯗ꯫ ꯀꯩꯔꯣꯏ ꯂꯩꯀꯥꯏꯒꯤ ꯁꯨꯡ ꯏꯃꯥꯟꯅꯕꯤꯁꯤꯡꯗꯣ, ꯃꯈꯣꯏꯅ ꯑꯩꯕꯨ ꯅꯤꯡꯁꯤꯡꯕꯤꯔꯤꯕ꯭ꯔꯥ ꯏꯇꯩ? ꯀꯩꯗꯧꯕꯩ ꯅꯤꯡꯁꯤꯡꯉꯣꯏꯗꯣꯏꯅꯣ? ꯑꯩꯅ ꯅꯉꯣꯟꯗ ꯍꯥꯏꯗ꯭ꯔꯣ? ꯅꯣꯏ ꯅꯌꯨꯝ ꯊꯨꯗꯦꯛꯈꯤꯕꯗꯣ, ꯑꯗꯨꯒꯤ ꯀꯥꯡꯕꯨꯗꯣ ꯑꯩꯈꯣꯏꯅ ꯐꯥꯔꯨꯕꯒ ꯅꯠꯇꯦ, ꯃꯣꯏ ꯃꯁꯥ ꯃꯁꯥꯅ ꯂꯣꯏꯅ ꯍꯥꯏꯖꯔꯕꯅꯦ ꯍꯧꯖꯤꯛꯁꯦ꯫ ꯏꯇꯩ꯫ ꯅꯣꯏ ꯅꯌꯨꯝꯗꯣ ꯃꯤ ꯃꯌꯥꯝ ꯈꯥꯏꯅꯔ ꯍꯧꯖꯤꯛ ꯌꯨꯝ ꯐꯖꯅ ꯁꯥꯔꯦ꯫ ꯁꯦ, ꯃꯥꯃ ꯇꯝꯕꯧꯅꯅꯦ, ꯃꯪꯒ ꯆꯞ ꯃꯥꯟꯅꯖꯥꯠꯅꯤꯁꯦ꯫ ꯅꯪ ꯊꯣꯛꯂꯛꯄꯗꯅꯦ, ꯃꯥꯅꯅꯦ ꯈꯣꯏꯔꯝꯅꯤ ꯅꯉꯣꯟꯗ꯫ ꯏꯇꯩ꯫ ꯋꯥ ꯂꯣꯏꯔꯝꯅꯤꯀꯣ ꯁꯦ꯫ ꯀꯩ ꯋꯥꯅꯣ? ꯑꯩꯅ ꯂꯥꯟꯒꯅꯨ ꯍꯥꯏꯗ꯭ꯔꯣ? ꯅꯪ ꯂꯥꯟꯗꯕꯩ ꯐꯔꯛꯏ ꯅꯠꯇ꯭ꯔꯥ? ꯂꯥꯟꯒꯅꯨ ꯍꯥꯏꯗ꯭ꯔꯥ? ꯑꯩ ꯅꯉꯣꯟꯗ ꯍꯥꯏꯗ꯭ꯔꯣ? ꯂꯥꯟꯒꯅꯨ ꯑꯩꯗꯤ ꯍꯥꯏꯔꯗꯤ꯫ ꯑꯦ, ꯉꯥꯏꯈꯣꯅꯦ꯫ ꯅꯣꯏꯁꯤꯕꯨ ꯖꯒꯣꯏ ꯁꯥ ꯇꯣꯛꯑꯗꯣꯏꯔꯣ? ꯆꯥꯛꯇꯤ ꯌꯥꯎꯗ꯭ꯔꯣ ꯁꯤꯕꯣ? ꯏꯇꯩ, ꯆꯥꯛꯄꯨꯗꯤ ꯃꯅꯨꯡꯗ ꯁꯤꯜꯂꯤꯌꯦ꯫ ꯑꯗꯣ ꯏꯇꯩꯅ ꯄꯥꯝꯖꯕ ꯀꯣꯕꯤ ꯊꯝꯆꯦꯠꯀ ꯉꯥꯒ ꯊꯣꯡꯕꯗꯣ ꯁꯤꯗꯗꯤ ꯆꯥꯕ ꯐꯪꯂꯔꯣꯏ, ꯏꯇꯩ꯫ ꯌꯥꯏꯗ, ꯆꯧ ꯆꯧ ꯆꯥꯕꯗꯤ ꯌꯥꯕꯅꯤ꯫ ꯑꯗꯨꯗꯤ ꯏꯇꯩ, ꯐꯣꯟ ꯑꯣꯏꯅ ꯁꯤꯜꯂꯁꯤ꯫ ꯆꯠꯂꯣ꯫ ꯅꯣꯏ ꯅꯔꯝꯕꯗꯨ ꯄꯤꯔꯛꯑꯣ꯫ ꯁꯨꯃꯥꯏꯅ ꯐꯖꯔꯛꯀꯅꯤ ꯇꯥꯃꯣꯗ ꯊꯤꯅ ꯅꯨꯄꯤꯅ ꯃꯪꯒꯣꯜ ꯑꯣꯏꯔꯦ, ꯌꯥꯔꯦ꯫ ꯅꯨꯡꯁꯤꯈ꯭ꯔꯦꯗ꯫ ꯃꯇꯝ ꯑꯃꯗ ꯏꯪꯅ ꯆꯤꯛꯅ ꯄꯥꯟꯖꯔꯝꯕ ꯂꯩꯀꯥꯏ ꯑꯁꯤꯕꯨ ꯑꯩꯅ ꯀꯜꯂꯤ ꯉꯝꯃꯤ ꯍꯥꯏꯗꯨꯅ, ꯁꯦꯟ ꯄꯥꯏꯔꯦ ꯍꯥꯏꯗꯨꯅ ꯃꯤ ꯃꯌꯥꯝ ꯍꯧꯔꯒ ꯇꯔꯛ ꯇꯔꯛ ꯂꯩꯖꯕ ꯅꯨꯄꯤ ꯃꯆꯥ ꯑꯅꯤꯗꯨꯕꯨ ꯂꯩꯀꯥꯏꯁꯤꯗꯒꯤ ꯇꯥꯟꯊꯣꯛꯈꯤꯕ꯫ ꯑꯗꯨꯇꯁꯨ ꯅꯠꯇꯅ ꯂꯩꯖꯔꯤꯕ ꯌꯨꯝ ꯃꯆꯥꯗꯨ ꯃꯧꯅ ꯁꯤꯗꯣꯛꯍꯟꯈꯤꯕ꯫ ꯑꯩꯒꯤ ꯏꯆꯥꯁꯤꯡꯗꯨꯅ ꯊꯤꯅ ꯊꯤꯅ ꯐꯨꯔꯕꯒꯤ ꯃꯍꯩꯅ ꯉꯁꯤꯗꯤ ꯑꯩꯒꯤ ꯈꯣꯡ ꯑꯁꯤ ꯆꯤꯡꯕ ꯋꯥꯏ꯫ ꯅꯨꯡꯉꯥꯏꯔꯛꯇꯦꯗ꯫ ꯃꯇꯝ ꯑꯗꯨꯗ ꯑꯩꯅ ꯈꯜꯂꯨꯕ ꯋꯥꯈꯜ ꯑꯁꯤ ꯀꯔꯤꯅꯣ? ꯑꯩꯒꯤ ꯏꯔꯥꯟꯁꯤꯡ ꯑꯁꯤ ꯏꯆꯥꯁꯤꯡꯗ ꯂꯥꯜꯂꯦ ꯍꯥꯏꯖꯕꯗꯕꯨ ꯃꯈꯣꯏꯅ ꯉꯥꯛꯄꯤꯈꯤꯒꯗ꯭ꯔꯥ? ꯍꯥꯏ! ꯀꯕꯣꯛꯂꯩ! ꯀꯕꯣꯛꯂꯩ! ꯇꯥꯔꯔꯣꯏ꯫ ꯑꯩꯒꯤ ꯈꯣꯟꯖꯦꯜ ꯑꯁꯦ ꯀꯅꯥ ꯑꯃꯠꯇꯅ ꯇꯥꯅꯤꯡꯂꯔꯣꯏ꯫ ꯕꯥꯖꯤ, ꯀꯌꯥꯝ ꯀꯨꯏꯔꯒꯦ ꯌꯧꯕꯤꯔꯛꯄ? ꯂꯦꯡꯁꯤꯟꯕꯤꯌꯨ꯫ ꯌꯥꯔꯦ, ꯌꯥꯔꯦ, ꯏꯆꯥ ꯀꯕꯣꯛꯂꯩ꯫ ꯏꯆꯥꯁꯤꯡꯒꯤ ꯕꯦꯕꯥꯔ ꯑꯁꯤꯗꯤ ꯏꯄꯥ ꯏꯀꯥꯏꯔꯦ, ꯏꯀꯥꯏꯔꯦ꯫ ꯕꯥꯖꯤ꯫ ꯍꯩ, ꯉꯥꯏꯈꯣꯅꯦ꯫ ꯏꯆꯥ ꯁꯝꯕꯜꯂꯩ ꯂꯥꯛꯑꯦ, ꯑꯗꯨ ꯂꯥꯛꯑꯕ꯭ꯔꯅꯦ? ꯌꯧꯔꯛꯇ꯭ꯔꯤꯗ, ꯕꯥꯖꯤ꯫ ꯍꯥ? ꯌꯧꯔꯛꯇ꯭ꯔꯤꯌꯦ꯫ ꯑꯩꯅ ꯍꯣꯇꯦꯜꯗ ꯆꯥ ꯊꯛꯄ ꯆꯠꯄꯗꯗꯤ ꯁꯝꯕꯜꯂꯩꯗꯨ ꯌꯧꯔꯛꯑꯦ꯫ ꯑꯗꯨꯗꯗꯤ ꯃꯇꯝ ꯑꯃꯗ ꯀꯕꯣꯛꯂꯩ, ꯑꯩꯅ ꯏꯆꯥ ꯁꯝꯕꯜꯂꯩꯗ ꯊꯤꯅ ꯊꯤꯅ ꯉꯥꯡꯕꯤꯈꯤꯕ, ꯊꯤꯅ ꯊꯤꯅ ꯐꯨꯕꯤꯈꯤꯕ, ꯆꯩꯕꯤꯈꯤꯕ ꯃꯌꯥꯝ ꯑꯗꯨꯒꯤ ꯉꯁꯤꯗꯤ ꯏꯄꯥ ꯂꯥꯜꯂꯦ ꯍꯥꯏꯖꯒꯦꯗꯅ ꯂꯥꯛꯏꯕꯅꯤꯅꯦꯍꯦ꯫ ꯅꯠꯇꯦ, ꯅꯠꯇꯦ, ꯕꯥꯖꯤ꯫ ꯑꯗꯨꯂꯨꯅꯁꯨ ꯈꯟꯖꯟꯕꯤꯅꯨꯗ꯫ ꯍꯧꯖꯤꯛꯇꯤ ꯂꯩꯀꯥꯏ ꯃꯌꯥꯝ ꯆꯪꯗꯅ ꯕꯥꯖꯤ ꯍꯣꯏꯅ ꯑꯃꯨꯛ ꯏꯅꯧ ꯅꯧꯅ ꯁꯥꯕꯤꯔꯁꯤꯗꯤ꯫ ꯑꯗꯨ ꯕꯥꯖꯤ, ꯍꯥꯏꯌꯨ, ꯌꯥꯝ ꯅꯨꯡꯉꯥꯏꯕ ꯑꯃꯅꯅꯦ, ꯀꯔꯤ ꯅꯨꯡꯉꯥꯏꯕ? ꯂꯥꯡꯕꯟꯒꯤ ꯄꯨꯔꯅꯤꯃꯥ ꯅꯨꯃꯤꯠꯁꯦ, ꯃꯁꯤꯁꯤꯗ ꯑꯩꯈꯣꯏꯒꯤ ꯃꯐꯝ ꯑꯁꯤꯗ ꯅꯣꯔꯤꯀꯣꯒꯤ ꯕꯥꯔꯗꯦ ꯑꯃ ꯄꯥꯡꯊꯣꯛꯀꯅꯤ ꯍꯥꯏꯌꯦ꯫ ꯍꯥꯏ, ꯀꯔꯤꯅꯣꯅꯦ ꯀꯕꯣꯛꯂꯩ ꯅꯪꯅ ꯉꯥꯡꯉꯤꯗꯨꯕꯣ? ꯍꯥꯏ, ꯖꯄꯥꯟ ꯂꯩꯁꯥꯕꯤ ꯅꯣꯔꯤꯀꯣꯗꯨꯗꯤ ꯅꯣꯡꯃꯩꯅ ꯀꯥꯞꯇꯨꯅ ꯁꯤꯈ꯭ꯔꯦ꯫ ꯅꯣꯔꯤꯀꯣ ꯍꯥꯠꯂꯦ ꯍꯥꯏꯕꯒꯤꯗꯃꯛ ꯑꯩꯒꯤ ꯑꯃꯠꯇ ꯉꯥꯏꯔꯕ ꯏꯆꯥ ꯁꯅꯥ ꯉꯁꯤ ꯐꯥꯎꯕꯗ ꯑꯋꯥꯐꯝꯗꯒꯤ ꯊꯥꯗꯣꯛꯇ꯭ꯔꯤ꯫ ꯁꯤꯈ꯭ꯔꯤꯕ ꯃꯤꯒꯤ ꯀꯨꯝꯑꯣꯟ ꯄꯥꯡꯊꯣꯛꯄ ꯅꯠꯇꯅ ꯍꯤꯡꯂꯤꯕ ꯃꯤꯒꯤ ꯕꯥꯔꯗꯦ ꯄꯥꯡꯊꯣꯛꯀꯅꯤ ꯍꯥꯏꯕꯁꯤꯕꯨ ꯏꯄꯥꯕꯨ ꯚꯥꯞ ꯑꯃ ꯇꯥꯕ ꯉꯝꯗ꯭ꯔꯦꯗ꯫ ꯑꯣ, ꯑꯗꯨꯕꯨꯔꯣ ꯕꯥꯖꯤ, ꯍꯥ? ꯇꯥꯇꯣꯟ ꯍꯥꯏꯔꯛꯄꯒꯤ ꯋꯥꯅꯦꯕ꯫ ꯇꯝꯃꯨ, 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 ꯅꯨꯃꯤꯠ ꯇꯝꯃꯨ꯫ ꯑꯗꯨꯗꯅꯦ, ꯑꯩꯈꯣꯏꯒꯤ ꯁꯅꯥꯁꯨ ꯃꯇꯝ ꯈꯔꯒꯤ ꯃꯤꯍꯥꯠ ꯀꯣꯝꯊꯣꯛꯇꯨꯅ ꯖꯦꯜꯗꯒꯤ ꯊꯥꯗꯣꯔꯛꯀꯅꯤ ꯍꯥꯏꯌꯦ꯫ ꯀꯔꯤ? ꯑꯩꯒꯤ ꯏꯆꯥ ꯁꯅꯥꯕꯨ? ꯍꯣꯏ, ꯕꯥꯖꯤ꯫ ꯑꯗꯨꯒ ꯕꯥꯖꯤꯒꯁꯨ ꯎꯅꯍꯟꯒꯅꯤ꯫ ꯋꯥꯔꯤ ꯋꯥꯇꯥꯏꯁꯨ ꯌꯥꯝ ꯁꯥꯟꯅꯍꯟꯅꯤ ꯍꯥꯏꯌꯦ꯫ ꯀꯔꯤ ꯅꯨꯃꯤꯠꯇꯅꯣꯅꯦ? ꯑꯣ, ꯂꯥꯡꯕꯟꯒꯤ ꯄꯨꯔꯅꯤꯃꯥ ꯅꯨꯃꯤꯠꯇ꯫ ꯂꯥꯡꯕꯟꯒꯤ ꯄꯨꯔꯅꯤꯃꯥ ꯅꯨꯃꯤꯠꯇ? ꯍꯣꯏ, ꯕꯥꯖꯤ꯫ ꯂꯥꯡꯕꯟꯒꯤ ꯄꯨꯔꯅꯤꯃꯥ ꯅꯨꯃꯤꯠꯇ ꯑꯩꯒꯤ ꯏꯆꯥ ꯁꯅꯥ ꯃꯤꯍꯥꯠ ꯀꯣꯝꯊꯣꯛꯀꯗꯕ? ꯍꯣꯏ, ꯕꯥꯖꯤ꯫ ꯑꯗꯨꯒ ꯃꯄꯥꯒ ꯋꯥꯔꯤ ꯁꯥꯟꯅꯍꯟꯒꯅꯤ ꯍꯥꯏꯕ꯭ꯔꯣ? ꯍꯣꯏ꯫ ꯁꯥꯟꯅꯒꯅꯤ꯫ ꯃꯄꯥꯒꯤ ꯏꯆꯥꯒ ꯋꯥꯔꯤ ꯁꯥꯟꯅꯒꯅꯤ꯫ ꯏꯆꯥꯗꯣ ꯃꯄꯥꯅ ꯆꯦꯖꯦꯠ ꯀꯣꯟꯕꯤꯒꯅꯤ, ꯆꯨꯞꯄꯤꯒꯅꯤ꯫ ꯕꯥꯖꯤ꯫ ꯑꯩꯒꯤ ꯃꯔꯨꯞ ꯃꯄꯥꯡꯁꯤꯡꯗ ꯑꯩꯅ ꯇꯝꯒꯅꯤ꯫ ꯂꯥꯛꯂꯤꯕ ꯂꯥꯡꯕꯟꯒꯤ ꯄꯨꯔꯅꯤꯃꯥ ꯅꯨꯃꯤꯠꯇ ꯑꯩꯒꯤ ꯏꯆꯥ ꯃꯤꯍꯥꯠ ꯀꯣꯝꯊꯣꯛꯂꯦ ꯍꯥꯏꯅ ꯑꯩ ꯇꯝꯒꯅꯤ꯫ ꯕꯥꯖꯤ꯫ ꯕꯥꯖꯤ꯫ ꯃꯆꯥꯒꯤꯗꯃꯛꯇ ꯈꯟꯕꯗ ꯋꯥꯖꯩ꯫ ꯀꯩꯅꯣ? ꯀꯗꯣꯝꯗꯩꯅꯣ ꯇꯧꯔꯤꯁꯤꯕꯨ? ꯀꯌꯥꯝ ꯀꯨꯏꯔꯒꯦ ꯅꯪꯕꯣ? ꯑꯩꯗꯤ ꯖꯄꯥꯟ ꯍꯧꯖꯤꯛꯇ? ꯍꯧꯖꯤꯛꯇ ꯑꯁ, ꯌꯥꯝ ꯍꯔꯥꯎꯔꯤꯁꯤꯗꯤ ꯀꯃꯥꯏꯅ ꯇꯧꯅꯤ ꯑꯩꯗꯤ? ꯑꯩꯗꯤ ꯅꯪ ꯎꯕꯗ ꯅꯨꯡꯉꯥꯏ ꯂꯣꯏꯔꯦ꯫ ꯑꯁꯦꯡꯕꯒꯤ? ꯑꯩ ꯃꯩꯈꯦꯠ ꯂꯧꯊꯣꯛꯈꯤꯒꯦ꯫ ꯑꯦ, ꯃꯩꯈꯦꯠ, ꯃꯩꯈꯦꯠ ꯌꯥꯎꯔꯦ, ꯃꯩꯈꯦꯠ ꯌꯥꯎꯔꯦ꯫ ꯖꯄꯥꯟ ꯃꯩꯈꯦꯠ, ꯌꯦꯡꯉꯣ꯫ ꯅꯪꯅꯁꯨ ꯍꯥꯏꯔꯛꯀꯅꯤ, ꯌꯥꯔꯦ, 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 ꯌꯥꯔꯦ꯫ ꯅꯪ ꯎꯕꯁꯦ ꯅꯨꯡꯉꯥꯏꯔꯦ ꯑꯣꯏꯕ꯫ ꯑꯗꯨ ꯇꯥꯇꯣꯟ, ꯑꯩ ꯀꯩꯅꯣꯝ ꯍꯪꯒꯦ, ꯅꯪ ꯐꯖꯅ ꯈꯨꯝꯃꯧꯀꯣ꯫ ꯈꯨꯝꯒꯦ, ꯈꯨꯝꯒꯦ, ꯍꯥꯏꯔꯣ꯫ ꯀꯩꯗꯧꯔꯦ, ꯀꯩꯗꯧꯔꯦ? ꯖꯄꯥꯟꯁꯦ ꯀꯃꯥꯏ ꯀꯃꯥꯏ ꯇꯧꯍꯧꯏ? ꯖꯄꯥꯟ ꯂꯣꯏꯔꯦ꯫ ꯖꯄꯥꯟꯁꯤꯗꯤꯀꯣ ꯄꯥꯎ ꯇꯝꯕꯗ ꯍꯩꯇꯦ꯫ ꯀꯩꯅꯣ ꯖꯄꯥꯟ ꯂꯣꯏꯔꯦ ꯍꯥꯏꯁꯤꯕꯣ? ꯖꯄꯥꯟ ꯂꯣꯏꯔꯦꯗꯤ ꯐꯖꯕꯗ ꯂꯣꯏꯔꯦ ꯃꯥꯁꯦ꯫ ꯀꯌꯥꯝ ꯐꯖꯒꯦ? ꯌꯥꯝ ꯐꯖꯩ, ꯌꯥꯝ ꯐꯖꯩ꯫ ꯑꯩꯈꯣꯏ ꯁ꯭ꯋꯥꯏꯗꯒꯤ ꯌꯥꯝ ꯊꯤ ꯍꯦꯟꯒ꯭ꯔꯦꯀꯣ ꯃꯣꯏꯅ꯫ ꯑꯗꯨꯅꯤꯔꯣ ꯇꯥꯅꯤꯡꯉꯤꯕ ꯑꯩꯁꯦ꯫ ꯑꯁ, ꯖꯄꯥꯟꯗꯀꯣ ꯈꯦꯠꯅꯔꯤꯁꯦ, ꯑꯩꯈꯣꯏ ꯁꯤꯗ ꯅꯦꯆꯔꯁꯤꯒ ꯃꯣꯏ ꯁꯨꯝ ꯅꯦꯆꯔ ꯄꯨꯔꯥ ꯈꯦꯠꯅꯩꯌꯦꯕ꯫ ꯃꯣꯏꯅ ꯀꯃꯥꯏꯅ ꯇꯧꯔꯤꯕ? ꯑꯩꯈꯣꯏ ꯁ꯭ꯋꯥꯏꯗꯤ ꯅꯣꯡ ꯆꯨꯔꯗꯤ ꯏꯃꯨꯡ ꯆꯪꯉ ꯊꯨꯞꯄꯤꯗꯅ꯫ ꯃꯣꯏꯗꯤ ꯅꯣꯡ ꯍꯦꯛ ꯆꯨꯔꯕ ꯂꯝꯄꯥꯛꯇ ꯂꯣꯏ ꯂꯩꯔꯦ꯫ ꯀꯩꯅꯣ ꯍꯥꯏꯁꯤꯕꯣ? ꯃꯣꯏꯗꯤ ꯆꯥꯎꯈꯠꯂꯕꯅꯤꯅꯕ꯫ ꯀꯩꯅꯣ, ꯆꯥꯎꯈꯠꯄꯁꯤ ꯅꯣꯡ ꯆꯣꯠꯅꯕ꯭ꯔꯣ? ꯁꯦ, ꯅꯣꯡ ꯍꯦꯛ ꯆꯨꯔꯕ ꯂꯩꯁꯥ ꯄꯥꯈꯪ ꯃꯌꯥꯝꯁꯦ ꯊꯣꯛ ꯊꯣꯛꯇꯅ ꯖꯒꯣꯏ ꯁꯥꯅꯦꯕ ꯂꯝꯄꯥꯛꯇ꯫ ꯑꯗ ꯑꯩꯅ ꯇꯧꯔ, ꯃꯣꯏ ꯅꯣꯡ ꯆꯨꯔꯒ ꯏꯃꯨꯡꯗ ꯂꯩꯒꯦ ꯍꯥꯏꯗꯅ ꯃꯄꯥꯟꯗ ꯊꯣꯛꯑ ꯊꯣꯛꯑ ꯂꯝꯄꯥꯛꯇ ꯖꯒꯣꯏ ꯁꯥꯏꯁꯦ ꯀꯩꯒꯤꯅꯣꯅ ꯑꯩ ꯇꯦꯁ ꯇꯧꯅ ꯑꯩ ꯌꯥꯎꯁꯜꯂꯦꯕ ꯑꯩꯅ꯫ ꯑꯩꯅ ꯌꯥꯎꯁꯜꯂꯁꯨꯀꯣ, ꯑꯩꯉꯣꯟꯗ ꯑꯪꯀ ꯑꯃ ꯐꯪꯕꯩ ꯋꯥꯅꯤ꯫ ꯑꯗꯨ ꯀꯩꯗꯧꯔꯤꯅꯣ? ꯀꯣ ꯍꯥꯏꯔꯛꯑꯣꯍꯦ꯫ ꯖꯄꯥꯟꯒꯤ ꯅꯣꯡꯁꯦ ꯊꯨꯝꯕꯩ ꯋꯥꯅꯤ꯫ ꯊꯨꯝꯃꯦ, ꯃꯣꯏꯗꯤ ꯊꯨꯝꯃꯦ꯫ ꯅꯣꯡꯕꯨ ꯊꯨꯝꯃꯦ ꯀꯥꯏ꯫ ꯃꯣꯏꯗꯤ ꯆꯥꯎꯈꯠꯂꯝꯃꯤꯅ ꯒ꯭ꯂꯨꯀꯣꯖ ꯌꯥꯜꯂꯦꯌꯦ꯫ ꯑꯩꯅ ꯐꯥꯔꯛꯏꯅꯦ, ꯍꯨꯔꯥꯟ ꯑꯣ, ꯐꯔꯦꯁꯦ꯫ ꯑꯁꯤꯕꯨ ꯋꯥꯅꯦꯅ꯫ ꯑꯣ, ꯑꯗꯣ ꯑꯩꯒꯤ ꯏꯅꯥꯎꯗꯤ ꯀꯥꯏ ꯊꯝꯕꯤꯔꯝꯃꯒꯦ? ꯁꯝꯕꯜꯂꯩ ꯀꯥꯏ ꯊꯝꯕꯤꯔꯝꯒꯦ ꯍꯥꯏꯕ? ꯏꯕꯦꯝꯃ, ꯌꯥꯎꯔꯛꯑꯦ, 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 ꯌꯥꯎꯔꯛꯑꯦ꯫ ꯂꯩ! ꯑꯩ ꯀꯧꯔꯨꯒꯤꯅꯨ꯫ ꯑꯩꯁꯨ ꯌꯥꯎꯔꯛꯑꯦ, ꯌꯥꯎꯔꯛꯑꯦ, ꯑꯩꯅ ꯀꯩꯅꯣ, ꯌꯥꯎꯔꯛꯑꯦ꯫ ꯀꯗꯥꯏ ꯊꯝꯕꯤꯔꯝꯒꯦ ꯍꯥꯏꯕꯅꯤ? ꯁꯤ ꯌꯥꯎꯔꯛꯑꯦ, ꯐꯣꯇꯣ ꯌꯥꯎꯔꯛꯑꯦ, ꯌꯦꯡꯉꯣ꯫ ꯁꯝꯕꯜꯂꯩ ꯄꯥꯜꯂꯤꯕ꯭ꯔꯥ? ꯑꯗꯨꯒ ꯆꯞ ꯃꯥꯟꯅ ꯁꯦꯝꯃꯣ, ꯑꯗꯨꯅꯤ ꯍꯧꯖꯤꯛ ꯂꯩꯍꯧꯔꯤꯁꯦ꯫ ꯑꯗꯨꯅꯤ ꯑꯩꯈꯣꯏꯅ ꯍꯧꯖꯤꯛ ꯄꯨꯔꯛꯏꯁꯦ ꯃꯥꯁꯦ꯫ ꯈꯪꯉꯕ? ꯑꯁ, ꯀꯩꯅꯣꯝꯅꯤꯍꯦ꯫ ꯇꯥꯇꯣ꯫ ꯍꯤꯔꯣ ꯃꯨꯁꯨꯀꯤ ꯑꯃꯁꯨ ꯍꯩꯈ꯭ꯔꯖꯥꯠꯅꯤꯀꯣ꯫ ꯃꯤꯁꯦ ꯍꯦꯛꯇ ꯃꯃꯥꯏꯒꯁꯦ ꯇꯞ ꯇꯞ ꯅꯞꯄꯗ ꯆꯥꯛ ꯆꯞ ꯃꯥꯟꯖꯥꯠꯅꯤꯀꯣ꯫ ꯁꯤ ꯀꯃꯥꯏꯅ ꯁꯦꯝꯃꯛꯏꯅꯣ ꯈꯟꯕꯗ ꯑꯩ ꯃꯝꯃꯦꯕꯀꯣ꯫ ꯑꯗꯣ ꯃꯥꯅ ꯑꯩꯉꯣꯟꯗ ꯏꯇꯩ ꯀꯧꯔꯛꯇ꯭ꯔꯕ ꯑꯩ ꯂꯣꯏꯔꯦ꯫ ꯁꯤꯕꯨ ꯑꯩꯒꯤ ꯏꯅꯥꯎ ꯁꯝꯕꯜꯂꯩ? ꯃꯥꯅꯤꯅꯦ! ꯑꯩ ꯋꯥꯔꯤ ꯁꯥꯟꯅꯔꯝꯅꯦ, ꯃꯥ ꯑꯩ ꯎꯕꯗ ꯀꯞꯍꯧꯔꯝꯅꯦ꯫ ꯑꯁ, ꯑꯩꯁꯦ ꯃꯥ ꯎꯕ ꯃꯇꯝꯗ ꯄꯤꯁꯦ ꯄꯣꯂꯞ ꯄꯣꯂꯞ ꯇꯥꯔꯛꯄ ꯋꯥꯅꯤ ꯑꯩꯁꯦ꯫ ꯑꯩ ꯉꯥꯎꯁꯤꯅꯤꯍꯦ꯫ ꯅꯨꯡꯁꯤꯕꯅꯤꯍꯦ꯫ ꯑꯋꯣꯏꯕꯅꯤ꯫ ꯃꯃꯥꯏ ꯃꯃꯤꯠ ꯑꯀꯥꯕꯒꯗꯣ ꯂꯣꯏ ꯂꯧꯊꯣꯛꯈ꯭ꯔꯦ, ꯂꯣꯏ ꯂꯧꯊꯣꯛꯈ꯭ꯔꯦ ꯍꯧꯖꯤꯛꯇꯤ꯫ ꯋꯥꯡ ꯆꯥꯎꯅ ꯕꯨꯞ ꯕꯨꯞ ꯂꯥꯎꯔ ꯀꯩꯅꯣꯝꯅꯤꯍꯦ ꯏꯕꯦꯝꯃ꯫ ꯑꯩꯒꯤ ꯏꯅꯥꯎꯒꯤ ꯅꯨꯡꯁꯤꯔꯕ ꯁꯛꯇꯝꯗꯣ ꯂꯣꯏꯅ ꯃꯥꯡꯈ꯭ꯔꯦꯀꯣ꯫ ꯃꯥꯏ ꯃꯥꯡꯖꯁꯅꯨ ꯑꯊꯤꯕꯗꯨꯕꯣ꯫ ꯁꯤꯒꯤ ꯏꯕꯦꯝꯃ꯫ ꯑꯁ! ꯅꯪ ꯍꯦꯛ ꯀꯞꯀꯅꯤ, ꯍꯦꯛꯇ ꯀꯞꯄꯤ, ꯍꯦꯛꯇ ꯀꯞꯄꯤ, ꯅꯪ ꯀꯞꯀꯅꯨ ꯍꯥꯏ꯫ ꯑꯗꯨ ꯀꯗꯥꯏ ꯊꯝꯕꯤꯔꯝꯒꯦ ꯍꯥꯏꯕꯅꯤ ꯅꯪꯕꯨ? ꯑꯩ ꯎꯅꯤꯡꯕꯅ ꯂꯣꯏꯔꯦꯃꯤ ꯇꯥꯇꯣ ꯅꯪꯕꯨ꯫ ꯅꯅꯥꯎꯄꯤꯗ ꯁꯨꯝ ꯍꯪꯉꯤ ꯀꯩꯅꯣ, ꯑꯩ ꯍꯪ ꯌꯥꯗ꯭ꯔꯣ? ꯑꯩ ꯍꯪꯉꯣ, ꯑꯩ ꯀꯥꯏ ꯂꯧꯔꯒꯦ ꯍꯪꯉꯣ꯫ ꯑꯗꯨꯛ ꯀꯨꯏꯅ ꯐꯖꯅꯣꯏꯗꯨꯗꯤ ꯀꯌꯥꯝ ꯀꯨꯏꯔꯦ ꯎꯅꯗꯕ? ꯍꯔꯥꯎꯏꯅꯤ ꯀꯩꯅꯣ꯫ ꯅꯨꯡꯁꯤꯕ ꯑꯃꯗꯤ ꯌꯥꯎꯔꯤꯌꯦ ꯃꯥꯒꯤ꯫ ꯑꯗꯨꯅꯤꯅꯦ ꯑꯩꯅ ꯅꯪ love you so much ꯍꯥꯏꯁꯦ꯫ ꯈꯪꯕ꯭ꯔꯥ? ꯇꯧꯔꯛꯀꯅꯨ ꯑꯩꯉꯣꯟꯗ꯫ ꯏꯁ, ꯇꯥꯇꯣꯟꯁꯤꯗꯤ ꯖꯄꯥꯟꯗꯒ ꯆꯠꯂꯨꯔꯕꯅꯤꯅ ꯏꯪꯂꯤꯁꯀꯁꯦ ꯌꯥꯝ ꯂꯣꯜꯂꯤꯀꯣ꯫ ꯌꯦꯁ! ꯀꯩꯅꯣ ꯑꯩꯈꯣꯏꯗꯤ? ꯍꯣ, ꯗꯥꯔꯖꯤꯂꯤꯡ ꯍꯥꯏꯗꯧ ꯅꯠꯇꯤꯌꯦ꯫ ꯗꯥꯔꯂꯤꯡ ꯍꯥꯏꯌꯣ, ꯑꯣꯖꯥ꯫ ꯍꯣꯏ, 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 ꯅꯣꯏ, ꯑꯩ ꯉꯥꯡꯉꯤ, ꯅꯣꯏꯗꯤ ꯏꯟꯗꯤꯌꯥꯟ ꯏꯪꯂꯤꯁꯅꯤꯅ, ꯑꯩ ꯉꯥꯡꯉꯤ ꯐꯣꯔꯦꯟ ꯏꯪꯂꯤꯁ, ꯐꯣꯔꯦꯟ꯫ ꯑꯩꯈꯣꯏꯗꯤ ꯐꯣꯔꯦꯟꯗ ꯆꯠꯂꯨꯅ ꯐꯣꯔꯦꯟ ꯉꯥꯛ ꯉꯥꯡꯒꯥꯏ, ꯉꯥꯡꯅꯤꯡ ꯉꯥꯡꯉꯤ꯫ ꯑꯣ, ꯑꯝꯇ ꯉꯥꯡꯉꯛꯎꯅꯦ꯫ ꯍꯣꯏ, ꯅꯪ ꯅꯃꯤꯡꯁꯦ ꯀꯕꯣꯛꯂꯩ ꯀꯧꯗꯅ꯫ ꯍꯣꯏ꯫ ꯑꯗ ꯐꯣꯔꯦꯟꯗ ꯀꯧꯇꯥꯔꯗꯤ ꯀꯃꯥꯏ ꯀꯧꯅꯤ ꯈꯪꯕ꯭ꯔꯣ? ꯀꯃꯥꯏ ꯀꯧꯗꯣꯏꯕ? ꯀꯕꯣꯛꯂꯩ꯫ ꯀꯕꯣꯛꯂꯩ, ꯅꯪ ꯀꯔꯤ ꯈꯜꯂꯦ ꯍꯥꯏꯇꯥꯔꯦꯀꯣ꯫ ꯀꯕꯣꯛꯂꯩ, ꯅꯪ ꯀꯔꯤ ꯈꯜꯂꯦ? ꯑꯗꯨꯗꯤ ꯑꯩꯅ ꯇꯥꯇꯣꯟ ꯀꯥꯏ ꯀꯧꯕꯁꯤꯁꯨ ꯊꯥꯊꯣꯟ ꯀꯥꯏ ꯀꯧ ꯇꯥꯔꯦꯅꯦ꯫ ꯖꯄꯥꯟ ꯆꯠ ꯌꯥꯅꯤ ꯃꯥꯁꯨ꯫ ꯇꯥꯇꯣꯟ, ꯑꯩ, ꯀꯥꯡꯈꯜ ꯂꯥꯛꯏ꯫ ꯑꯩ, ꯇꯥꯇꯣꯟ, ꯑꯩ ꯅꯪ ꯊꯤꯔꯝꯃꯤ, ꯑꯝꯇ ꯂꯥꯎ, ꯋꯥ ꯑꯝꯇ ꯍꯥꯏꯒꯦ ꯂꯥꯎ꯫ ꯂꯥꯎ꯫ ꯁꯥꯔ, ꯂꯦꯡꯁꯟꯕꯤꯔꯣꯏꯗ꯭ꯔꯣ, ꯁꯥꯔ? ꯂꯥꯎ, ꯋꯥ ꯑꯝꯇ ꯍꯥꯏꯒꯦ ꯂꯥꯎ꯫ ꯁꯥꯔ, ꯀꯔꯤ, ꯀꯔꯤ, ꯁꯥꯔ? ꯀꯩ ꯇꯥꯛꯄꯤꯌꯨ, ꯁꯥꯔ? ꯆꯥꯛꯁꯨ ꯆꯥꯎ ꯌꯥꯗ꯭ꯔꯦ꯫ ꯋꯥ ꯑꯝꯇ ꯉꯥꯡꯕ ꯑꯝꯇ ꯊꯦꯝꯃꯨ ꯂꯥꯎ꯫ ꯑꯁ, ꯍꯧꯖꯤꯛꯇ ꯅꯣꯛ ꯅꯣꯛ ꯂꯩꯍꯧꯔꯤꯗꯨꯕꯨ, ꯁꯥꯔ꯫ ꯑꯩ, ꯂꯥꯛꯑꯣ, ꯂꯥꯛꯑꯣ꯫ ꯑꯁ, ꯁꯥꯔ, ꯑꯩ ꯈꯤꯇꯪ ꯐꯔꯛ ꯇꯥꯗꯧꯅꯤ, ꯁꯥꯔ꯫ ꯀꯔꯤ, ꯁꯥꯔ, ꯆꯠꯄꯤꯔꯣ, ꯀꯩꯗꯧꯔꯒꯦ, ꯁꯥꯔ? ꯂꯥꯛꯑꯣ, ꯅꯪ ꯌꯥꯎꯗ ꯌꯥꯔꯣꯏ, ꯂꯥꯛꯑꯣ, ꯁꯤ ꯂꯥꯛꯑꯣꯕ꯫ ꯑꯁ, ꯇꯜꯂꯦꯗ, ꯁꯤ ꯌꯧꯁꯜꯂꯗꯤ꯫ ꯀꯩꯅꯣ ꯃꯁꯤ? ꯊꯥ ꯑꯍꯨꯝ ꯃꯔꯤ ꯃꯇꯝ ꯃꯥꯡꯍꯜꯂꯣꯏꯕ꯫ ꯑꯩ ꯅꯪꯕꯨ ꯀꯩ ꯊꯕꯛ? ꯁꯥꯔꯁꯨ ꯚꯥꯎ ꯌꯥꯝ ꯀꯔꯤꯝ ꯈꯪꯗꯦ, ꯌꯧꯕꯤꯔꯣ꯫ ꯅꯪꯅ ꯅꯠꯇꯗꯤ ꯌꯥꯔꯣꯏ, ꯂꯥꯛꯑꯣ, ꯁꯤ ꯂꯥꯛꯑꯣꯕ꯫ ꯁꯥꯔ, ꯑꯩꯒꯤ ꯋꯥꯈꯜ ꯈꯔ ꯈꯟꯕꯤꯌꯨ ꯀꯩꯅꯣ, ꯃꯤꯒꯤ ꯋꯥꯈꯜꯗ ꯁꯨꯝ ꯈꯜꯂꯤꯁꯤꯕꯣ꯫ ꯑꯁ! ꯃꯤ ꯁꯣꯝꯗ ꯐꯃꯨꯡ ꯆꯣꯡꯉꯤꯗꯤ ꯎꯔꯝꯃꯣꯏꯅꯦ꯫ ꯁꯤ ꯐꯃꯨꯡ ꯆꯣꯡꯉꯤꯁꯦ ꯑꯩꯉꯣꯟꯗ ꯍꯥꯏꯔꯤꯁꯦ ꯅꯣꯏ ꯇꯥꯕꯤꯔꯝꯃꯣꯏꯅꯦ, ꯁꯥꯔ ꯍꯣꯏꯗꯤ꯫ ꯀꯔꯤ ꯍꯥꯏꯔꯤꯒꯦ? ꯍꯧꯖꯤꯛ ꯆꯦꯟꯁꯦꯅꯦ꯫ ꯇꯥꯇꯣꯟ! ꯁꯥꯔ, ꯀꯩꯅꯣꯅꯦ꯫ ꯃꯥꯏꯁꯦ ꯆꯦꯟꯁꯦ ꯍꯥꯏꯕꯃꯛꯇꯤ ꯅꯠꯇꯕ, ꯇꯞ ꯇꯞꯅ ꯑꯗꯨꯝ ꯆꯠꯈ꯭ꯔꯁꯤ ꯁꯤꯅꯦ ꯍꯥꯏꯔꯤꯁꯦ꯫ ꯑꯣ, ꯐꯔꯦ, ꯐꯔꯦ, ꯅꯕꯥꯅꯤꯒꯤ ꯋꯥꯈꯜꯂꯣꯟꯁꯦ ꯑꯩ ꯈꯪꯉꯦ꯫ ꯍꯣꯏ꯫ ꯀꯣ, ꯀꯕꯣꯛꯂꯩ ꯑꯪꯀꯜ ꯋꯥꯒꯤ ꯃꯨꯟꯅ ꯇꯥꯎ꯫ ꯑꯩꯒꯤ ꯃꯥꯡꯒꯗꯧꯔꯕ ꯏꯖꯠ ꯄꯨꯝꯅꯃꯛ ꯏꯆꯥ ꯀꯕꯣꯛꯂꯩ ꯑꯃꯗꯤ ꯁꯝꯕꯜꯂꯩꯅ ꯀꯟꯕꯤꯕꯅꯤ꯫ ꯑꯗꯨ ꯀꯥꯎ ꯌꯥꯗꯦꯀꯣ, ꯁꯥꯔ꯫ ꯑꯩꯒꯤ ꯍꯣꯁꯄꯤꯇꯥꯜꯒꯤ ꯃꯔꯥꯏꯕꯛ ꯏꯆꯥ ꯑꯅꯤ ꯂꯦꯞꯄꯤꯕꯅꯤ꯫ ꯆꯨꯝꯃꯦ, ꯁꯥꯔ꯫ ꯌꯦꯡꯉꯨ, ꯊꯥꯞꯂꯕ ꯃꯤꯔꯝ ꯖꯄꯥꯟꯗꯒꯤ ꯂꯥꯛꯆꯕ ꯑꯩꯒꯤ ꯃꯔꯨꯞ ꯗꯣꯛꯇꯔ ꯍꯤꯔꯣꯃꯒꯤ ꯃꯆꯥ ꯀꯥꯏꯅꯕꯒꯤ ꯃꯩꯁꯥ ꯑꯁꯦ, ꯁꯥꯔ, ꯏꯆꯥ ꯑꯅꯤꯅ ꯇꯞꯅ ꯇꯞꯅ ꯃꯨꯊꯠꯄꯤꯈꯤ꯫ ꯆꯨꯝꯃꯦ, ꯁꯥꯔ꯫ ꯃꯁꯤꯒꯤ ꯂꯃꯟꯁꯦ ꯑꯩ ꯀꯥꯎꯗꯦꯀꯣ꯫ ꯀꯥꯎꯕꯤꯅꯨ, ꯁꯥꯔ꯫ ꯑꯗꯨꯅꯅꯦ, ꯇꯥꯇꯣꯟ, ꯁꯥꯔ꯫ ꯍꯟꯗꯛꯀꯤ ꯄꯣꯏꯅꯨꯒꯤ 12ꯅꯤ ꯄꯥꯟꯕ ꯅꯨꯃꯤꯠꯁꯦ, ꯍꯣꯏ, ꯁꯥꯔ꯫ ꯏꯆꯥ ꯀꯕꯣꯛꯂꯩꯁꯦ ꯑꯩꯅ ꯑꯋꯣꯡ ꯑꯋꯣꯟ ꯆꯥꯎꯅ ꯇꯝꯃꯒꯅꯦ꯫ ꯀꯅꯥꯗ? ꯇꯥꯇꯣꯟ, ꯅꯪꯒꯤ ꯅꯐꯝꯗ ꯊꯥꯖꯔꯒꯦꯀꯣ꯫ ꯈꯨꯔꯨꯝꯃꯨ꯫ ꯑꯪꯀꯜ ꯋꯥꯒꯤ ꯃꯨꯟꯅ ꯇꯥꯎ꯫ ꯂꯥꯛꯂꯤꯕ ꯂꯥꯡꯄꯨꯔꯅꯤꯃꯥ ꯅꯨꯃꯤꯠꯁꯦ ꯏꯆꯥ ꯅꯣꯔꯤꯀꯣꯒꯤ ꯕꯥꯔꯗꯦꯅꯤ꯫ ꯁꯛꯇꯝꯅ ꯅꯣꯔꯤꯀꯣ ꯑꯣꯟꯈ꯭ꯔꯕꯁꯨ ꯃꯥꯒꯤ ꯊꯋꯥꯏ ꯍꯛꯆꯥꯡ ꯋꯥꯈꯜꯗꯤ ꯅꯪꯒꯤ ꯏꯔꯦꯡ ꯊꯥꯡꯅ ꯍꯦꯛ ꯄꯣꯛꯅꯖꯕ ꯅꯅꯥꯎꯅꯨꯄꯤ ꯁꯝꯕꯜꯂꯩꯅꯤꯀꯣ꯫ ꯑꯗꯨꯅ ꯅꯨꯃꯤꯠ ꯑꯗꯨꯗ ꯅꯪꯁꯨ ꯂꯥꯛꯎ, ꯅꯆꯤꯟ ꯅꯅꯥꯎ ꯋꯥꯔꯤ ꯁꯥꯟꯅꯧ, ꯎꯅꯖꯧꯀꯣ꯫ ꯇꯥꯇꯣꯟ, ꯑꯩ ꯊꯣꯡꯒꯥꯟꯗ ꯂꯩꯔꯝꯒꯦ, ꯅꯪ ꯈꯤꯇꯪ ꯊꯨꯅ ꯂꯥꯛꯎꯀꯣ꯫ ꯑꯩ ꯀꯕꯣꯛ ꯌꯥꯝ ꯀꯟꯅ ꯌꯧꯔꯒꯦꯀꯣ꯫ ꯐꯅꯤ, ꯑꯪꯀꯜ꯫ ꯀꯩꯅꯣꯗꯣ, ꯍꯧꯖꯤꯛꯀꯤꯗꯣ ꯂꯦꯝꯅ ꯃꯥꯡꯍꯜꯂꯒꯨꯝꯁꯦꯕ꯫ ꯍꯧꯖꯤꯛꯀꯤꯗꯣ ꯃꯥꯡꯒꯣꯟ ꯀꯥꯕꯩ ꯇꯥꯏꯞꯇ ꯈꯜꯂꯁꯤ꯫ ꯆꯠꯈꯤꯔꯣꯏ꯫ ꯌꯨꯝꯗꯅꯦ ꯄꯪꯊꯦꯡ ꯊꯦꯡꯅ ꯍꯟꯖꯤꯟꯕꯤꯅꯣ꯫ ꯃꯇꯝꯁꯦ ꯌꯥꯝꯅ ꯐꯠꯇꯦꯕ꯫ ꯌꯨꯝꯗ ꯂꯩꯍꯧꯕ ꯑꯩꯈꯣꯏ ꯅꯨꯡꯁꯥ ꯌꯥꯝꯅ ꯊꯤꯖꯩ꯫ ꯆꯠꯂꯔꯣ꯫ ꯑꯩ ꯁꯦꯀ꯭ꯌꯨꯔꯤꯇꯤꯁꯤꯡ ꯒꯥꯔꯤ ꯇꯣꯡꯕ ꯃꯐꯝꯗ ꯄꯨꯂꯞ ꯈꯥꯝꯒꯅꯨ꯫ ꯑꯩ ꯃꯔꯤꯗ ꯆꯥꯏ ꯈꯥꯝꯃꯨꯀꯣ꯫ ꯈꯔ ꯍꯦꯜꯂꯛꯑꯔꯣꯏꯗꯤ꯫ ꯃꯔꯨꯞ꯫ ꯀꯩꯗꯧꯔꯦ ꯃꯔꯨꯞ? ꯏꯆꯥ ꯁꯝꯕꯜꯂꯩꯅ ꯁꯅꯥꯅ ꯎꯅꯒꯦ ꯍꯥꯏꯔꯛꯂꯤ꯫ ꯀꯔꯤ? ꯁꯅꯥꯅꯤ ꯈꯨꯠꯇ ꯄꯨꯜꯂꯤꯕ ꯌꯣꯠꯂꯦꯡ ꯑꯁꯦ ꯉꯥꯏꯍꯥꯛꯇꯪ ꯊꯥꯗꯣꯛꯄꯤꯌꯨ, ꯄ꯭ꯂꯤꯖ꯫ ꯄ꯭ꯂꯤꯖ, ꯁꯝꯕꯜꯂꯩꯅ꯫ ꯌꯦꯁ꯫ ꯌꯦꯁ꯫ ꯍꯥꯏ, ꯕꯤꯃꯣꯜ꯫ ꯁꯔ꯫ ꯑꯩ ꯁꯅꯥꯍꯜꯒꯤ ꯍꯦꯟꯀꯞꯇꯣ ꯑꯣꯟꯂꯤ 20 ꯃꯤꯅꯠꯁ꯫ ꯑꯣꯀꯦ? ꯁꯔ꯫ ꯅꯅꯦꯝꯅ ꯂꯩꯕꯤꯔꯝꯕ ꯌꯥꯝ ꯅꯨꯡꯉꯥꯏꯖꯔꯦ꯫ ꯑꯩꯒꯤ ꯁꯅꯥꯍꯜꯗꯨꯕꯨ ꯀꯗꯥꯏꯗ ꯂꯩꯒꯦ? ꯑꯩꯕꯨ ꯉꯥꯏꯔꯝꯅꯤ ꯍꯥꯏꯅ ꯂꯩꯔꯝꯗ꯭ꯔꯤꯁꯤꯕꯣ? ꯍꯩ, ꯁꯅꯥꯍꯜ ꯂꯩꯔꯝꯅꯤꯅ꯫ ꯃꯤꯌꯥꯝ ꯃꯔꯛꯁꯤꯗꯅꯦ ꯎꯅꯕ ꯐꯪꯗꯕ, ꯊꯤꯕ ꯐꯪꯗꯕ ꯑꯣꯏꯔꯝꯕ ꯌꯥꯏ꯫ ꯍꯦ, ꯁꯝꯕꯂꯩ, ꯁꯅꯥꯅꯁꯨ ꯅꯪꯕꯨ ꯍꯪꯉꯝꯕꯅꯤꯅꯦ꯫ ꯑꯪꯀꯜ, ꯁꯅꯥꯅ ꯑꯩꯕꯨ ꯍꯪꯉꯝꯃꯦꯕ? ꯍꯣꯏꯅꯦ꯫ ꯑꯁ, ꯅꯨꯡꯉꯥꯏꯔꯦꯗ꯫ ꯃꯍꯥꯛ ꯖꯦꯜꯗꯒꯤ ꯊꯣꯛꯂꯛꯂꯦ ꯑꯪꯀꯜ ꯈꯣꯏꯅ ꯍꯥꯏꯕꯗꯨꯗ ꯑꯩꯗꯤ ꯅꯨꯡꯉꯥꯏꯕꯅ ꯂꯣꯏꯔꯕꯅꯦ꯫ ꯑꯗꯣ ꯑꯪꯀꯜ, ꯑꯩꯗꯤ ꯕꯕꯥꯅ ꯆꯠꯂꯁꯤ, ꯐ꯭ꯂꯥꯏꯠ ꯃꯇꯝ ꯌꯧꯔꯕꯅꯤꯅ ꯀꯟꯅ ꯍꯥꯏꯔꯦꯕ꯫ ꯑꯗꯣ ꯑꯪꯀꯜ, ꯏꯅꯦꯅ ꯅꯆꯥꯕꯨ ꯅꯨꯡꯁꯤꯕꯤꯗꯨꯅ ꯑꯩꯒꯤ ꯁꯅꯥꯍꯜ ꯑꯝꯇ ꯎꯅꯖꯒꯦ꯫ ꯁꯝꯕꯂꯩ, ꯑꯩ ꯑꯪꯀꯜ ꯋꯥ ꯍꯥꯏꯒꯦ꯫ ꯅꯪ ꯑꯪꯀꯜꯒꯤ ꯃꯅꯥꯛꯇ ꯂꯩꯔꯝꯃꯨ, ꯆꯠꯊꯣꯛꯑꯒꯅꯨ꯫ ꯑꯩ ꯁꯅꯥꯍꯜ ꯀꯧꯔꯨꯒꯦꯀꯣ꯫ ꯍꯦ ꯏꯁꯣꯔ, ꯑꯩꯒꯤ ꯁꯅꯥꯍꯜꯗꯣ ꯑꯃꯨꯛꯇꯗꯤ ꯎꯕ ꯐꯪꯍꯟꯕꯤꯌꯨꯀꯣ꯫ ꯁꯝꯕꯂꯩ, ꯑꯩꯒꯤ ꯁꯦꯀ꯭ꯌꯨꯔꯤꯇꯤꯁꯤꯡꯁꯤꯗ ꯁꯅꯥꯍꯜ ꯎꯅꯕ꯭ꯔꯥ ꯑꯝꯇ ꯍꯪꯒꯦꯀꯣ꯫ ꯑꯩ ꯕꯤꯃꯣꯜ꯫ ꯁꯥꯔ꯫ ꯑꯩ ꯁꯅꯥꯍꯜꯗꯣ ꯑꯗꯨꯋꯥꯏꯗ ꯂꯩꯔꯗꯤ ꯑꯩꯒꯤ ꯅꯥꯛꯇ ꯌꯥꯝ ꯊꯨꯅ ꯑꯃꯨꯛꯇ ꯊꯥꯖꯤꯜꯂꯨꯀꯣ꯫ ꯍꯦ, ꯁꯝꯕꯂꯩ! ꯌꯦꯡꯉꯨ, ꯁꯅꯥꯍꯜ ꯑꯥꯗ ꯂꯥꯛꯑꯦꯗꯣ꯫ ꯎꯔꯕ꯭ꯔꯥ? ꯃꯇꯝ ꯀꯨꯏꯅ ꯅꯈꯣꯏ ꯑꯅꯤ ꯀꯥꯏꯅꯕꯗꯨ ꯉꯁꯤꯗꯤ ꯎꯅꯕ ꯐꯪꯒꯅꯤ, ꯅꯠꯇ꯭ꯔꯥ? ꯋꯥꯔꯤꯗꯤ ꯀꯨꯏꯅ ꯁꯥꯟꯅꯕ ꯌꯥꯔꯣꯏꯀꯣ꯫ ꯅꯪ ꯐ꯭ꯂꯥꯏꯠ ꯅꯥꯟꯊꯣꯛꯈꯤꯅꯤ꯫ ꯑꯗꯨꯗꯤ ꯑꯪꯀꯜ ꯑꯁ꯭ꯋꯥꯏꯗ ꯄꯣꯊꯥꯔꯒ ꯂꯩꯒꯦ꯫ ꯅꯈꯣꯏ ꯑꯅꯤ ꯋꯥꯔꯤ ꯁꯥꯟꯅꯖꯔꯣꯀꯣ꯫ ꯁꯥꯔ, ꯁꯥꯔ꯫ ꯁꯅꯥꯍꯜ! ꯁꯅꯥꯍꯜ, ꯅꯪꯕꯨ ꯀꯟꯖꯅꯕꯒꯤ ꯑꯩ ꯑꯩꯒꯤ ꯑꯔꯣꯏꯕ ꯄꯥꯝꯕꯩ ꯍꯥꯏꯕꯕꯨ ꯃꯁꯤꯅ ꯑꯣꯏꯈꯤꯕꯅꯦ꯫ ꯀꯔꯤꯒꯤꯅꯣ? ꯀꯔꯤꯒꯤꯅꯣ ꯅꯪꯅ ꯑꯩꯕꯨ ꯎꯔ ꯀꯧꯗ꯭ꯔꯤꯗꯨꯕꯣ? ꯑꯩ ꯅꯪꯒꯤ ꯁꯝꯕꯜꯂꯩꯅꯦ, ꯁꯅꯥꯍꯜ꯫ ꯅꯪꯕꯨ ꯑꯩꯒꯤ ꯁꯝꯕꯜꯂꯩ ꯀꯔꯝꯅ ꯑꯣꯏꯔꯤꯕ? ꯑꯩꯒꯤ ꯁꯝꯕꯜꯂꯩꯗꯤ ꯃꯥꯏꯊꯣꯡ, ꯁꯛꯇꯝ, ꯃꯇꯝ ꯄꯨꯝꯕꯗ ꯅꯤꯡꯕ ꯀꯥꯏꯕꯒꯤ, ꯀꯤꯊꯤ ꯀꯤꯔꯨꯝꯖꯕꯒꯤ, ꯏꯀꯥꯏꯖꯕꯒꯤ ꯃꯃꯤ ꯇꯥꯕꯅꯤ꯫ ꯅꯠꯇꯦ, ꯅꯪ ꯑꯩꯒꯤ ꯁꯝꯕꯜꯂꯩ ꯅꯠꯇꯦ, ꯅꯪ ꯑꯩꯒꯤ ꯁꯝꯕꯜꯂꯩ ꯅꯠꯇꯦ꯫ ꯁꯅꯥꯍꯜ, ꯀꯥꯎꯔꯕ꯭ꯔꯥ? ꯑꯗꯨꯉꯩ ꯅꯣꯡꯃ ꯅꯪ ꯑꯩ ꯂꯩ ꯄꯔꯦꯡ ꯌꯦꯡꯃꯤꯟꯅꯈꯤꯕꯗ ꯅꯪꯅ ꯑꯩꯒꯤ ꯉꯛꯁꯝꯗ ꯍꯨꯛꯄꯤꯈꯤꯕ ꯂꯩ ꯄꯔꯦꯡ ꯑꯗꯣ꯫ ꯉꯁꯤ ꯐꯥꯎꯕ ꯅꯪ ꯑꯩ ꯈꯟꯗꯨꯅ ꯂꯥꯠꯇꯨꯅ ꯊꯝꯂꯤꯕꯅꯤ, ꯁꯅꯥꯍꯜ꯫ ꯑꯩꯅꯁꯨ ꯋꯥꯖꯩ ꯀꯦꯟꯈꯤꯒꯗꯔꯥ, ꯑꯩꯅꯁꯨ ꯋꯥꯖꯩ ꯀꯦꯟꯈꯤꯒꯗꯔꯥ, ꯑꯩꯒꯤ ꯄꯥꯝꯕꯤ ꯁꯝꯕꯜꯂꯩ, ꯑꯩꯒꯤ ꯅꯨꯡꯁꯤꯕꯤ ꯁꯝꯕꯜꯂꯩ꯫ ꯃꯔꯨꯞ ꯁꯅꯥꯍꯜ, ꯃꯇꯝ ꯀꯨꯏꯅꯗꯒꯤ ꯑꯩꯒꯤ ꯊꯃꯣꯏꯗ ꯂꯣꯠꯇꯨꯅ ꯊꯝꯃꯛꯄ ꯋꯥꯐꯝ ꯑꯁꯦ ꯉꯁꯤꯗꯤ ꯅꯪꯒꯤ ꯅꯐꯝꯗ ꯁꯦꯡꯗꯣꯛꯂꯒꯦ, ꯃꯔꯨꯞ꯫ ꯁꯅꯥꯍꯜ, ꯁꯝꯕꯜꯂꯩꯒꯤ ꯃꯛꯇ꯭ꯔꯕ ꯄꯨꯛꯆꯦꯜ, ꯅꯪꯕꯨ ꯊꯃꯣꯏ ꯁꯦꯡꯅ ꯅꯨꯡꯁꯤꯖꯕ, ꯅꯪꯕꯨ ꯀꯟꯖꯅꯤꯡꯕꯅ ꯀꯉꯥꯎꯅꯔꯕꯤ ꯁꯝꯕꯜꯂꯩꯒꯤ ꯍꯣꯠꯅꯖꯃꯟ ꯉꯁꯤꯗꯤ ꯃꯥꯏ ꯄꯥꯛꯂꯦ, ꯁꯅꯥꯍꯜ꯫ ꯄꯨꯟꯁꯤ, ꯃꯍꯧꯁꯥꯗꯒꯤ ꯅꯪꯅ ꯁꯝꯕꯜꯂꯩꯕꯨ ꯀꯔꯦꯝꯅꯕꯤꯕ, ꯂꯛꯅꯕꯤꯕ ꯉꯁꯤꯁꯨ ꯇꯣꯛꯇ꯭ꯔꯤꯕ꯭ꯔꯥ? ꯁꯝꯕꯜꯂꯩꯒꯤꯗꯃꯛ ꯑꯩꯅ ꯐꯪꯂꯤꯕ ꯑꯋꯥꯕꯁꯦ ꯃꯁꯤꯗꯒꯤ ꯍꯦꯟꯅ ꯀꯟꯕ ꯀꯔꯝꯕ ꯆꯩꯅꯥ ꯑꯃꯨꯛ ꯂꯩꯔꯤꯕꯒꯦ? ꯆꯩꯕꯤꯌꯨ ꯃꯔꯨꯞ, ꯑꯩꯕꯨ ꯄꯦꯟꯅ ꯆꯩꯕꯤꯌꯨ, ꯑꯩꯕꯨ ꯊꯤꯅ ꯆꯩꯕꯤꯌꯨ꯫ ꯑꯩꯅ ꯅꯈꯣꯏꯗ ꯂꯪꯖꯈꯤꯕ ꯏꯔꯥꯜꯁꯤꯡ ꯑꯗꯣ ꯉꯁꯤꯗꯤ ꯑꯩ ꯏꯁꯥꯅ ꯌꯥꯖꯔꯒꯦ ꯈꯜꯅ ꯅꯈꯣꯏ ꯑꯅꯤꯒꯤ ꯅꯐꯝꯗ ꯑꯩ ꯆꯪꯖꯔꯛꯂꯕꯅꯤ, ꯁꯅꯥꯍꯜ꯫ ꯀꯔꯝꯕ ꯂꯩꯔꯥꯡꯅꯣ? ꯇꯥꯏꯕꯪꯄꯥꯟꯗ ꯁꯝꯕꯜꯂꯩꯗꯒꯤ ꯍꯦꯟꯅ ꯂꯥꯏꯕꯛ ꯊꯤꯕꯤ ꯉꯁꯤꯗꯤ ꯇꯅꯤꯛ ꯇꯅꯤꯛ ꯑꯃꯨꯛ ꯅꯧꯅ ꯂꯩꯁꯥ ꯇꯝꯖꯔꯛꯂꯦ꯫ ꯀꯔꯝꯅ ꯃꯥꯡꯍꯟꯕꯤꯒꯦ ꯈꯟꯕꯤꯔꯤ? ꯑꯅꯧꯕ ꯆꯩꯅꯥ ꯑꯃꯅ ꯑꯃꯨꯛ ꯏꯟꯈꯠꯂꯛꯄꯒꯤ ꯃꯇꯝ, ꯏ ꯈꯦꯒꯠꯂꯛꯄꯒꯤ, ꯏꯅꯥꯛ ꯀꯩꯔꯥꯛ ꯈꯨꯜꯂꯤ, ꯄꯩꯁꯥ ꯄꯥꯏ ꯍꯥꯏꯕꯒꯤ ꯅꯥꯄꯟꯅ ꯍꯦꯟꯃꯟꯈꯤꯗꯨꯅ ꯀꯥꯈꯠꯂꯨꯕ ꯆꯤꯡꯗꯣꯟ ꯉꯁꯤꯗꯤ ꯂꯣꯡꯗꯨꯅ ꯀꯨꯝꯊꯔꯛꯂꯦ꯫ ꯅꯈꯣꯏ ꯑꯅꯤꯒꯤ ꯈꯨꯌꯥꯈꯥꯗ ꯑꯩ ꯑꯃꯨꯛꯇꯪꯗꯤ ꯇꯨꯖꯒꯦ ꯍꯥꯏꯅ ꯁꯂꯥꯟ꯫ ꯄꯨꯟꯁꯤ꯫ ꯑꯁꯦꯡꯕꯅꯤ ꯃꯔꯨꯞ ꯁꯂꯥꯟ, ꯖꯄꯥꯟꯒꯤ ꯗꯣꯛꯇꯔ ꯍꯤꯔꯣꯃꯨꯒꯤ ꯅꯥꯏꯇꯣꯝ ꯄꯣꯛꯆꯕꯤ ꯅꯣꯔꯤꯀꯣ, ꯅꯪꯅ ꯍꯥꯠꯄ ꯅꯠꯇꯦ꯫ ꯑꯩꯅ ꯅꯪꯕꯨ ꯍꯥꯠꯅꯕ ꯍꯣꯠꯅꯕꯗ ꯑꯩ ꯇꯁꯦꯡꯅ ꯁꯣꯏꯈꯤꯕꯅꯤ ꯃꯔꯨꯞ꯫ ꯁꯩꯕ! You are under arrest. ꯑꯁꯦꯡꯕꯅꯦ ꯑꯪꯀꯜ, ꯑꯩꯗꯤ ꯃꯤꯍꯥꯠꯄꯅꯤ꯫ ꯁꯅꯥꯍꯟ ꯃꯤꯍꯥꯠꯄ ꯅꯠꯇꯦ꯫ ꯁꯅꯥꯍꯟꯅ ꯐꯪꯒꯗꯕ ꯗꯟꯗꯤ ꯑꯗꯣ ꯑꯩꯉꯣꯟꯗ ꯄꯤꯅꯕꯤꯌꯨ꯫ ꯁꯅꯥꯍꯟꯅ ꯂꯩꯒꯗꯕ ꯀꯩꯁꯨꯝꯁꯪ ꯑꯗꯣ ꯑꯩꯕꯨ ꯄꯨꯕꯤꯌꯨ ꯑꯪꯀꯜ꯫ ꯑꯩ ꯃꯤꯍꯥꯠꯄꯅꯤ ꯑꯪꯀꯜ꯫ ꯑꯩꯕꯨ ꯐꯥꯕꯤꯌꯨ ꯑꯪꯀꯜ꯫ ꯑꯩ ꯃꯤꯍꯥꯠꯄꯅꯤ꯫ ꯑꯩ ꯃꯤꯍꯥꯠꯄꯅꯤ꯫ ꯁꯝꯕꯜꯂꯩ! ꯏꯆꯦꯒꯤ ꯏꯕꯦꯝꯃ ꯁꯝꯕꯜꯂꯩ! ꯉꯁꯥꯏ ꯑꯌꯨꯛꯇꯒꯤꯅꯦ ꯏꯆꯦꯅ ꯅꯪꯕꯨ ꯎꯅꯒꯦ ꯂꯥꯛꯄ꯫ ꯃꯈꯣꯏꯅ ꯅꯪꯕꯨ ꯎꯅꯕ ꯌꯥꯔꯣꯏ, ꯌꯥꯔꯣꯏ ꯍꯥꯏꯗꯨꯅ ꯊꯤꯡꯕ꯫ ꯅꯪ ꯏꯆꯦꯕꯨ ꯋꯥ ꯂꯧꯒꯅꯨꯀꯣ꯫ ꯏꯆꯦ, ꯑꯩ ꯆꯠꯇꯣꯔꯦ꯫ ꯀꯗꯥꯏꯗ? ꯅꯪ ꯆꯠꯈꯤꯕ ꯌꯥꯔꯣꯏꯌꯦ꯫ ꯅꯪ ꯏꯆꯦꯅ ꯊꯥꯗꯣꯛꯄ ꯌꯥꯔꯣꯏꯌꯦ꯫ ꯅꯪ ꯆꯠꯈꯤꯕ ꯌꯥꯔꯣꯏꯌꯦ꯫ ꯅꯪ ꯆꯠꯈꯤꯕ ꯌꯥꯔꯣꯏꯌꯦ꯫ ꯏꯆꯦ, ꯕꯕꯥꯅ ꯑꯩꯕꯨ ꯆꯠꯂꯁꯦ ꯍꯥꯏꯗꯨꯅ ꯉꯥꯏꯗꯨꯅ ꯂꯩꯔꯦ꯫ ꯑꯩ ꯆꯠꯂꯒꯦ, ꯏꯆꯦ꯫ ꯕꯕꯥꯅ꯫ ꯏꯅꯥꯎꯁꯦ ꯃꯔꯥꯏꯕꯛ ꯌꯥꯝꯅ ꯊꯤꯔꯕꯤꯅꯤ꯫ ꯑꯩ ꯗꯣꯛꯇꯔꯒꯤ ꯇꯧꯕꯤꯃꯟ ꯃꯄꯣꯛꯁꯤꯃꯒꯤ ꯀꯥꯎꯖꯔꯣꯏ꯫ ꯃꯆꯤꯟ ꯃꯅꯥꯎ ꯑꯣꯏꯕꯒꯤ ꯅꯨꯡꯁꯤꯕꯒꯤ ꯃꯔꯤꯁꯤꯗꯒꯤ ꯇꯠꯍꯟꯕꯤꯒꯅꯨ꯫ ꯑꯩ ꯗꯣꯛꯇꯔꯒꯤ ꯈꯣꯡ ꯄꯥꯏꯗꯨꯅ ꯍꯥꯏꯖꯔꯤ, ꯑꯩꯒꯤ ꯏꯅꯥꯎꯗꯗꯤ ꯊꯝꯕꯤꯔꯝꯃꯨ꯫ Please, father. Don't worry, my son. Don't worry. ꯄꯨꯝꯅꯃꯛꯀꯤ ꯐꯕ ꯑꯩ ꯋꯥ ꯍꯥꯏꯕ꯫ ꯃꯤꯁꯇꯔ ꯁꯅꯥꯍꯜ, ꯅꯪꯅ ꯑꯩꯒꯤ ꯏꯆꯥ ꯅꯣꯔꯤꯀꯣ ꯃꯇꯝ ꯁꯥꯡꯅ ꯊꯃꯣꯏ ꯁꯦꯡꯕ ꯅꯨꯡꯁꯤꯕ, ꯃꯇꯝ ꯁꯥꯡꯅ ꯋꯥꯕ, ꯉꯁꯤꯗꯤ ꯅꯪꯒꯤ ꯋꯥꯕ ꯃꯇꯝ ꯂꯣꯏꯕ꯫ ꯑꯩꯅ ꯃꯅꯤꯄꯨꯔ ꯒꯚꯔꯟꯃꯦꯟꯠ ꯑꯌꯥꯕ ꯂꯧꯒꯦ꯫ ꯑꯩꯒꯤ ꯏꯆꯥ ꯅꯣꯔꯤꯀꯣ ꯃꯐꯝꯁꯤꯗ ꯍꯣꯁꯄꯤꯇꯥꯜ ꯑꯃ ꯁꯥꯒꯦ꯫ ꯍꯣꯁꯄꯤꯇꯥꯜꯗꯣ ꯅꯣꯔꯤꯀꯣ ꯁꯔꯖꯔꯤ ꯍꯣꯁꯄꯤꯇꯥꯜ ꯀꯧ꯫ My daughter ꯅꯣꯔꯤꯀꯣ꯫ ꯕꯕꯥ꯫ ꯅꯪꯅ ꯃꯅꯤꯄꯨꯔꯒꯤ ꯂꯩꯃꯥꯏꯗ ꯐꯖꯕ ꯂꯩ ꯁꯥꯠꯂꯣ꯫ ꯅꯨꯡꯁꯤꯕ ꯂꯩꯅꯝꯅ ꯄꯤꯄꯜ ꯈꯨꯗꯤꯡꯃꯛꯇ ꯌꯦꯜꯂꯣ꯫ ꯅꯈꯣꯏ ꯂꯣꯏꯅ ꯅꯣꯔꯤꯀꯣ ꯁꯔꯖꯔꯤ ꯍꯣꯁꯄꯤꯇꯥꯜꯗ ꯄꯨꯟꯅ ꯅꯨꯡꯁꯤꯕ ꯂꯩꯕ ꯑꯣꯏꯌꯣ꯫ お父さん、 私を国に戻りますか？ いいえ、戻りません。娘がダンスする、踊りをきっと見たいから。ꯇꯝꯃꯤꯕ ꯇꯥꯁꯤꯒꯤ ꯇꯥꯁꯨꯅꯨ꯫ ꯁꯝꯕꯜꯂꯩꯅ ꯀꯨꯟꯗꯣ ꯁꯨꯃꯥꯡ ꯂꯤꯂꯥ ꯑꯁꯤ ꯂꯣꯏꯖꯔꯦ꯫ ꯍꯧꯖꯤꯛ ꯈꯨꯗꯣꯜ ꯇꯝꯖꯈꯤꯕ ꯂꯤꯂꯥ ꯃꯇꯥꯡ ꯑꯁꯤꯗ ꯂꯣꯏꯁꯤꯟꯖꯔꯦ꯫